ꯃꯃꯤ ꯇꯥꯏꯕꯪ ꯃꯅꯤꯄꯨꯔ ꯁꯅꯥ ꯂꯩꯕꯥꯛ ꯑꯁꯤꯒꯤ ꯃꯦꯔꯤꯅꯥ ꯂꯥꯏꯁ꯭ꯔꯝꯕꯝ ꯗꯥꯏꯃꯟ ꯔꯦꯗꯤꯑꯣꯒꯤ ꯁ꯭ꯇꯨꯗꯤꯑꯣꯗ ꯑꯩꯈꯣꯏꯅ ꯍꯥꯏꯖꯔꯨꯕꯗꯒꯤ ꯂꯦꯡꯁꯤꯟꯕꯤꯗꯨꯅ ꯂꯩꯕꯤꯔꯦ꯫ ꯇꯔꯥꯝꯅ ꯑꯣꯛꯆꯔꯤ ꯃꯦꯔꯤꯅꯥ, ꯑꯩꯈꯣꯏꯒꯤ ꯗꯥꯏꯃꯟ ꯔꯦꯗꯤꯑꯣꯒꯤ ꯁ꯭ꯇꯨꯗꯤꯑꯣꯗ ꯂꯦꯡꯁꯤꯟꯕꯤꯔꯛꯄ, ꯑꯩꯈꯣꯏꯅ ꯍꯥꯏꯖꯔꯨꯕꯗ ꯍꯔꯥꯎ ꯍꯔꯥꯎꯅ ꯂꯥꯛꯄꯤꯕꯁꯤꯒꯤꯗꯃꯛ꯫ ꯃꯦꯔꯤꯅꯥꯒꯤ ꯃꯥꯏꯀꯩꯗꯒꯤꯁꯨ ꯗꯥꯏꯃꯟ ꯔꯦꯗꯤꯑꯣꯕꯨ ꯇꯥꯕꯤꯔꯤꯕ ꯃꯤꯌꯥꯝ ꯄꯨꯝꯅꯃꯛ ꯑꯃꯗꯤ ꯌꯨꯇ꯭ꯌꯨꯕꯄꯨ ꯌꯦꯡꯕꯤꯔꯤꯕ ꯃꯌꯥꯝ ꯄꯨꯝꯅꯃꯛꯄꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯌꯥꯝ ꯅꯨꯡꯉꯥꯏꯖꯔꯦ꯫ ꯉꯁꯤꯁꯦ ꯑꯩꯈꯣꯏꯅ ꯌꯥꯝ ꯊꯥꯖꯗꯅ ꯍꯥꯏꯇꯥꯔꯦꯀꯣ, ꯁꯨꯃꯥꯏꯅ ꯅꯣꯡꯃ ꯃꯤꯌꯥꯝꯅ ꯃꯦꯔꯤꯅꯥ ꯎꯅꯕꯤꯌꯨ ꯍꯥꯏꯕ ꯀꯥꯟꯗ, ꯃꯗꯨ ꯑꯩꯈꯣꯏꯅ ꯍꯥꯏꯖꯔꯨꯕꯗ ꯍꯥꯏꯇꯥꯔꯦ, ꯃꯗꯨꯒꯤ ꯁꯦꯗꯨꯜ ꯑꯃ ꯄꯤꯕꯤꯗꯅ, ꯌꯥꯝ ꯆꯤꯟꯈ꯭ꯔꯕ ꯃꯗꯨꯒꯤ ꯇꯥꯂꯛꯇ ꯄꯤꯕꯤꯗꯅ ꯉꯁꯤ ꯂꯦꯡꯁꯤꯟꯕꯤꯔꯛꯄꯁꯤꯒꯤꯗꯃꯛ ꯑꯃꯨꯛꯀꯁꯨ ꯊꯥꯒꯠꯆꯕ ꯐꯣꯡꯗꯣꯛꯆꯔꯤ꯫ ꯑꯗꯨꯒ ꯑꯍꯥꯟꯕꯃꯛꯇꯗ ꯏꯃꯥ ꯕꯕꯥꯒꯤ ꯃꯤꯡ ꯑꯃꯨꯛꯇ ꯍꯥꯏꯕꯤꯌꯨ꯫ ꯑꯩꯕꯨ ꯄꯣꯛꯄ ꯕꯕꯥꯒꯤ ꯃꯤꯡꯁꯦ ꯀꯦꯁꯣꯔꯥꯝ, ꯂꯥꯏꯁ꯭ꯔꯝꯕꯝ ꯀꯦꯁꯣꯔꯥꯝ꯫ ꯍꯣꯏ꯫ ꯃꯃꯥꯒꯤ ꯃꯤꯡꯅ ꯂꯥꯏꯁ꯭ꯔꯝꯕꯝ ꯑꯣꯡꯕꯤ ꯁꯅꯥꯇꯣꯝꯕꯤ ꯗꯦꯕꯤ꯫ ꯑꯗꯨꯒ ꯂꯩꯐꯝꯁꯦ ꯍꯥꯏꯕꯤꯌꯨ꯫ ꯑꯩꯒꯤ ꯂꯩꯐꯝꯁꯦ ꯃꯣꯏꯔꯥꯡ ꯀꯣꯂꯦꯖ ꯒꯦꯠ꯫ ꯃꯣꯏꯔꯥꯡ ꯀꯣꯂꯦꯖ ꯒꯦꯠꯇꯒꯤ꯫ ꯏꯆꯤꯟ ꯏꯅꯥꯎꯁꯤ ꯀꯌꯥꯅꯣ? ꯑꯩꯈꯣꯏꯒꯤ ꯏꯆꯤꯟ ꯏꯅꯥꯎ ꯑꯍꯨꯝꯅꯦ, ꯑꯗꯨꯒ ꯑꯩꯅ ꯑꯍꯟ꯫ ꯑꯍꯟ꯫ ꯑꯗꯣ ꯃꯈꯥ ꯇꯥꯕꯁꯦ? ꯃꯈꯥ ꯇꯥꯕꯁꯦ ꯑꯩꯒꯤ ꯃꯈꯥꯗ ꯏꯅꯥꯎꯅꯨꯄꯤ ꯑꯃ ꯂꯩ, ꯃꯥꯗꯤ ꯌꯨꯝ ꯄꯥꯜꯂꯦ꯫ ꯍꯣꯏ꯫ ꯑꯗꯨꯒ ꯃꯥꯒꯤ ꯃꯈꯥꯗ ꯅꯨꯄꯥ ꯑꯃꯈꯛ ꯌꯥꯎꯋꯤ, ꯏꯇꯣꯟ ꯇꯣꯟꯕ꯫ ꯍꯣꯏ꯫ ꯃꯥꯅ ꯂꯥꯁꯅꯦ, ꯑꯩꯈꯣꯏ ꯑꯍꯨꯝ ꯈꯛꯇꯅꯦ꯫ ꯃꯥꯁꯨ ꯍꯧꯖꯤꯛ ꯃꯥꯗꯤ ꯌꯨꯝ ꯄꯥꯟꯗ꯭ꯔꯤ? ꯃꯥꯗꯤ ꯌꯨꯝ ꯄꯥꯟꯗ꯭ꯔꯤ꯫ ꯑꯗꯨꯝ ꯃꯥꯗꯤ ꯀꯔꯤ ꯀꯔꯤ ꯍꯣꯠꯅꯕꯤꯔꯤ? ꯒ꯭ꯔꯦꯖꯨꯑꯦꯁꯟ ꯂꯣꯏꯔꯒ ꯃꯥꯁꯦ ꯊꯕꯛ ꯉꯥꯏꯔꯤ ꯍꯥꯏꯇꯥꯔꯦ꯫ ꯌꯥꯝ ꯅꯨꯡꯉꯥꯏꯖꯩ꯫ ꯑꯗꯣ ꯃꯦꯔꯤꯅꯥ, ꯑꯩꯈꯣꯏꯒꯤ ꯏꯁꯥꯒꯤ ꯗꯦꯠ ꯑꯣꯐ ꯕꯥꯔꯊꯁꯦ ꯑꯝꯇ ꯍꯥꯏꯕꯤꯌꯨ꯫ ꯑꯣꯛꯇꯣꯕꯔ 27꯫ ꯑꯣꯛꯇꯣꯕꯔ 27꯫ ꯌꯥꯝ ꯅꯨꯡꯉꯥꯏꯖꯩ꯫ ꯑꯩꯈꯣꯏꯒꯤ ꯁ꯭ꯀꯨꯂꯤꯡ ꯍꯥꯏꯇꯥꯔꯦꯀꯣ, ꯑꯉꯥꯡ ꯑꯣꯏꯔꯤꯉꯩꯒꯤ ꯃꯍꯩ ꯃꯁꯤꯡ ꯇꯝꯃꯛꯄꯁꯦ ꯀꯗꯥꯏ ꯀꯗꯥꯏ ꯇꯝꯕꯤꯔꯛꯏ? ꯏꯍꯥꯟ ꯍꯥꯟꯕꯗ ꯑꯩꯁꯦ ꯁꯦꯟ ꯖꯦꯕꯤꯌꯔ ꯅꯔꯁꯔꯤꯗꯒꯤꯅ ꯀ꯭ꯂꯥꯁ 4 ꯐꯥꯎ, ꯀ꯭ꯂꯥꯁ 4 ꯐꯥꯎ ꯁꯦꯟ ꯖꯦꯕꯤꯌꯔ ꯁ꯭ꯀꯨꯜ, ꯑꯗꯨꯒ ꯂꯤꯇꯜ ꯕꯔꯗ ꯁ꯭ꯀꯨꯜ, ꯁ꯭ꯀꯨꯜꯗꯤ ꯑꯗꯨꯝ ꯌꯥꯝ ꯍꯣꯡꯈ꯭ꯔꯦ꯫ ꯑꯗꯨꯒ ꯁꯦꯀꯦꯟꯗꯔꯤꯗ ꯃꯜꯇꯤꯄꯔꯄꯣꯁ ꯍꯥꯌꯔ ꯁꯦꯀꯦꯟꯗꯔꯤ ꯁ꯭ꯀꯨꯜ ꯃꯣꯏꯔꯥꯡ ꯀꯣ, ꯀ꯭ꯂꯥꯁ 11, 12, ꯑꯗꯨꯗꯒꯤ ꯃꯈꯥ ꯆꯠꯊꯔꯛꯄꯗ ꯃꯣꯏꯔꯥꯡ ꯀꯣꯂꯦꯖꯇ ꯂꯣꯏꯕꯅꯦ꯫ ꯑꯣꯀꯦ꯫ ꯑꯗꯨꯒ ꯉꯁꯥꯏꯒꯤ ꯐꯤꯂꯝꯒꯨꯝꯕꯒꯤ ꯍꯥꯏꯇꯥꯔꯦꯀꯣ, ꯁꯣꯝ ꯐꯤꯂꯝꯗ ꯑꯃꯨꯛ ꯂꯥꯛꯆꯒꯦ꯫ ꯑꯗꯣ ꯐꯤꯂꯝꯒꯨꯝꯕꯒꯤ ꯃꯁꯤ ꯈꯣꯡꯗꯥꯔꯛꯇꯅ ꯂꯥꯛꯏꯁꯦ, ꯁꯨꯃꯥꯏꯅ ꯁ꯭ꯀꯨꯂꯤꯡ ꯃꯇꯝ, ꯁ꯭ꯀꯨꯜ ꯀꯥꯔꯤꯉꯩ ꯃꯇꯝꯗ ꯍꯥꯏꯇꯥꯔꯦꯅꯦꯀꯣ, ꯐꯤꯂꯝ ꯄꯥꯝꯕ ꯈꯣꯠꯄ ꯀꯩꯗꯧꯕꯁꯦ ꯏꯁꯥꯗ ꯐꯥꯎꯕꯤꯈꯤꯕ꯭ꯔꯥ? ꯑꯗꯨꯝ ꯈꯔꯗꯤ ꯑꯗꯨꯝ ꯐꯥꯎꯔꯛꯄꯖꯥꯠꯅꯦ꯫ ꯑꯗꯨ ꯏꯁꯥꯅꯁꯨ ꯄꯥꯝꯖꯕꯁꯨ ꯑꯣꯏꯔꯛꯑꯦ, ꯑꯗꯨꯒ ꯇꯧꯒꯦ ꯈꯜꯂꯒꯁꯨ ꯁꯞꯄꯣꯔꯠ ꯂꯩꯇꯕꯅꯤꯅ ꯌꯥꯝꯅ ꯋꯥꯅ ꯀꯥꯔꯛꯈꯤ꯫ ꯍꯣꯏ꯫ ꯑꯗꯣ ꯑꯩꯅ ꯀ꯭ꯂꯥꯁ 11, 12 ꯇꯒꯤ ꯍꯧꯖꯔꯛꯄꯅꯦ꯫ ꯇꯁꯦꯡꯅꯗꯤ ꯑꯩ ꯃꯣꯗꯦꯂꯤꯡꯗꯒꯤ ꯍꯧꯖꯔꯛꯄꯅꯦ꯫ ꯍꯣꯏ꯫ ꯃꯣꯗꯦꯂꯤꯡ ꯇꯧꯖꯔꯝꯃꯦ, ꯀ꯭ꯂꯥꯁ 10ꯗꯒꯤ ꯃꯣꯗꯦꯂꯤꯡ, 2002ꯗꯒꯤ ꯃꯣꯗꯦꯂꯤꯡ ꯇꯧꯕ ꯍꯧꯔꯛꯈ꯭ꯔꯦ꯫ ꯍꯣꯏ꯫ ꯑꯗꯨꯒ 2005ꯇ ꯑꯩ ꯂꯣꯏꯁꯤꯟꯈ꯭ꯔꯦ, ꯑꯣꯔꯦꯟꯖ ꯀ꯭ꯋꯤꯟ ꯁꯦꯀꯦꯟ ꯔꯅꯔꯁ ꯑꯞ ꯂꯧꯈ꯭ꯔꯦꯀꯣ꯫ ꯑꯣ, ꯑꯗꯨ ꯃꯇꯝꯗꯨꯗ꯫ ꯑꯣꯀꯦ꯫ ꯑꯗꯨꯗꯒꯤ, ꯑꯗꯨ ꯂꯣꯏꯁꯤꯟꯈꯤꯕꯗꯒꯤ ꯐꯤꯂꯝꯗ ꯑꯗꯨꯃꯥꯏꯅ ꯇꯧꯔꯒ ꯑꯩ ꯈꯣꯡꯗꯥꯈꯤꯕꯅꯦ꯫ ꯉꯁꯥꯏꯒꯤ ꯑꯗꯨꯒꯤ ꯃꯃꯥꯡꯒꯤ ꯍꯥꯏꯇꯥꯔꯦꯀꯣ, ꯈꯤꯇꯪꯃꯨꯛ ꯆꯠꯈꯠꯆꯒꯦ꯫ ꯁ꯭ꯀꯨꯜꯗꯒ ꯅꯠꯇ꯭ꯔꯒ ꯑꯩꯈꯣꯏꯒꯤ ꯂꯥꯏꯄꯨꯡꯗ ꯀꯔꯤꯗ ꯑꯩꯈꯣꯏꯒꯤ ꯏꯁꯩꯒ ꯊꯥꯔꯒ ꯍꯥꯏꯇꯥꯔꯦꯅꯦ, ꯁꯨꯃꯥꯏꯅ ꯖꯒꯣꯏ ꯁꯥꯕꯤ ꯈꯣꯠꯄꯤꯒ ꯁꯤꯒꯨꯝꯕꯒꯗꯤ ꯌꯥꯎꯕꯤꯔꯛꯄ꯭ꯔꯥ, ꯀꯃꯥꯏ ꯀꯃꯥꯏ ꯇꯧꯏ? ꯑꯩꯁꯦ ꯇꯁꯦꯡꯅ ꯌꯥꯝ ꯉꯛꯄ ꯃꯤꯅꯦ ꯂꯥꯏꯐꯇ꯫ ꯈ꯭ꯋꯥꯏꯗꯒꯤ ꯃꯃꯥꯏ ꯁꯣꯟꯕ ꯏꯀꯥꯏ ꯊꯤꯕ ꯃꯤꯅꯦ ꯑꯩꯁꯦ꯫ ꯍꯣꯏ꯫ ꯂꯥꯏꯐꯇ ꯑꯩ ꯁ꯭ꯀꯨꯜꯗ, ꯑꯗꯒꯤ ꯖꯒꯣꯏ ꯃꯆꯥ ꯑꯃ ꯁꯥꯔꯛꯇꯦ, ꯑꯗꯨꯒ ꯐꯪꯁꯟꯗ ꯀꯩꯗ ꯑꯩ ꯖꯒꯣꯏ ꯁꯥꯔꯛꯇꯦ, ꯁꯩꯔꯦꯡ ꯊꯤꯔꯛꯇꯦ, ꯏꯁꯩ ꯁꯛꯂꯛꯇꯦ꯫ ꯌꯥꯝ ꯏꯀꯥꯏ ꯊꯤ, ꯃꯤ ꯃꯃꯥꯡꯗ ꯊꯣꯛꯄꯗ ꯈ꯭ꯋꯥꯏꯗꯒꯤ ꯏꯀꯥꯏ ꯊꯤꯕ ꯃꯤꯅꯦ꯫ ꯑꯗꯨ ꯏꯁꯥꯒꯤ ꯄꯥꯝꯖꯔꯨꯕꯒꯤ ꯉꯝꯃꯒꯦ ꯈꯟꯕꯒꯤ ꯑꯩꯒꯤ ꯂꯥꯏꯐꯀꯤ ꯏꯍꯥꯟ ꯍꯥꯟꯕ ꯑꯩꯒꯤ ꯁ꯭ꯇꯦꯖ ꯍꯥꯏꯇꯥꯔꯦ, ꯀꯩꯅꯣꯗꯣ ꯌꯥꯝ ꯆꯥꯎꯕ ꯁꯣ ꯑꯃꯈꯛꯀꯤ ꯁ꯭ꯇꯦꯖꯇ ꯑꯩ ꯏꯍꯥꯟ ꯍꯥꯟꯅ ꯊꯣꯛꯈꯤ꯫ ꯀꯔꯤ ꯁꯣꯅꯣ ꯍꯧꯖꯤꯛ? ꯑꯗꯨꯗ ꯚꯦꯂꯦꯟꯇꯥꯏꯟꯒꯤ ꯐꯦꯁꯟ ꯁꯣ ꯌꯥꯝ ꯆꯥꯎꯅ ꯁ꯭ꯇꯔꯟꯗꯥꯛꯅ ꯇꯧꯔꯒ ꯑꯃ ꯁꯤꯟꯈꯤꯑꯕ, ꯑꯗꯨꯒꯤ ꯁꯣꯗꯨꯗ ꯏꯍꯥꯟ ꯍꯥꯟꯅ ꯑꯩ ꯄꯥꯔꯇꯤꯁꯤꯄꯦꯠ ꯇꯧꯈꯤ꯫ ꯑꯗꯨꯒꯤ ꯋꯥꯈꯟꯗꯣ ꯑꯗꯥꯏꯗꯗꯤ ꯐꯤꯂꯝꯒꯨꯝꯕꯁꯦ ꯇꯧꯔꯒꯦꯅ ꯈꯟꯈꯤꯕ꯭ꯔꯥ, ꯅꯠꯇ꯭ꯔꯥ ꯑꯗꯨ ꯊꯣꯛꯎꯕꯗꯒꯤ ꯐꯥꯎꯔꯛꯏꯔꯣ? ꯋꯥꯈꯜꯗꯤ ꯀꯃꯥꯏꯅ ꯐꯥꯎꯕꯤꯔꯛꯀꯦ? ꯐꯤꯂꯝꯁꯦ ꯇꯁꯦꯡꯅ ꯐꯤꯂꯝꯃꯛ ꯇꯧꯒꯦꯅꯗꯤ ꯈꯟꯗꯦ, ꯑꯗꯨꯒ ꯁꯨꯝ ꯑꯥꯔꯠꯀꯤ ꯂꯝꯕꯤꯁꯤꯗꯤ ꯑꯩ ꯀꯔꯤ ꯍꯥꯏꯅꯣ, ꯏꯊꯤꯜ ꯑꯃꯈꯛꯇꯤ ꯐꯥꯎꯋꯦ ꯊꯃꯣꯏꯗ꯫ ꯍꯣꯏ, ꯍꯣꯏ, ꯍꯣꯏ꯫ ꯄꯥꯝꯖꯕꯒꯤ꯫ ꯑꯩ ꯊꯣꯛꯇꯤ ꯊꯣꯛꯅꯤꯡꯕ, ꯃꯌꯥꯝ ꯃꯔꯛꯇ ꯊꯣꯛꯑꯒ ꯁꯨꯃꯥꯏꯅ ꯊꯕꯛ ꯇꯧꯕꯗꯤ ꯄꯥꯝꯖꯔꯛꯑꯦ꯫ ꯑꯣꯀꯦ꯫ ꯑꯗꯨꯒ ꯐꯤꯂꯝꯃꯛꯇꯤ ꯑꯩ ꯐꯤꯂꯝ ꯀꯨꯝꯕ ꯌꯥꯅꯤ ꯍꯥꯏꯕꯒꯤ ꯑꯩꯉꯣꯟꯗ ꯑꯁꯥꯗꯤ ꯂꯩꯔꯛꯇꯦ꯫ ꯀꯩꯒꯤꯅꯣ, ꯈ꯭ꯋꯥꯏꯗꯒꯤ ꯃꯃꯥꯏ ꯁꯣꯟꯕ ꯃꯤꯅꯦꯕ, ꯑꯩ ꯉꯝꯃꯣꯏꯅ ꯑꯗꯨꯝ ꯂꯩꯔꯝꯃꯦꯕ꯫ ꯍꯣꯏ, ꯃꯁꯤꯒꯤ ꯃꯌꯥꯝ ꯊꯣꯛꯄꯁꯤ ꯀꯤꯖꯕ, ꯃꯤꯅ ꯀꯔꯤ ꯍꯥꯏꯅꯈꯤꯅꯤꯒ ꯈꯜꯂꯒ ꯂꯩꯖꯕꯗꯣ꯫ ꯑꯗꯨꯕꯨ ꯀꯃꯥꯏ ꯈꯪꯗꯦ, ꯀꯃꯥꯏ ꯇꯧꯔꯤꯅꯣ ꯈꯪꯗꯦ, ꯁꯨꯃꯥꯏꯅ ꯂꯝꯕꯤꯁꯤꯗ ꯂꯥꯛꯁꯤꯜꯂꯛꯏꯅꯦꯕ꯫ ꯑꯦꯅꯤꯋꯦ, ꯉꯁꯥꯏꯒꯤ ꯁꯤꯒꯤ ꯃꯇꯥꯡꯒꯤ ꯀꯨꯝꯗ꯭ꯔꯤꯉꯩꯒꯤ ꯍꯥꯏꯒꯦꯀꯣ, ꯑꯗꯥꯏ ꯃꯇꯥꯡ ꯃꯄꯥꯁꯤꯗꯒꯤ ꯄꯟꯖꯔꯕꯗ, ꯃꯨꯚꯤꯒꯨꯝꯕ ꯌꯦꯡꯕ ꯄꯥꯝꯕ ꯈꯣꯠꯄ, ꯅꯠꯇ꯭ꯔꯒꯁꯨ ꯔꯦꯗꯤꯑꯣ ꯗ꯭ꯔꯃꯥꯗ, ꯑꯦꯅꯤꯊꯤꯡ, ꯁꯤꯒꯨꯝꯕꯗꯤ ꯑꯗꯨꯝ ꯇꯥꯕꯤꯔꯛꯄ꯭ꯔꯥ, ꯍꯩꯅꯕꯤꯔꯛꯄ꯭ꯔꯥ ꯁꯤꯒꯨꯝꯕꯁꯤꯗꯤ? ꯃꯅꯤꯄꯨꯔ ꯐꯤꯜꯝ ꯑꯣꯏꯔꯁꯨ ꯑꯗꯥꯏ ꯃꯇꯝꯒꯤ ꯌꯦꯡꯕꯤꯔꯛꯄ꯭ꯔꯥ? ꯍꯣꯏ, ꯐꯤꯜꯝꯒꯨꯝꯕꯗꯤ ꯑꯗꯨꯝ ꯈꯔ ꯌꯦꯡꯉꯦ, ꯔꯦꯗꯤꯑꯣꯒꯨꯝꯕꯗꯤ ꯀꯌꯥ ꯇꯥꯔꯛꯇꯦ꯫ ꯑꯗꯨꯒ ꯑꯗꯨꯝ ꯏꯁꯩꯒꯨꯝꯕ ꯀꯩꯒꯨꯝꯕꯗꯤ ꯈꯔ ꯑꯗꯨꯝ ꯄꯥꯝꯃꯛꯄ ꯃꯥꯜꯂꯦ ꯑꯩꯅ ꯈꯟꯕꯗ꯫ ꯁꯨꯝ ꯇꯥꯗꯤ ꯇꯥꯕ, ꯌꯥꯝ ꯀꯟꯅ ꯑꯗꯣꯝꯗ ꯀꯩꯅꯣ ꯂꯩꯔꯨꯗ꯭ꯔꯒꯁꯨꯀꯣ꯫ ꯑꯗꯨ ꯌꯥꯝꯅ ꯃꯁꯤꯒꯤ ꯑꯣꯔꯦꯟꯖ ꯀ꯭ꯋꯤꯟ ꯃꯁꯤꯒꯤ ꯔꯅꯔꯁ ꯑꯞ ꯇꯥꯈꯤꯕꯒꯤ ꯍꯥꯏꯇꯥꯔꯦ, ꯁꯤꯗꯤ ꯀꯅꯥꯅ ꯍꯧꯗꯣꯛꯄꯤꯔꯛꯑꯦ? ꯅꯪ ꯁꯨꯃꯥꯏꯅ ꯌꯥꯎꯕ ꯌꯥꯅꯤ ꯈꯣꯠꯅꯤ ꯍꯥꯏꯁꯦ ꯉꯁꯥꯏ ꯃꯣꯗꯦꯂꯤꯡ ꯇꯧꯕꯗꯨꯅ ꯇꯧꯔꯛꯏꯔꯥ, ꯀꯃꯥꯏꯅ ꯇꯧꯔꯛꯏ? ꯑꯩꯒꯤ ꯃꯣꯗꯦꯂꯤꯡꯒꯤ ꯂꯝꯁꯦ ꯑꯩꯅ ꯁꯤ ꯆꯪꯈꯤꯕꯁꯦ ꯇꯁꯦꯡꯅ ꯌꯥꯝ ꯆꯥꯎꯕ ꯑꯩ ꯀ꯭ꯔꯦꯗꯤꯠꯁꯦ ꯑꯩꯈꯣꯏ ꯑꯩꯒꯤ ꯑꯟꯇꯤ ꯀꯥꯖꯜ, ꯀꯥꯖꯜ ꯐꯤꯂꯝ, ꯃꯤꯁ ꯃꯅꯤꯄꯨꯔ 99 ꯑꯣꯏꯔꯝꯒꯅꯤ꯫ ꯀꯩꯅꯣ, ꯀ꯭ꯔꯦꯗꯤꯠꯁꯦ ꯑꯩ ꯑꯟꯇꯤꯗ ꯄꯤꯖꯒꯦ꯫ ꯃꯔꯝꯗꯤ ꯑꯩ ꯑꯟꯇꯤꯅ ꯍꯧꯖꯤꯛꯀꯤ ꯍꯥꯏꯔꯤꯕ ꯁꯣꯁꯤꯗ, ꯑꯗꯨꯒꯨꯝꯕ ꯁꯣ ꯃꯐꯝꯁꯤꯗ ꯑꯩ ꯄꯨꯁꯤꯟꯕꯤꯔꯝꯗ꯭ꯔꯒꯗꯤ ꯉꯁꯤ ꯑꯩꯅ ꯂꯦꯞꯄ ꯐꯪꯉꯤꯕ ꯄ꯭ꯂꯦꯠꯐꯣꯝ ꯃꯆꯥꯁꯤꯗ ꯑꯩ ꯂꯦꯞꯄ ꯐꯪꯉꯝꯃꯣꯏꯅ ꯈꯟꯖꯩ ꯑꯩꯒꯤ ꯊꯃꯣꯏꯗ꯫ ꯃꯁꯤ ꯑꯟꯇꯤꯅ ꯍꯣꯠꯅꯕꯤꯕꯗꯨꯅ, ꯑꯟꯇꯤꯅ ꯍꯣꯠꯅꯕꯤꯕꯗꯒꯤ ꯒꯥꯏꯗ ꯐꯖꯅ ꯇꯧꯕꯤꯔꯛꯑꯦ꯫ ꯑꯗꯨꯒ ꯃꯣꯗꯦꯂꯤꯡꯁꯦ ꯅꯪ ꯁꯨꯃꯥꯏꯅ ꯇꯧ, ꯁꯨꯃꯥꯏꯅ ꯇꯧꯅ ꯏꯊꯤꯜ ꯃꯌꯥꯝ ꯑꯃ ꯄꯤꯕꯤ꯫ ꯑꯗꯣ ꯅꯪꯗꯤ ꯁꯨꯃꯥꯏꯅ, ꯑꯩ ꯄꯤꯛꯏꯉꯩꯗ ꯐꯤꯒꯔ ꯑꯗꯨꯝ, ꯍꯥꯏꯕꯗꯤ ꯑꯗꯨꯝ ꯌꯥꯝ, ꯑꯩ ꯍꯧꯖꯤꯛ ꯅꯣꯏꯔꯤ ꯁꯨꯃꯥꯏꯅ ꯅꯣꯏꯔꯝꯗꯦ, ꯌꯥꯝ ꯃꯌꯥꯡ ꯌꯥꯝ ꯀꯪꯉꯝꯃꯦ꯫ ꯍꯣꯏ, ꯍꯣꯏ꯫ ꯑꯗꯩ ꯃꯣꯗꯦꯂꯤꯡ ꯇꯧꯔꯤꯉꯩ ꯃꯇꯝꯗ, ꯑꯗꯨ ꯅꯪ ꯐꯤꯒꯔꯁꯦ ꯐꯖꯅ ꯑꯃꯨꯛꯀ ꯍꯦꯟꯅ ꯄꯥꯔꯤꯉꯩꯗꯨꯗ ꯑꯃꯨꯛꯀ ꯍꯦꯟꯅ ꯇꯥꯍꯜꯂꯣ, ꯀꯦꯃꯦꯔꯥ ꯊꯣꯛꯀꯗꯕꯅꯤꯅ, ꯑꯗꯨ ꯑꯃꯨꯛ ꯍꯦꯟꯅ ꯐꯖꯍꯜꯂꯣ ꯈꯣꯠꯂꯣ, ꯑꯗꯨꯃꯥꯏꯅ ꯌꯥꯝꯅ ꯊꯧꯅꯥ ꯍꯥꯞꯄꯤꯕ ꯍꯥꯏꯇꯥꯔꯦ꯫ ꯑꯗꯨꯒ ꯑꯗꯨꯃꯥꯏꯅ ꯇꯧꯔꯒ ꯑꯩꯁꯦ ꯐꯤꯂꯝꯗꯗꯤ, ꯐꯤꯂꯝꯒꯤ ꯂꯥꯏꯟꯗꯗꯤ ꯃꯣꯗꯦꯂꯤꯡꯗ ꯄꯨꯁꯟꯕꯤꯔꯝꯕꯗꯒꯤ ꯐꯤꯂꯝ ꯇꯥꯈꯤꯕꯅꯦ꯫ ꯐꯤꯂꯝꯒꯤꯅ ꯑꯃꯨꯛ ꯗꯤꯔꯦꯛꯇꯔ ꯑꯃꯅ ꯄꯨꯁꯟꯕꯅꯦ꯫ ꯑꯃꯨꯛ ꯑꯗꯨꯒꯤꯅ ꯇꯣꯉꯥꯜꯂꯦꯕꯀꯣ꯫ ꯑꯗꯨꯅꯦ, ꯑꯗꯨꯁꯨ ꯃꯈꯥ ꯇꯥꯖꯔꯛꯀꯦ꯫ ꯍꯣꯏ꯫ ꯑꯗꯨꯒ ꯉꯁꯥꯏꯒꯤ ꯃꯣꯗꯦꯂꯤꯡꯗꯒꯤ ꯍꯧꯖꯤꯛ ꯀ꯭ꯋꯤꯟ, ꯑꯣꯔꯦꯟꯖ ꯀ꯭ꯋꯤꯟ, ꯔꯅꯔꯁ ꯑꯞ ꯇꯥꯈ꯭ꯔꯦ꯫ ꯑꯗꯨ ꯃꯇꯨꯡꯗꯒꯤ ꯑꯗꯨꯝ ꯐꯤꯂꯝꯒꯤꯁꯦ ꯂꯥꯛꯈ꯭ꯔꯕ꯭ꯔꯥ? ꯑꯗꯨꯒ ꯃꯗꯨ ꯒꯦꯞ ꯀꯃꯥꯏꯅ ꯂꯩꯕꯤ? ꯃꯣꯗꯦꯂꯤꯡ ꯇꯧꯅ ꯇꯧꯅ ꯑꯩꯁꯦ ꯑꯥꯔꯠꯁꯦ ꯃꯅꯨꯡꯗ ꯌꯥꯎꯖꯕꯅꯤꯅ, ꯄꯥꯝꯕꯅꯤꯅ ꯑꯩꯁꯦ ꯊꯤꯌꯦꯇꯔꯒꯤ ꯑꯦꯛꯁꯄꯤꯔꯤꯌꯦꯟꯁ ꯆꯍꯤ 1.5, 2ꯃꯨꯛꯀꯤ ꯑꯦꯟꯇꯤ ꯊꯤꯌꯦꯇꯔꯗ ꯅꯤꯡꯊꯧꯖꯥ ꯗꯤꯄꯛꯀꯤ ꯃꯈꯥꯗ, ꯑꯗꯨꯒ ꯑꯣꯖꯥ ꯂꯥꯟꯆꯥ, ꯑꯣꯖꯥ ꯖꯣꯏꯕꯤꯗ꯭ꯌꯥ, ꯃꯣꯏ ꯃꯌꯥꯝꯅ ꯇꯧꯔꯒ ꯑꯩꯁꯦ ꯑꯗꯨꯃꯥꯏꯅ ꯉꯥꯛꯄꯤ ꯁꯦꯟꯕꯤꯔꯒ ꯌꯥꯝ ꯐꯖꯅ ꯒꯥꯏꯗ ꯇꯧꯕꯤꯔꯛꯑꯦ꯫ ꯆꯍꯤ 1.5ꯃꯨꯛꯁꯦ꯫ ꯑꯗꯨꯒꯤ ꯃꯇꯨꯡ ꯑꯩ ꯐꯤꯂꯝꯗ ꯑꯗꯨꯝ, ꯍꯥꯏꯕꯗꯤ 2005ꯀꯤ ꯃꯃꯥꯡ, ꯑꯗꯨꯅ ꯍꯣꯏ, ꯍꯣꯏ꯫ 2003-4ꯁꯦ ꯁ꯭ꯋꯥꯏꯗ ꯑꯣꯏꯗꯣꯏꯅꯦ꯫ ꯑꯗꯨꯒ 2005ꯇ ꯑꯗꯨꯃꯥꯏꯅ ꯑꯣꯔꯦꯟꯖ ꯍꯦꯛ ꯇꯥꯈꯤꯕ ꯃꯇꯨꯡꯗꯒꯤꯗꯤ ꯑꯩ ꯐꯤꯂꯝꯒꯤ ꯂꯝꯕꯤꯁꯤꯗ ꯑꯗꯨꯝ ꯆꯪꯈ꯭ꯔꯦ꯫ ꯏꯍꯥꯟ ꯍꯥꯟꯕꯗ, ꯑꯗꯨꯒꯤ ꯃꯃꯥꯡꯗ ꯃꯇꯦꯛ ꯑꯃꯒ ꯚꯤꯗꯤꯑꯣ ꯐꯤꯂꯝ ꯑꯃꯈꯛ ꯊꯥꯏꯅ ꯑꯩꯈꯣꯏꯒꯤ ꯀꯀꯥ CK ꯆꯟꯗ꯭ꯔꯀꯥꯟꯇꯅ ꯇꯧꯔꯒ, ꯃꯇꯝꯗꯨꯗ ꯌꯥꯝ ꯑꯉꯥꯡ ꯑꯣꯏꯔꯤ꯫ ꯑꯩ ꯑꯦꯛꯇꯤꯡꯁꯤꯁꯨ ꯀꯩꯅꯣ ꯈꯪꯗꯦ, ꯀꯦꯃꯦꯔꯥ ꯃꯃꯥꯡ ꯂꯦꯞꯄꯗꯪꯒꯤꯅꯦ ꯑꯩꯅ ꯆꯪꯉꯤꯗꯣ꯫ ꯍꯣꯏ, ꯍꯣꯏ꯫ ꯑꯗꯨꯗꯣ, ꯑꯗꯨꯅꯗꯤ ꯐꯥꯔꯁ ꯑꯣꯏꯈꯤ꯫ ꯑꯗꯨꯒ ꯑꯩꯒꯤ ꯑꯍꯥꯟꯕ ꯍꯥꯏꯔꯒꯗꯤ, ꯃꯦꯔꯤꯅꯥ ꯑꯣꯏꯅ ꯊꯣꯛꯄ ꯑꯍꯥꯟꯕ ꯍꯥꯏꯔꯒꯗꯤ, ꯃꯌꯥꯝꯅ ꯃꯁꯛ ꯈꯪꯕꯤꯈꯤꯕ, ꯑꯩꯕꯨ ꯗꯤ ꯐꯖꯅ ꯃꯦꯔꯤꯅꯥ ꯍꯥꯏꯅ ꯈꯪꯕꯤꯈꯤꯕꯁꯦ ꯑꯩꯈꯣꯏꯒꯤ ꯔꯥꯙꯥꯔꯥꯅꯤ ꯍꯥꯏꯔꯤꯕ ꯐꯤꯂꯝꯁꯦ ꯁꯤꯗꯒꯤ ꯑꯣꯏꯅꯦꯅ ꯈꯜꯂꯦ꯫ ꯗꯦꯕ꯭ꯌꯨ ꯐꯤꯂꯝꯁꯦ ꯁꯤꯅ ꯑꯣꯏꯗꯣꯏꯅꯦꯕ꯫ ꯍꯣꯏ, ꯍꯣꯏ꯫ ꯑꯗꯨꯒ ꯐꯤꯂꯝꯗꯨꯒꯤꯁꯨ ꯍꯥꯏꯇꯥꯔꯦ, ꯑꯍꯥꯟꯕ ꯐꯤꯂꯝꯁꯤ ꯎꯗ꯭ꯔꯤꯉꯩꯗ ꯏꯁꯩ ꯍꯥꯟꯅ ꯊꯣꯛꯂꯛꯄꯗ ꯗꯤꯅꯦꯁꯀ ꯄꯨꯁꯄꯔꯥꯅꯤꯒ ꯁꯛꯄ ꯊꯦꯡꯅꯈꯤꯕ ꯃꯤꯀꯨꯞꯁꯤꯗ꯫ Then ꯏꯁꯩꯗꯣ ꯊꯣꯛꯂꯛꯄ ꯀꯥꯟꯗ ꯍꯥꯏꯇꯥꯔꯦ, ꯑꯩꯈꯣꯏꯒꯤ ꯀꯥꯏꯀꯨ ꯍꯥꯟꯅꯗꯒꯤ ꯑꯗꯨꯝ ꯌꯪ ꯇꯣꯞꯅꯤꯀꯣ, ꯑꯗꯨꯝ ꯗꯥꯟꯁ ꯇꯧꯕ ꯈꯣꯠꯄ ꯀꯩꯗꯧꯕꯁꯤ ꯌꯥꯝ ꯀꯟꯅ ꯂꯦꯡꯉꯨꯗ꯭ꯔꯁꯨ ꯃꯨꯞꯃꯦꯟ ꯈꯔꯗ ꯃꯤꯌꯥꯝꯅ ꯑꯗꯨꯝ ꯌꯥꯔꯒ ꯂꯩꯕ ꯃꯤ ꯑꯃ꯫ Then ꯃꯤꯅ ꯃꯁꯛ ꯌꯥꯝ ꯈꯪꯅꯔꯕ ꯑꯃꯒꯅꯤ꯫ Then Marina ꯏꯅꯧ ꯅꯧ ꯊꯣꯛꯆꯔꯛꯄ ꯑꯃꯈꯛꯅꯤ꯫ ꯃꯇꯝꯗꯨꯗ ꯏꯁꯩꯗꯨꯕꯨꯗꯤ ꯃꯌꯥꯝꯅ ꯌꯥꯝ ꯄꯥꯝꯈꯤ, ꯍꯧꯖꯤꯛꯁꯨ ꯑꯗꯨꯝ ꯐꯖꯔꯤ꯫ ꯁꯣ, ꯑꯀꯤꯕꯒꯗꯤ ꯐꯥꯎꯈꯤꯕ꯭ꯔꯥ ꯀꯥꯏꯀꯨꯒ ꯄꯥꯕꯩ ꯋꯥꯈꯜꯁꯤꯗꯀꯣ? ꯆꯨꯝꯃꯦ꯫ ꯑꯗꯨꯒꯤ ꯃꯇꯥꯡꯗ ꯌꯥꯝ ꯐꯥꯎꯋꯦ ꯑꯀꯤꯕ, ꯍꯥꯏꯗꯤ ꯑꯩ ꯑꯦꯛꯇꯤꯡ ꯌꯥꯝ ꯍꯩꯕ ꯃꯤꯁꯨ ꯅꯠꯇꯦ꯫ ꯑꯗꯒꯤ ꯐꯤꯂꯝꯒꯤ ꯂꯥꯏꯟ ꯑꯩ ꯍꯥꯟꯅ ꯈꯪꯉꯒ ꯑꯦꯛꯇꯤꯡ ꯅꯨꯡꯇꯤꯡꯁꯦ ꯐꯖꯅ, ꯍꯥꯏꯗꯤ ꯌꯥꯝ ꯐꯖꯅ ꯁꯤꯒꯤ ꯃꯇꯥꯡꯗ ꯈꯪꯉꯒ ꯆꯪꯉꯛꯈꯤꯕꯁꯨ ꯅꯠꯇꯕꯅꯤꯅ, ꯏꯁꯩꯁꯨ ꯏꯍꯥꯟ ꯍꯥꯟꯅ ꯅꯝꯁꯤꯜꯂꯦ, ꯑꯗꯣ ꯈ꯭ꯋꯥꯏ ꯂꯨꯕ ꯄꯣꯠ ꯑꯃ꯫ ꯑꯗꯨꯒ ꯊꯀꯠꯄ ꯑꯃ ꯐꯥꯎꯋꯦ, ꯀꯩꯒꯤꯅꯣꯗ ꯃꯤꯅ ꯃꯁꯛ ꯈꯪꯅꯔꯒ꯫ ꯃꯤꯅ ꯃꯁꯛ ꯈꯪꯅꯕ ꯈ꯭ꯋꯥꯏꯗꯒꯤ ꯃꯇꯝꯗꯨꯗ ꯌꯥꯝꯅ ꯄꯣꯄꯨꯂꯔ ꯑꯣꯏꯕ ꯐꯦꯁ ꯑꯃꯈꯛꯅꯦꯕ ꯌꯥꯝꯕꯨꯡꯗꯤ꯫ ꯌꯥꯝꯅ ꯃꯌꯥꯝꯅ ꯈ꯭ꯋꯥꯏꯗꯒꯤ ꯄꯥꯝꯅꯕ ꯍꯤꯔꯣ ꯑꯃ ꯑꯩꯒ ꯁꯨꯃꯥꯏꯅ ꯑꯦꯛ ꯇꯧꯃꯤꯟꯅꯗꯣꯔꯤ ꯈꯟꯕꯗ ꯑꯩꯁꯦ ꯍꯣꯔꯦꯟ ꯏꯇꯣꯝꯇ ꯋꯥꯈꯜꯁꯦ ꯁꯥꯒꯠꯄ ꯍꯧꯔꯦꯕ꯫ ꯁꯣꯏꯔꯛꯀꯗ꯭ꯔꯥ, ꯁꯣꯛꯍꯧꯒꯗ꯭ꯔꯥ, ꯃꯤꯕꯨ ꯁꯣꯏꯍꯟꯒꯗꯣꯏꯔꯥ? ꯉꯁꯥꯏꯒꯤ ꯃꯥꯁꯨ ꯌꯥꯝ ꯁꯣꯏꯗꯣꯏꯅꯦꯕ꯫ ꯌꯥꯝꯅ ꯑꯔꯨꯕ ꯐꯤꯕꯝ ꯑꯃꯅꯤ ꯍꯥꯏꯇꯥꯔꯦꯅꯦ꯫ ꯌꯥꯝ ꯋꯥꯈꯤ ꯑꯗꯨꯒꯤ ꯃꯇꯝꯗꯣ, ꯌꯥꯝ ꯄꯥꯈꯠꯄ, ꯊꯨꯀꯠꯄ, ꯑꯗꯣ ꯑꯩꯈꯣꯏ ꯏꯁꯥꯗ ꯅꯨꯡꯉꯥꯏꯕꯁꯨ ꯐꯥꯎꯕ, ꯍꯔꯥꯎꯕꯁꯨ, ꯀꯩꯅꯣ ꯍꯥꯏꯐꯝ ꯈꯪꯗꯕ ꯑꯃ ꯐꯥꯎꯈꯤꯕ꯫ ꯑꯗꯨ ꯁꯨꯝ ꯁꯤꯟꯒꯥꯏꯗ ꯑꯩꯈꯣꯏꯒꯤ ꯂꯧꯔꯛꯄ ꯅꯝꯕ ꯍꯧꯔꯛꯄ ꯀꯥꯟꯗ ꯍꯥꯏꯇꯥꯔꯦ, ꯃꯇꯝꯗꯨꯒꯤ ꯗꯤꯔꯦꯛꯇꯔ, ꯀꯦꯃꯦꯔꯥ ꯄꯥꯏꯔꯤꯕ ꯄ꯭ꯔꯣꯗ꯭ꯌꯨꯁꯔ, ꯃꯈꯣꯏꯅ ꯁꯨꯝ ꯌꯦꯡꯀꯥꯟꯗꯒ ꯌꯥꯝ ꯍꯟꯈꯤꯕꯒ ꯑꯣꯏꯕꯤꯕ꯭ꯔꯥ? ꯃꯁꯤ ꯑꯗꯨꯝ ꯄꯣꯞ ꯄꯣꯞ ꯄꯣꯞꯀ ꯇꯥꯈꯤꯕ꯭ꯔꯥ? ꯏꯁꯥꯗ ꯊꯀꯠꯄ ꯈꯔ ꯂꯩꯈ꯭ꯔꯒꯁꯨ ꯃꯁꯤ ꯏꯁꯣꯏ ꯁꯣꯏꯈꯤꯗꯕ꯭ꯔꯥ? ꯀꯔꯤ ꯀꯔꯤ ꯂꯩ? ꯑꯍꯥꯟꯕ ꯑꯣꯏꯕꯅꯤꯅ ꯈꯔꯗꯤ ꯍꯟꯈꯤꯕ ꯃꯥꯜꯂꯦ꯫ ꯑꯗꯨ ꯅꯝꯕꯗꯤ ꯍꯧꯖꯤꯛ ꯋꯥꯟ ꯇꯦꯛꯇ ꯂꯣꯏꯅꯃꯛ ꯑꯣꯀꯦ ꯑꯣꯏꯔꯦ, ꯁꯤ ꯀꯅꯥꯁꯨ ꯂꯩꯇꯦ ꯑꯌꯥꯝꯕ꯫ ꯑꯗꯨꯒ ꯑꯅꯤ ꯑꯍꯨꯝ ꯑꯅꯤ ꯑꯍꯨꯝ ꯂꯣꯏ ꯅꯝꯅꯩꯀꯣ, ꯅꯝꯕꯗꯤꯀꯣ꯫ ꯑꯗꯨꯒ ꯈ꯭ꯋꯥꯏꯗꯒꯤ ꯅꯨꯡꯉꯥꯏꯕꯅ ꯑꯩꯒꯤ ꯀꯣ-ꯑꯦꯛ ꯇꯧꯃꯤꯟꯅꯕ ꯌꯥꯝꯕꯨꯡ, ꯌꯥꯝꯕꯨꯡꯁꯦ ꯌꯥꯝꯅ ꯑꯩꯉꯣꯟꯗ ꯀꯣꯑꯣꯄꯔꯦꯁꯟ ꯄꯤꯕꯤ꯫ ꯀꯩꯒꯤꯅꯣ, ꯑꯅꯧꯕꯁꯦ ꯃꯥꯗꯤ ꯌꯥꯝꯅ ꯂꯨꯅ ꯅꯨꯡꯁꯤꯅ ꯇꯧꯕꯤꯕꯅꯦ꯫ ꯑꯗꯨꯅ "ꯏꯕꯦꯝꯃ, ꯅꯪ ꯑꯗꯨꯃꯥꯏꯅ ꯇꯧ ꯈꯣꯠꯂꯣ"ꯅ ꯐꯖꯅ ꯇꯥꯛꯄꯤꯔꯛꯑꯦ꯫ ꯆꯤꯡꯈꯠꯄꯤꯕꯗꯣ ꯌꯥꯝ ꯆꯤꯡꯈꯠꯄꯤ ꯌꯥꯝꯅ꯫ ꯑꯗꯨꯒ ꯀꯤꯗꯅꯕ ꯈꯣꯠꯇꯅꯕ꯫ ꯁꯨꯝ ꯑꯍꯥꯟꯕꯗꯗꯤ ꯀꯤꯔꯝꯃꯒꯁꯨ ꯌꯥꯝꯕꯨꯡꯅ ꯇꯧꯔꯛꯄ ꯃꯑꯣꯡ ꯃꯇꯧꯗꯨ ꯎꯕꯗ ꯑꯩꯁꯨ ꯈꯤꯇꯪ ꯂꯥꯏꯊꯣꯔꯛꯑꯒ ꯌꯥꯝ ꯐ꯭ꯔꯤꯂꯤ ꯑꯦꯛ ꯇꯧꯕ ꯉꯝꯃꯛꯑꯦꯕ ꯑꯩꯉꯣꯟꯗ꯫ ꯑꯗꯨꯅ ꯑꯗꯩ ꯅꯣꯛꯄꯗ ꯑꯣꯏꯔꯁꯨ ꯃꯀꯥ ꯂꯥꯝꯅ ꯅꯣꯛꯄ, ꯑꯍꯥꯟꯕꯗꯤ ꯌꯥꯝꯅ ꯅꯣꯛꯄꯁꯦ ꯑꯥꯔꯇꯤꯐꯤꯁꯤꯌꯦꯜ ꯅꯣꯛꯇ ꯌꯥꯗꯕꯒꯤ ꯗꯥꯏꯔꯦꯛꯇꯔꯅꯁꯨ ꯊꯤꯅ ꯊꯤꯅ ꯆꯩꯕ ꯑꯩꯁꯦ ꯍꯩꯇꯕꯒꯤ꯫ ꯑꯗꯣ ꯀꯣꯟꯅꯗꯤ ꯌꯥꯝꯕꯨꯡꯅ ꯈꯤꯇꯪ ꯍꯥꯏꯕꯗꯤ ꯏꯟꯈꯠꯄꯤꯔꯛꯄꯗꯒꯤ ꯌꯥꯝꯅ ꯁꯣꯠꯊꯕ ꯏꯁꯩ ꯑꯃꯗꯤ ꯑꯣꯏꯈꯤꯗ꯭ꯔꯦ, ꯑꯗꯨꯝ ꯃꯌꯥꯝꯅ ꯈꯤꯇꯪ ꯄꯥꯝꯅꯈꯤꯕ꯭ꯔꯥꯅ ꯌꯥꯝꯅ ꯈꯜꯂꯦ꯫ ꯑꯣꯏꯌꯦ, ꯌꯥꯝ ꯐꯖꯅ ꯑꯣꯏꯈꯤ ꯍꯥꯏꯇꯥꯔꯦ꯫ ꯑꯍꯥꯟꯕ ꯐꯤꯂꯝꯁꯤꯒꯤ ꯑꯩꯈꯣꯏꯅ ꯎꯖꯕ ꯀꯥꯟꯗ ꯍꯥꯏꯇꯥꯔꯦ, ꯃꯦꯔꯤꯅꯥꯒꯤ ꯗꯦꯕ꯭ꯌꯨꯅꯤ, then ꯑꯍꯥꯟꯕ ꯐꯦꯁ ꯑꯃ ꯏꯅꯧ ꯅꯧꯅ ꯊꯣꯛꯂꯛꯄ, ꯑꯗꯩ ꯀꯥꯏꯀꯨꯒ ꯅꯨꯄꯤ ꯑꯃꯒ ꯄꯥꯕ, ꯑꯗꯩ ꯋꯥꯡ ꯆꯥꯎꯕ ꯍꯥꯏ ꯂꯩꯗꯅꯀꯣ, ꯑꯗꯒꯤ ꯆꯤꯡ ꯃꯊꯛ ꯑꯃꯗ ꯇꯧꯕ, ꯑꯗꯒꯤ ꯗꯥꯟꯁ ꯇꯧꯕꯒꯤ ꯁ꯭ꯇꯥꯏꯜ, ꯉꯁꯥꯏꯒꯤ ꯀꯔꯤ ꯍꯥꯏꯅꯤ, ꯌꯥꯝꯅ ꯀꯤꯗꯅ, ꯑꯗꯒꯤ ꯖꯒꯣꯏꯁꯨ ꯌꯥꯝ ꯍꯩꯕ ꯃꯥꯟꯕ ꯍꯥꯏꯇꯥꯔꯦ꯫ ꯍꯩꯗꯤ ꯍꯩꯇꯦ, ꯍꯩꯗꯤ ꯍꯩꯖꯕ ꯅꯠꯇꯦ꯫ ꯑꯗ ꯉꯁꯥꯏ ꯑꯩꯅ ꯅꯤꯡꯁꯤꯡꯖꯩꯅꯤ, ꯑꯩ ꯌꯥꯝꯅ ꯁꯣꯟꯕ ꯖꯒꯣꯏꯁꯨ ꯁꯥꯔꯛꯇꯦ ꯈꯣꯠꯇꯦꯒ ꯍꯥꯏꯀꯣ꯫ ꯍꯥꯏꯇꯥꯔꯦꯀꯣ꯫ ꯑꯗ ꯇꯧꯈꯤꯕꯗꯨꯒꯗꯤ ꯑꯗꯨꯝ ꯑꯩꯐꯥꯎꯗ ꯁꯨꯃꯥꯏꯅ ꯐꯥꯎꯏ, ꯇꯥꯕꯤꯔꯤꯕꯁꯤꯡ, ꯑꯗꯨꯒ ꯁꯣꯏꯗꯅ ꯌꯨꯇ꯭ꯌꯨꯕꯇ ꯌꯦꯡꯕꯤꯔꯤꯕꯁꯤꯡꯅꯁꯨ ꯈꯟꯕꯤꯔꯝꯒꯅꯤ꯫ ꯑꯗꯨꯒ ꯃꯗꯨꯒꯤ ꯏꯁꯩꯗꯨꯗꯁꯨ ꯉꯁꯤ ꯑꯩꯅ ꯍꯥꯏꯖꯔꯤꯕꯁꯤꯗ ꯑꯩꯅ ꯍꯥꯏꯖꯤꯟꯕ ꯅꯠꯇꯅ ꯃꯇꯝꯗꯨꯗ ꯑꯗꯣꯝ ꯑꯗꯣꯝꯅ ꯌꯦꯡꯕꯤꯈꯤꯕꯗ ꯑꯗꯨꯝ ꯐꯥꯎꯕꯤꯈꯤꯕꯗꯨꯅꯤ꯫ ꯑꯗꯨꯅ ꯍꯧꯖꯤꯛ ꯍꯧꯖꯤꯛꯁꯨ ꯏꯁꯩꯗꯨ ꯌꯦꯡꯕꯤꯌꯨ, ꯑꯗꯨꯒ ꯃꯁꯤꯒꯤ ꯀꯩꯅꯣꯁꯦ ꯑꯗꯨꯝ ꯈꯪꯕꯤꯒꯅꯤ ꯍꯥꯏꯇꯥꯔꯦ꯫ ꯑꯗꯨ ꯃꯔꯝꯗꯤ ꯑꯩꯅ ꯈꯟꯖꯩ, ꯃꯇꯝꯗꯨꯗ ꯑꯩꯈꯣꯏꯒꯤ ꯀꯥꯏꯀꯨ ꯍꯣꯏ ꯃꯤ ꯇꯣꯞꯇ ꯂꯩꯔꯤꯕꯅꯤ, then ꯏꯅꯧ ꯅꯧꯕ ꯐꯦꯁ ꯑꯃ ꯊꯣꯛꯂꯛ ꯇꯧꯕꯗꯨꯗ, "ꯕꯦꯁ, ꯃꯁꯤ ꯂꯥꯏꯔꯤꯛ ꯇꯧꯔ ꯃꯁꯤ ꯇꯧꯗꯣꯔꯤꯒꯦ" ꯍꯥꯏꯕꯗꯣ ꯁꯝ ꯑꯩꯈꯣꯏꯁꯨ ꯐꯥꯎꯋꯦ ꯍꯥꯏꯇꯥꯔꯦ꯫ ꯁꯣ I feel, ꯑꯩꯅ ꯐꯥꯎꯔꯤ ꯁꯨꯃꯥꯏꯅ ꯌꯦꯡꯕꯁꯤꯅꯁꯨ ꯁꯣꯏ ꯐꯥꯎꯕꯤꯔꯝꯒꯅꯤ, ꯑꯗꯨꯒ ꯏꯁꯩꯗꯨꯃꯛ ꯍꯥꯏꯇꯥꯔꯦ, ꯄꯥꯝꯈꯤꯕꯁꯤꯅ ꯐꯤꯂꯝꯗꯨꯗꯒꯤ ꯑꯩꯈꯣꯏꯒꯤ ꯍꯦꯟꯅ ꯃꯦꯔꯤꯅꯥꯕꯨ ꯃꯤꯌꯥꯝꯅ ꯈꯪꯅꯅꯕꯒꯤ ꯃꯆꯥꯛ ꯑꯃ ꯏꯁꯩꯗꯨꯗꯁꯨ ꯑꯣꯏ ꯍꯥꯏꯖꯒꯦ꯫ ꯑꯗꯨꯒ ꯃꯁꯤꯗꯒꯤꯗꯤ ꯑꯗꯨꯝ ꯃꯊꯪ ꯃꯊꯪ ꯐꯪꯕꯤꯔꯕ꯭ꯔꯥ, ꯀꯃꯥꯏꯅ ꯇꯧꯔꯦ ꯁꯤꯕꯨ? ꯑꯗꯨꯝ ꯍꯥꯏꯕꯗꯤ ꯃꯊꯪ ꯃꯊꯪ ꯈꯔ ꯑꯗꯨꯝ ꯑꯗꯨꯒꯤ ꯃꯇꯨꯡ ꯇꯥꯕ, ꯑꯗꯨꯒꯤ ꯃꯇꯨꯡ ꯉꯥꯛꯇꯅꯦ ꯍꯧꯖꯤꯛ ꯂꯥꯛꯏꯁꯦ꯫ Yes, yes. ꯍꯧꯖꯤꯛꯐꯥꯎꯗꯤ ꯑꯗꯨꯝ ꯂꯦꯞꯇꯅ ꯈꯖꯤꯛ ꯈꯖꯤꯛ ꯑꯗꯨꯝ ꯇꯧꯖꯔꯤ ꯍꯥꯏꯇꯥꯔꯦ꯫ ꯑꯗꯣ ꯔꯤꯌꯦꯛꯁꯟꯗ ꯉꯁꯥꯏꯒꯤ ꯐꯤꯂꯝ ꯑꯃ, ꯔꯥꯙꯥꯔꯥꯅꯤ ꯐꯤꯂꯝ ꯄꯨꯊꯣꯛꯑꯦ꯫ ꯐꯤꯂꯝꯁꯤ ꯄꯨꯊꯣꯛꯀꯥꯟꯗ ꯑꯩꯈꯣꯏꯒꯤ ꯂꯩꯕ ꯑꯩꯈꯣꯏꯒꯤ ꯗꯤꯔꯦꯛꯇꯔ ꯑꯣꯏꯔꯣ, ꯄ꯭ꯔꯣꯗ꯭ꯌꯨꯁꯔ ꯑꯣꯏꯔꯣ, ꯐꯤꯂꯝ ꯄꯨꯊꯣꯛꯏꯕ ꯃꯌꯥꯝꯁꯤꯅ ꯃꯦꯔꯤꯅꯥꯗ ꯊꯣꯝꯖꯤꯟꯕꯤꯔꯛꯇꯅ, ꯍꯥꯏꯗꯤ ꯐꯤꯂꯝ ꯁꯥꯏꯟ ꯇꯧꯕꯒꯤ ꯍꯥꯏꯇꯥꯔꯦꯅꯦꯀꯣ, ꯑꯩꯈꯣꯏ ꯐꯤꯂꯝꯗ ꯌꯥꯎꯕꯤꯌꯨ, ꯑꯩꯈꯣꯏꯗ ꯑꯗꯨ ꯁꯥꯕꯤꯌꯨ, ꯑꯗꯨ ꯇꯧꯕꯤꯌꯨ, ꯃꯔꯤ ꯃꯔꯤ ꯍꯦꯛꯇ ꯂꯥꯛꯄ ꯍꯧꯕꯤꯈꯤꯕ꯭ꯔꯥ, ꯀꯃꯥꯏ ꯀꯃꯥꯏ ꯇꯧꯕꯤ ꯑꯗꯨ ꯃꯌꯥꯝꯗꯨꯁꯨ? ꯍꯣꯏ, ꯑꯗꯨꯒꯤ ꯃꯇꯝꯗꯨꯗꯗꯤ ꯑꯩꯁꯦ ꯌꯥꯝ ꯍꯩꯕ ꯃꯥꯜꯂꯕ꯭ꯔꯥ ꯈꯪꯗꯦ꯫ ꯑꯩ ꯍꯩꯗꯤ ꯍꯩꯇꯦ, ꯍꯩꯖꯗꯕꯅꯤ ꯇꯁꯦꯡꯅ꯫ ꯑꯗꯨꯕꯨ ꯃꯄꯥ ꯆꯨꯝꯈꯤꯕ, ꯑꯗꯨꯒ ꯏꯁꯣꯔꯅ ꯆꯥꯟꯕꯤꯈꯤꯕꯒꯤꯅꯦ꯫ ꯑꯗꯨꯒ ꯏꯍꯥꯟ ꯍꯥꯟꯕꯗ ꯑꯩꯉꯣꯟꯗꯁꯨ ꯀꯃꯦꯟ ꯏꯁꯥꯗꯁꯨ ꯌꯥꯝ ꯐꯪꯈꯤ ꯑꯗꯨꯒꯤ ꯏꯁꯩꯗꯣ꯫ ꯗꯤ ꯗ꯭ꯔꯦꯁꯤꯡ ꯑꯗꯨ ꯑꯗꯥ ꯃꯌꯥꯝ ꯃꯤꯅ ꯀꯃꯦꯟ ꯄꯤꯕ ꯌꯥꯝ ꯍꯔꯥꯎꯋꯦ ꯊꯃꯣꯏꯗ꯫ ꯑꯩꯅ ꯇꯧꯖꯔꯨꯕꯗꯣ ꯃꯥꯏ ꯄꯥꯛꯑ ꯃꯥꯜꯂꯦꯅꯀꯣ꯫ ꯇꯁꯦꯡꯅꯗꯤ ꯍꯩꯕ ꯅꯠꯆꯗꯦ꯫ ꯃꯌꯥꯝꯅ ꯁꯞꯄꯣꯔꯠ ꯇꯧꯔꯒ, ꯆꯦ ꯃꯦꯅꯀꯥ ꯍꯣꯏ, ꯌꯥꯝꯕꯨꯡ ꯍꯣꯏꯅ ꯇꯧꯔꯒ ꯑꯗꯨꯃꯥꯏꯅ ꯇꯧꯈꯤꯕꯅꯦ꯫ ꯑꯗꯨꯗꯨꯅ ꯃꯔꯝ ꯑꯣꯏꯔꯒ, ꯑꯗꯨꯒꯤ ꯏꯁꯩꯗꯨꯅ ꯃꯔꯝ ꯑꯣꯏꯔꯒ, ꯑꯗꯨ ꯃꯈꯥ ꯇꯥꯕ ꯂꯥꯛꯈꯤꯕ ꯐꯤꯂꯝ ꯂꯥꯛꯏꯕꯁꯤꯡꯁꯦ ꯑꯌꯥꯝꯕꯅ ꯃꯦꯟ ꯔꯣꯜꯒꯨꯝꯕ, ꯑꯗꯒꯤ ꯑꯩ ꯑꯀꯤꯕ ꯐꯥꯎꯈꯤꯕ, ꯏꯁꯥꯅ ꯑꯦꯛꯇꯤꯡꯁꯨ ꯍꯩꯇꯅ ꯑꯩ ꯀꯃꯥꯏꯅ ꯃꯤꯒꯤ ꯐꯤꯂꯝꯁꯦ ꯃꯥꯡꯒꯗ꯭ꯔꯥ ꯍꯥꯏꯕꯒꯤ ꯑꯩꯉꯣꯟꯗ ꯑꯀꯤꯕ ꯂꯩꯈꯤ꯫ ꯑꯗꯨꯕꯨ ꯉꯝꯅꯕ ꯇꯧꯔꯛꯄ ꯀꯥꯟꯗꯗꯤ ꯑꯩ ꯑꯗꯨꯝ ꯉꯝꯅꯕ ꯍꯣꯠꯅꯈ꯭ꯔꯦ ꯑꯗꯨꯝ ꯃꯈꯥ ꯇꯥꯅ꯫ ꯉꯁꯥꯏꯒꯤ ꯃꯣꯗꯦꯂꯤꯡ ꯇꯝꯕ ꯑꯗꯨꯒꯤ ꯀꯩꯅꯣ ꯇꯧꯈ꯭ꯔꯦ꯫ Then ꯊꯤꯌꯦꯇꯔꯁꯨ ꯑꯣꯖꯥ ꯀꯩꯅꯣꯗ ꯈꯔ ꯇꯧꯕꯤꯔꯝꯃꯦꯅ ꯍꯥꯏꯕꯤꯔꯦꯀꯣ꯫ ꯗꯥꯟꯁꯀꯤ ꯀ꯭ꯂꯥꯁꯀꯨꯝꯕꯁꯦ ꯈꯖꯤꯛꯇꯪ ꯍꯧꯖꯤꯛꯀꯤ ꯐꯤꯂꯝꯁꯦ, ꯗꯦꯕ꯭ꯌꯨ ꯐꯤꯂꯝꯁꯤꯒꯤ ꯃꯃꯥꯡꯗꯒ ꯇꯝꯕꯤꯈꯤꯕꯒꯗꯤ ꯂꯩꯕꯤꯕ꯭ꯔꯥ ꯈꯖꯤꯛꯇꯪ? ꯗꯥꯟꯁ ꯀ꯭ꯂꯥꯁꯀꯨꯝꯕ? ꯍꯣꯏ, ꯗꯥꯟꯁ ꯀ꯭ꯂꯥꯁ ꯌꯥꯎꯗꯤ ꯌꯥꯎꯖꯔꯛꯑꯦ ꯑꯩ꯫ ꯑꯗꯨꯒ ꯖꯒꯣꯏ ꯁꯨꯡꯁꯥ ꯁꯥꯔꯛꯇꯕ ꯃꯤ ꯑꯃꯅꯦ, ꯀ꯭ꯂꯥꯁꯇꯤ ꯌꯥꯎꯕ꯫ ꯀ꯭ꯂꯥꯁꯇꯤ ꯌꯥꯎꯕ꯫ ꯃꯤꯅ ꯇꯧꯕꯗꯤ ꯑꯗꯨꯝ ꯌꯦꯡꯕ꯫ ꯀꯩꯒꯤꯅꯣ ꯃꯇꯝꯗꯨꯗ ꯃꯇꯝꯗꯨꯗ ꯑꯩꯁꯦ ꯃꯤꯡ ꯆꯟꯁꯤꯜꯂꯒ ꯀ꯭ꯂꯥꯁꯇꯗꯤ ꯐꯝꯃꯒ ꯑꯣꯖꯥ ꯑꯩꯈꯣꯏꯒꯤ ꯕꯤꯃꯜꯖꯤꯠ ꯍꯥꯏꯅ ꯑꯩꯈꯣꯏ ꯅꯣꯇꯤ ꯒꯔꯜꯁ ꯀꯥꯏꯅ ꯊꯥꯏꯅ ꯊꯣꯛꯈꯤ ꯀꯣꯔꯤꯌꯣꯒ꯭ꯔꯥꯐꯔ꯫ ꯑꯗꯣ ꯑꯩꯕꯨ ꯇꯝꯕꯤꯔꯛꯄ ꯑꯣꯖꯥꯅꯦ꯫ ꯑꯗꯣ ꯕꯤꯃꯜꯖꯤꯠꯁꯦ ꯃꯥꯒꯤ ꯀ꯭ꯂꯥꯁꯇ ꯌꯥꯎꯋꯦ꯫ ꯌꯥꯎꯕ ꯀꯥꯟꯗ ꯃꯇꯝꯗꯨꯗ ꯆꯣꯡꯕ ꯍꯧꯔꯒ ꯑꯩꯁꯦ ꯄꯨꯛ ꯅꯥꯕ, ꯑꯩꯁꯦ ꯂꯥꯏꯅꯥ ꯌꯥꯝ ꯆꯦꯟꯕ ꯃꯤꯅꯤ꯫ ꯅꯥꯕ ꯍꯧꯕꯗꯒꯤ ꯆꯣꯡꯕ ꯌꯥꯗꯕꯗꯒꯤ ꯁꯥꯏꯠꯇ ꯐꯝꯃꯒ ꯂꯩ꯫ ꯃꯤ ꯃꯌꯥꯝꯅ ꯇꯧꯔꯤꯗꯨꯗꯤ ꯂꯣꯏ ꯎꯏ꯫ ꯑꯗꯨꯒ ꯃꯁꯥꯒꯤꯁꯨ ꯈꯔꯕꯨꯗꯤ ꯌꯥꯎꯖꯔꯛꯄꯖꯥꯠꯅꯤ, ꯁꯥꯗ꯭ꯔꯒꯁꯨ ꯈꯤꯇꯪ ꯇꯧꯕꯗ ꯑꯗꯨꯝ ꯍꯥꯏꯕꯗꯤ ꯌꯦꯡꯉꯒ ꯑꯗꯨꯝ ꯂꯧꯁꯟꯕ ꯍꯩꯒꯟꯕ ꯍꯥꯏꯕꯗꯣ꯫ ꯂꯧꯁꯟꯕꯁꯨ ꯍꯩꯒꯠ, ꯑꯗꯨꯒ ꯑꯗꯨꯝ ꯍꯥꯏꯕꯗꯤ ꯖꯒꯣꯏ ꯁꯥꯕ ꯑꯗꯨꯝ ꯍꯩꯔꯝꯃꯦꯕ꯫ ꯑꯩ ꯀꯣꯟꯅ, ꯑꯩ ꯁꯨꯡꯁꯥ ꯁꯥꯔꯛꯇꯕꯒꯤꯅꯤ, ꯃꯤꯅ ꯁꯥꯎ ꯍꯥꯏꯕ ꯀꯥꯟꯗꯗꯤ ꯀꯣꯟꯅ ꯍꯩꯕ ꯃꯤ ꯑꯣꯏꯔꯝꯃꯦꯕ꯫ ꯁꯨꯝ ꯏꯀꯥꯏꯖꯗꯅ ꯇꯧꯖꯗꯕ ꯋꯥꯅꯤ꯫ ꯑꯗꯨꯕꯨ ꯁꯨꯝ ꯎꯈꯤꯕ ꯈꯔꯗꯨꯗꯤ ꯂꯣꯏꯅ ꯇꯝꯕ ꯉꯥꯛꯇꯅꯤꯀꯣ ꯃꯤꯁꯦ꯫ Then ꯌꯥꯝ ꯅꯨꯡꯉꯥꯏꯖꯩ ꯁꯨꯃꯥꯏꯅ ꯃꯊꯪ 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 ꯐꯤꯂꯝꯒꯤ ꯀꯩꯅꯣꯁꯤꯗ ꯂꯥꯛꯄꯁꯦ꯫ ꯐꯦꯃꯤꯂꯤꯒꯤ ꯏꯃꯥ ꯕꯕꯥꯅ ꯍꯥꯏꯇꯥꯔꯦ, ꯐꯤꯂꯝ ꯂꯥꯏꯟꯗ ꯆꯪꯕꯁꯦ ꯄꯥꯝꯕꯤꯕ꯭ꯔꯥ, ꯑꯗꯨꯝ ꯁꯞꯄꯣꯔꯠ ꯇꯧꯕꯤꯕ꯭ꯔꯥ? ꯀꯔꯤ ꯀꯔꯤ ꯍꯧꯔꯛꯄ ꯁ꯭ꯋꯥꯏꯁꯤꯗꯒ ꯀꯔꯤ ꯀꯔꯤ ꯌꯨꯝꯒꯤ ꯁꯞꯄꯣꯔꯠ ꯀꯔꯤ ꯂꯩꯕꯤ? ꯁꯞꯄꯣꯔꯠꯀꯤ ꯋꯥꯗꯤ ꯁꯨꯛꯐꯪ ꯐꯪꯉꯛꯇ꯭ꯔꯦ, ꯍꯦꯛ ꯍꯧꯕꯗꯒꯤ ꯍꯧꯅ ꯍꯧꯖꯤꯛ ꯐꯥꯎꯁꯨ ꯐꯪꯗ꯭ꯔꯤ꯫ ꯐꯪꯗꯦ ꯍꯥꯏꯕꯒꯤ ꯃꯔꯝꯗꯤ ꯑꯩꯒꯤ ꯐꯦꯃꯤꯂꯤꯁꯦ ꯃꯃꯥ ꯕꯕꯥ ꯄꯨꯟꯅ ꯂꯩꯃꯤꯟꯅꯗ꯭ꯔꯦ꯫ ꯃꯃꯥꯅ ꯌꯣꯛꯄꯤꯔꯛꯄ ꯐꯦꯃꯤꯂꯤ ꯑꯃꯈꯛ, ꯑꯩꯈꯣꯏ ꯃꯌꯥꯝꯁꯦ ꯆꯥꯎꯅꯕ ꯌꯣꯛꯂꯛꯄ ꯐꯦꯃꯤꯂꯤ ꯑꯃꯅꯤ꯫ ꯑꯗꯨꯅ ꯃꯆꯥꯁꯤꯡꯁꯦ ꯑꯃ ꯁꯣꯏꯗꯅꯕꯗꯪ ꯌꯦꯡꯕꯗꯣ, ꯂꯥꯏꯔꯤꯛ ꯂꯥꯏꯁꯨ ꯇꯝꯅꯕ, ꯑꯗꯒꯤ ꯃꯤ ꯑꯃꯃꯝ ꯑꯣꯏꯅꯕꯗꯪ ꯍꯣꯠꯅꯖꯕꯗꯣ, ꯁꯨꯝꯕꯒꯤ ꯑꯍꯦꯟꯕ ꯂꯥꯝꯒꯅꯣꯅ ꯃꯣꯏ ꯌꯥꯝꯅ ꯁꯞꯄꯣꯔꯠ ꯁꯨꯡꯇꯧ ꯇꯧꯔꯛꯇꯦ꯫ ꯍꯧꯖꯤꯛ ꯕꯕꯥꯗꯤ ꯀꯔꯤ ꯇꯧꯕꯤꯔꯤ, ꯁꯨꯝ ꯈꯪꯕꯗ? ꯕꯕꯥꯁꯦ ꯑꯗꯨꯝ ꯃꯥ ꯕꯤꯖꯤꯅꯦꯁ ꯃꯆꯥ ꯃꯆꯥ ꯇꯧꯔꯤ꯫ ꯑꯗꯨꯒ ꯇꯣꯉꯥꯟ ꯇꯣꯉꯥꯟꯗꯤ ꯂꯩꯅꯔꯦ꯫ Okay, okay. ꯃꯃꯥꯗꯤ ꯀꯔꯤ ꯇꯧꯕꯤꯔꯤ? ꯃꯃꯥꯁꯨ ꯑꯗꯨꯝ ꯍꯥꯎꯁ ꯋꯥꯏꯐ ꯑꯣꯏꯅ ꯑꯗꯨꯝ ꯂꯩ꯫ ꯊꯕꯛ ꯀꯩꯀꯩ ꯇꯧꯕ ꯈꯣꯠꯄꯗꯤ ꯅꯠꯇꯕꯀꯣ? ꯑꯣꯀꯦ, ꯑꯗꯨꯝ ꯁꯤꯁꯨ ꯐꯦꯃꯤꯂꯤꯅꯤ, ꯇꯣꯉꯥꯟ ꯇꯣꯉꯥꯟꯕꯅꯤ ꯏꯃꯨꯡ ꯃꯅꯨꯡꯗ ꯊꯣꯛꯏꯁꯦ꯫ ꯃꯥꯅꯦ, ꯃꯥꯅꯦ꯫ ꯑꯗꯨꯝ ꯁꯤꯒ ꯃꯥꯟꯅꯕ ꯏꯃꯨꯡꯁꯨ ꯃꯌꯥꯝ ꯂꯩ꯫ ꯑꯗꯒꯤ ꯂꯣꯏꯅꯃꯛ ꯁꯔꯀꯥꯔ ꯇꯧꯕ, ꯊꯕꯛ ꯇꯧꯕ, ꯇꯧꯗꯕ ꯏꯃꯨꯡ ꯅꯠꯇ꯭ꯔꯥ, ꯇꯣꯉꯥꯟ ꯇꯣꯉꯥꯜꯂꯤ꯫ ꯑꯗꯨ ꯑꯣꯏꯔꯒꯁꯨ ꯐꯖꯅ ꯈꯪꯍꯟꯕꯤꯔꯦ ꯍꯥꯏꯇꯥꯔꯦ ꯃꯌꯥꯝ ꯃꯥꯡꯗ꯫ ꯃꯦꯔꯤꯅꯥ ꯀꯅꯥꯅꯣ, ꯃꯦꯔꯤꯅꯥꯒꯤ ꯄꯨꯟꯁꯤ ꯀꯔꯤꯅꯣ, ꯃꯁꯤꯃꯛꯅꯤ ꯑꯩꯈꯣꯏꯅ ꯊꯝꯖꯅꯤꯡꯕꯁꯨ꯫ ꯁꯣ, ꯉꯁꯤ ꯃꯤꯌꯥꯝꯒꯤ ꯃꯥꯡꯗ ꯑꯩꯈꯣꯏꯒꯤ ꯃꯃꯤ ꯇꯥꯏꯕꯪꯗ ꯂꯦꯞꯄꯤꯗꯅ ꯁꯤꯒꯨꯝꯕꯒꯤ ꯇꯥꯡꯀꯛ ꯑꯃ ꯂꯥꯛꯄꯒꯤ ꯋꯥꯔꯤꯅꯤ꯫ ꯃꯈꯥ ꯆꯠꯊꯖꯕꯗ, ꯁꯤꯐꯥꯎꯒꯤ ꯐꯤꯕꯝꯗ ꯑꯃꯨꯛ ꯂꯥꯛꯑꯦ꯫ Then ꯑꯩꯈꯣꯏꯒꯤ ꯑꯍꯥꯟꯕꯒꯤ ꯔꯥꯙꯥꯔꯥꯅꯤꯒꯤ ꯃꯇꯨꯡꯗꯗꯤ ꯀꯩꯔꯣꯜ ꯂꯩꯀꯥꯏꯗ ꯍꯥꯏꯇꯥꯔꯦꯅꯦꯀꯣ, ꯔꯤꯌꯦꯛꯁꯟꯁꯦ, "ꯑꯁ, ꯏꯕꯦꯝꯃ, ꯅꯪ ꯇꯧꯕꯗꯨ ꯌꯥꯏ ꯈꯣꯠꯂꯦ", ꯑꯗꯨ ꯂꯩꯀꯥꯏꯅꯒ ꯌꯥꯝ ꯁꯧꯒꯠꯄꯤꯕ ꯈꯣꯠꯄꯤꯕꯗꯤ ꯀꯃꯥꯏ ꯌꯥꯝ ꯁꯧꯒꯠꯂꯦ ꯑꯗꯨꯒꯤꯗꯤ꯫ ꯌꯥꯝ ꯁꯧꯒꯠꯄꯤꯈꯤ꯫ ꯑꯩꯈꯣꯏꯒꯤ ꯂꯩꯀꯥꯏꯒꯤ ꯀꯀꯥ, ꯃꯥꯃ, ꯑꯗꯒꯤ ꯗꯗꯥ ꯂꯩꯔꯤꯕ ꯃꯌꯥꯝꯗꯨꯅ, "ꯑꯁ, ꯅꯪ ꯐꯖꯅ ꯍꯣꯠꯅꯧꯀꯣ, ꯐꯖꯅ ꯍꯣꯠꯅꯧ, ꯅꯪ ꯌꯥꯅꯤ ꯈꯣꯠꯅꯤ", ꯑꯗꯨꯃꯥꯏꯅ ꯍꯥꯏꯔꯛꯄ ꯀꯥꯟꯗ ꯑꯩꯉꯣꯟꯗ ꯍꯦꯟꯅ ꯏꯅꯣꯠ ꯍꯥꯞꯄꯤꯕ꯫ ꯑꯗꯣ ꯍꯦꯟꯅ ꯍꯣꯠꯅꯅꯤꯡꯕ ꯐꯥꯎꯕ꯫ ꯑꯗꯨꯅꯁꯨ ꯃꯔꯝ ꯑꯣꯏꯔꯒ ꯑꯩꯁꯦ ꯃꯈꯥ ꯆꯠꯊꯖꯈꯤꯕꯅꯦ ꯍꯥꯏꯒꯦ꯫ ꯌꯥꯝ ꯅꯨꯡꯉꯥꯏ꯫ ꯑꯗꯒꯤ ꯑꯗꯨꯒꯤ ꯃꯊꯪꯒꯤ ꯑꯩꯈꯣꯏꯒꯤ ꯑꯐꯥꯎꯕ ꯏꯁꯩ ꯑꯃꯗ ꯉꯥꯎꯏꯍꯦ ꯇꯧꯕ ꯏꯁꯩ ꯑꯃ ꯇꯧꯋꯤꯗꯅꯀꯣ꯫ ꯑꯗꯨꯗꯁꯨ ꯃꯗꯨꯒ ꯌꯥꯝ ꯀꯥꯟꯅꯈꯤꯗꯕꯒꯤ ꯃꯑꯣꯡ ꯃꯥꯜꯂꯤ꯫ ꯃꯗꯨ ꯀꯔꯤ ꯐꯤꯂꯝꯒꯤꯅꯣ ꯃꯗꯨꯅ? ꯑꯗꯨ ꯏꯀꯥꯟ ꯀꯥꯟꯅꯈꯤꯗ꯭ꯔꯦ꯫ ꯑꯗꯨ 11 R. Yes, yes, 11 R. ꯏꯁꯥꯒꯤ ꯄ꯭ꯔꯗꯛꯁꯟ꯫ ꯏꯁꯥꯒꯤ ꯑꯣꯟ ꯄ꯭ꯔꯗꯛꯁꯟ꯫ ꯑꯣꯟ ꯄ꯭ꯔꯗꯛꯁꯟ꯫ ꯁꯣ, ꯑꯗꯨꯁꯨ ꯑꯗꯨꯝ ꯅꯨꯡꯉꯥꯏꯈꯤ ꯍꯥꯏꯇꯥꯔꯦ꯫ ꯂꯝꯕꯤꯗ ꯀꯩꯅꯣ ꯇꯧꯕ, ꯑꯦꯛ ꯇꯧꯕ ꯈꯣꯠꯄ ꯇꯧꯕꯗꯣ꯫ ꯀꯃꯥꯏꯅꯅꯣ ꯏꯁꯥꯒꯤ ꯑꯣꯟ ꯄ꯭ꯔꯗꯛꯁꯟ ꯇꯧꯔꯛꯏꯁꯦ? ꯉꯁꯥꯏꯒꯤ ꯄ꯭ꯔꯗꯛꯁꯟ ꯇꯧꯕꯒꯤ ꯋꯥꯈꯜꯁꯦ ꯃꯌꯥꯝ ꯇꯧꯅꯩ ꯃꯤꯁꯨꯀꯣ꯫ ꯑꯗ ꯑꯩꯁꯨ ꯇꯧꯔꯒꯦ, ꯑꯣꯟ ꯄ꯭ꯔꯗꯛꯁꯟ ꯇꯧꯔꯒꯦ ꯈꯜꯂꯤꯁꯦ꯫ ꯄ꯭ꯔꯗꯛꯁꯟ ꯇꯧꯕꯒꯤ ꯋꯥꯈꯜꯂꯣꯟꯁꯤ ꯇꯁꯦꯡꯅ ꯑꯩꯉꯣꯟꯗ ꯁꯨꯡꯂꯩ ꯂꯩꯖꯗꯦ꯫ ꯄ꯭ꯔꯗꯛꯁꯟ ꯇꯧꯕ ꯉꯝꯒꯗꯕ ꯃꯤ ꯑꯃꯁꯨ ꯑꯣꯏꯗꯦ꯫ ꯑꯗꯨꯛ ꯌꯥꯝꯈ꯭ꯔꯕ ꯃꯇꯝꯗꯨꯗ ꯄꯩꯁꯥ ꯌꯥꯝ ꯆꯪꯗꯦ, ꯍꯧꯖꯤꯛ ꯆꯪꯅꯔꯤꯕ ꯆꯥꯡꯁꯤꯗꯤ ꯀꯩꯁꯨ ꯌꯧꯗꯦ꯫ ꯑꯗꯨ ꯑꯣꯏꯔꯒꯁꯨ ꯑꯩꯒꯤ ꯂꯩꯔꯤꯕ ꯂꯦꯚꯦꯜꯗꯨꯗ, ꯑꯩꯒꯤ ꯁ꯭ꯇꯦꯇꯁꯇꯨꯗꯗꯤ ꯑꯗꯨ ꯉꯝꯕ, ꯁꯤꯅꯦꯃꯥ ꯑꯃ ꯄꯨꯊꯣꯛꯄ ꯉꯝꯕꯒꯤ ꯀꯩꯅꯣꯗꯨꯗꯤ ꯑꯣꯏꯈꯤꯗ꯭ꯔꯤ꯫ ꯇꯧꯕꯇꯕꯨ ꯁꯤꯡꯅꯕ ꯑꯃ ꯌꯥꯎꯅ ꯇꯧꯈꯤꯕ ꯄꯣꯠꯅꯦ꯫ ꯌꯦꯁ, ꯇꯧꯒꯦꯅ ꯈꯜꯂꯒ ꯇꯧꯒꯦꯅ ꯏꯁꯥꯗ ꯈꯜꯂꯒ ꯇꯧꯈꯤꯕ, ꯌꯥꯝ ꯋꯥꯅ ꯇꯧꯈꯤꯕ꯫ ꯑꯗꯨꯒ ꯉꯥꯎꯏꯍꯦ ꯍꯥꯏꯔꯤꯕ ꯏꯁꯩꯗꯨꯁꯨ ꯃꯌꯥꯝꯅ ꯌꯦꯡꯕꯗ ꯑꯁ ꯅꯨꯡꯉꯥꯏ, ꯐꯖꯩ꯫ ꯑꯗꯨꯕꯨ ꯇꯨꯝ ꯍꯧꯒꯠꯂꯛꯄꯩ ꯗ꯭ꯔꯦꯁꯅꯦ ꯑꯩꯅ ꯅꯝꯃꯤꯗꯨꯗꯤ꯫ ꯑꯣꯟꯂꯤ ꯕꯨꯠ ꯑꯃꯒ ꯖꯦꯀꯦꯠ ꯑꯃꯒ ꯕꯦꯜ ꯑꯃꯒ ꯐꯥꯖꯤꯜꯂꯦ꯫ ꯃꯦꯀꯞꯁꯨ ꯇꯧꯕꯣꯏ ꯇꯧꯗꯕꯣꯏ ꯑꯗꯨꯃꯥꯏꯅ ꯏꯁꯥꯅ ꯇꯧꯔꯒ ꯌꯥꯝ ꯋꯥꯅ ꯍꯣꯠꯅꯔꯛꯑꯦ ꯑꯗꯨꯒꯤ ꯐꯤꯂꯝꯗꯨꯃꯗꯤ꯫ ꯑꯩꯅ ꯐꯤꯂꯝꯁꯤꯗ ꯂꯣꯏꯔꯗꯤꯅ ꯌꯥꯝ ꯋꯥꯅ ꯍꯣꯠꯅꯈꯤ꯫ ꯑꯣꯀꯦ, ꯑꯗꯨꯁꯨ ꯏꯁꯩꯗꯨ ꯑꯗꯨꯝ ꯐꯖꯈꯤ꯫ Then ꯈꯤꯇꯪ ꯃꯇꯦꯛꯁꯤꯒ ꯍꯥꯏꯕꯗ ꯃꯤꯅ ꯑꯗꯨ ꯏꯁꯩꯗꯨꯅꯤ ꯑꯗꯨꯝ ꯈꯪꯉꯦ ꯍꯥꯏꯇꯥꯔꯦ꯫ ꯌꯥꯝ ꯅꯨꯡꯉꯥꯏꯈꯤꯕ꯫ ꯑꯗꯨꯒ ꯃꯊꯪ ꯃꯊꯪ ꯁꯤꯒꯤ ꯃꯊꯪꯗꯒꯤꯗꯤ ꯐꯤꯂꯝꯁꯤꯡ ꯆꯥꯎꯔꯥꯛꯄ ꯀꯨꯝꯃꯛꯄꯁꯤꯗ ꯍꯧꯖꯤꯛ ꯐꯥꯎꯕꯗ ꯐꯤꯂꯝ ꯀꯌꯥꯃꯨꯛ ꯁꯨꯕꯤꯔꯦ? ꯏꯁꯥꯅ ꯃꯁꯤꯡ ꯊꯤꯕꯗ, ꯃꯁꯤꯡꯈꯩ ꯑꯦꯛꯖꯦꯛꯂꯤ ꯅꯠꯇ꯭ꯔꯒꯁꯨ꯫ ꯁꯨꯝ ꯑꯩꯅ ꯊꯤꯖꯕꯗ 40ꯃꯨꯛꯇꯤ ꯍꯦꯜꯂꯕ ꯃꯥꯜꯂꯦ꯫ ꯁꯨꯃꯥꯏꯅ 40ꯃꯨꯛꯇꯤ ꯁꯨꯔꯦꯕꯀꯣ꯫ 45ꯃꯨꯛꯇꯤ ꯍꯦꯜꯂꯝꯃꯅꯤ꯫ 45, 46 ꯑꯗꯨꯃꯥꯏꯅ ꯂꯩꯔꯝꯗꯧ ꯃꯥꯜꯂꯦ꯫ ꯑꯣꯀꯦ, ꯑꯗꯨꯗꯤ ꯁꯞꯄꯣꯔꯠ ꯉꯁꯥꯏꯗꯤ ꯏꯃꯥ ꯍꯣꯏꯅꯁꯨ ꯐꯪꯗꯦꯅ ꯍꯥꯏ꯫ ꯐꯤꯂꯝ ꯈꯔ ꯈꯔ ꯀꯨꯝꯃꯛꯄꯁꯦ ꯑꯗꯨꯝ ꯑꯗꯨꯒꯤ ꯀꯔꯤ ꯍꯥꯏꯇꯥꯔꯦ, ꯃꯌꯥꯝꯒꯤ ꯅꯨꯡꯁꯤꯕꯤꯕꯗꯨꯅꯁꯨ ꯍꯥꯏꯇꯥꯔꯦ꯫ ꯃꯥꯅꯦ, ꯃꯥꯅꯦ꯫ ꯍꯧꯖꯤꯛꯇꯤ ꯃꯃꯥ ꯍꯣꯏꯅ ꯑꯗꯨꯝ ꯀꯔꯤ ꯈꯔ ꯈꯤꯇꯪ ꯁꯤꯗ ꯌꯥꯕꯤꯕ ꯃꯑꯣꯡ ꯂꯩꯕꯤꯗ꯭ꯔꯤꯕ꯭ꯔꯣ ꯍꯧꯖꯤꯛꯁꯨ? ꯍꯧꯖꯤꯛꯇꯤ ꯃꯦꯆ꯭ꯌꯣꯔ ꯑꯣꯏꯔꯛꯄꯩ ꯃꯇꯨꯡ ꯏꯟꯅ ꯏꯇꯣꯝꯇ ꯊꯥꯗꯣꯛꯑꯒꯁꯨ ꯃꯥꯡꯉꯔꯣꯏ ꯍꯥꯏꯕꯒꯤ ꯇꯥꯟꯖꯥꯗꯣ ꯌꯧꯔꯛꯑꯕꯅꯤꯅ꯫ ꯋꯥꯖꯕꯅꯤ, ꯌꯥꯝ ꯁꯦꯡꯅ ꯍꯥꯏꯔꯀꯥꯟꯗ ꯃꯇꯝꯗꯣ ꯃꯃꯥ ꯍꯣꯏꯅ ꯋꯥꯕꯤꯕ ꯁꯨꯝ ꯋꯥꯖꯕ ꯑꯣꯏꯔꯝꯒꯅꯤ꯫ ꯅꯨꯄꯤꯒ ꯑꯣꯏꯕ, ꯑꯗꯒꯤ ꯆꯠꯊꯣꯛꯄ ꯈꯣꯠꯇꯣꯛꯄ, ꯁꯤ ꯐꯤꯂꯝꯁꯤꯗ ꯑꯍꯤꯡ ꯅꯨꯡꯊꯤꯟ ꯅꯨꯃꯤꯗꯥꯡ, ꯃꯥꯅꯦ, ꯃꯥꯅꯦ꯫ ꯃꯁꯤꯒꯤ ꯈꯨꯗꯣꯡꯆꯥꯗꯕ ꯃꯌꯥꯝ ꯃꯥꯌꯣꯛꯅꯕꯤꯔꯝꯒꯅꯤ꯫ ꯇꯁꯦꯡꯅ ꯑꯩ ꯑꯃ ꯁꯦꯟꯅꯅꯕ ꯐꯦꯃꯤꯂꯤꯗꯨꯗ ꯃꯤ ꯂꯩꯔꯛꯇꯕ꯫ ꯀꯩꯒꯤꯅꯣ ꯍꯥꯏꯕꯗ, ꯑꯩꯈꯣꯏ ꯃꯃꯥ ꯍꯥꯏꯔꯣ, ꯑꯩ ꯑꯃꯒꯤ ꯁꯦꯟꯅꯅꯕ ꯆꯠꯈ꯭ꯔꯤꯉꯩꯗ ꯑꯅꯤꯗꯣ ꯃꯥꯡꯍꯧꯗꯣꯏꯕ, ꯑꯃꯨꯛ ꯁꯣꯏꯗꯣꯏꯕ꯫ ꯑꯗꯨꯒꯨꯝꯕꯒꯤ ꯄ꯭ꯔꯣꯕ꯭ꯂꯦꯝ ꯃꯌꯥꯝ ꯂꯩꯕꯗꯨꯅ ꯇꯁꯦꯡꯅ ꯊꯤꯡꯅꯤꯡꯗꯅ ꯊꯤꯡꯕꯗꯤ ꯅꯠꯇꯕ, ꯀꯟꯗꯤꯁꯟꯅ ꯌꯥꯗꯕꯒꯤ ꯅꯪ ꯇꯧꯔꯅꯨ ꯍꯥꯏꯕꯅꯦꯕ꯫ Yes, yes. ꯑꯗꯨꯒꯤ ꯃꯔꯛꯇꯨꯗ ꯑꯩꯅ ꯉꯝꯅꯕ ꯅꯣꯏ ꯀꯅꯥꯝ ꯌꯥꯎꯗ꯭ꯔꯁꯨ ꯆꯠꯅꯦꯅ ꯑꯗꯨꯃꯥꯏꯅ ꯇꯧꯔꯒ ꯉꯝꯃꯒ ꯁꯤꯐꯥꯎꯗ ꯂꯦꯞꯄꯤꯔꯛꯏꯅꯦꯕꯀꯣ꯫ ꯍꯣꯏ꯫ ꯌꯥꯝ ꯅꯨꯡꯉꯥꯏꯖꯩ꯫ ꯑꯗꯨꯒ ꯁꯤꯗ ꯑꯩꯈꯣꯏꯒꯤ ꯐꯤꯂꯝ ꯈꯔ ꯍꯥꯏꯇꯥꯔꯦ, ꯍꯣꯏ꯫ 40ꯃꯛ ꯂꯣꯏ ꯄꯟꯕꯤꯗ꯭ꯔꯁꯨ, ꯏꯁꯥꯅ ꯁꯨꯝ ꯅꯤꯡꯁꯤꯡꯕꯤꯕꯗ ꯍꯥꯏꯇꯥꯔꯦ, ꯃꯌꯥꯝꯅ ꯃꯦꯔꯤꯅꯥꯅ ꯀꯨꯝꯈꯤꯕ ꯐꯤꯂꯝ ꯈꯪꯕꯤꯕ ꯈꯣꯠꯇꯣꯛꯑꯝꯃꯅꯤ ꯍꯧꯖꯤꯛ ꯇꯥꯕꯤꯔꯤꯕ ꯌꯦꯡꯕꯤꯕ꯫ ꯍꯣꯏ꯫ ꯑꯗꯨꯕꯨ ꯈꯖꯤꯛꯇꯪ ꯃꯃꯤꯡ ꯑꯃꯅꯤꯗ ꯄꯟꯕꯤꯌꯨ꯫ ꯑꯩꯈꯣꯏꯒꯤ ꯐꯤꯂꯝ ꯍꯧꯖꯤꯛꯀꯤ ꯔꯥꯙꯥꯔꯥꯅꯤ, 11 ꯑꯋꯥꯔ, ꯍꯣꯏ꯫ ꯑꯗꯒꯤꯗꯤ ꯊꯣꯏꯆꯥꯒꯤ ꯂꯩꯈ꯭ꯔꯦ, ꯑꯩꯅ ꯐꯅꯌꯥꯝ ꯍꯥꯏꯗꯣꯛꯈꯤꯗꯧꯔꯦ ꯑꯃꯨꯛ꯫ ꯑꯃꯅꯤ ꯇꯥꯕꯤꯌꯨ꯫ ꯁꯨꯝ ꯑꯩ ꯂꯣꯏꯅꯃꯛꯇꯤ ꯅꯤꯡꯁꯤꯡꯖꯗ꯭ꯔꯦ꯫ ꯌꯦꯁ, ꯌꯦꯁ, ꯈꯔ ꯑꯃꯅꯤꯗꯪ ꯄꯟꯕꯤꯌꯨ꯫ ꯏꯍꯥꯟ ꯍꯥꯟꯕꯗ ꯃꯆꯥ ꯃꯁꯨꯁꯨ ꯂꯣꯏ ꯄꯥꯖꯔꯒꯅꯤ ꯉꯁꯤ 40꯫ ꯑꯗꯣ ꯑꯍꯥꯟꯕꯗ, ꯑꯗꯒꯤ ꯔꯥꯙꯥꯔꯥꯅꯤ, ꯂꯤꯛꯂꯥꯏ, ꯑꯗꯒꯤ ꯌꯥꯝ ꯂꯩꯈ꯭ꯔꯦ, ꯊꯣꯏꯆꯥ, ꯁꯟꯔꯤꯛ, ꯑꯗꯒꯤ ꯏꯇꯥꯎ ꯏꯕꯨꯡꯉꯣ ꯅꯨꯡꯁꯤꯕꯤ, ꯑꯗꯒꯤ ꯃꯃꯤꯡ ꯈꯪꯗꯕꯁꯨ ꯌꯥꯝ ꯌꯥꯎꯔꯦ, ꯀꯥꯎꯈꯤꯕ꯫ ꯌꯥꯔꯦ, ꯑꯗꯨꯝ ꯅꯨꯡꯉꯥꯏꯖꯔꯦ꯫ ꯁꯤꯕꯨꯒꯤ ꯈꯔ ꯍꯥꯏꯕꯤꯔꯛꯄ, ꯂꯣꯏꯅ ꯑꯗꯨꯛ ꯌꯥꯝꯕ ꯃꯌꯥꯝꯗꯨꯅ ꯍꯥꯏꯕ ꯉꯝꯗ꯭ꯔꯁꯨ꯫ ꯏꯇꯥꯎ ꯏꯕꯨꯡꯉꯣ ꯅꯨꯡꯁꯤꯕꯤ, ꯌꯥꯝ ꯇꯣꯉꯥꯟꯕ ꯐꯤꯂꯝ ꯑꯃꯅꯤ ꯍꯥꯏꯇꯥꯔꯦ, ꯃꯅꯤꯄꯨꯔꯗ ꯊꯣꯛꯈꯤꯗ꯭ꯔꯤꯕ꯫ ꯑꯗꯨꯒ ꯒꯣꯀꯨꯜꯅ ꯅꯨꯄꯥ ꯑꯣꯏꯔꯝꯃꯒ ꯅꯨꯄꯤꯁꯤꯅ ꯑꯃꯨꯛ ꯑꯩꯈꯣꯏ ꯃꯦꯔꯤꯅꯥꯁꯤꯅ ꯑꯃꯨꯛ ꯑꯣꯏꯔꯤꯅꯤꯀꯣ꯫ ꯌꯦꯡꯉꯤꯕꯁꯤꯅꯗꯤ ꯉꯁꯥꯏꯒꯤ ꯀꯨꯝꯃꯤꯁꯦ ꯃꯦꯔꯤꯅꯥ ꯑꯣꯏꯔꯒꯁꯨ ꯋꯥꯈꯟꯗꯗꯤ ꯃꯦꯔꯤꯅꯥꯁꯤ ꯒꯣꯀꯨꯜ ꯑꯣꯏꯅ ꯎꯔꯤꯅꯦ꯫ ꯃꯥꯅꯦ, ꯒꯣꯀꯨꯜ ꯑꯣꯏꯅ ꯆꯠꯈꯤꯕꯗꯣ꯫ ꯑꯗꯒꯤ ꯄ꯭ꯂꯁ ꯅꯨꯄꯤ ꯑꯃꯒꯤ ꯐꯤꯕꯝ ꯑꯣꯏꯕꯒꯤ ꯋꯥꯅꯦꯕ꯫ ꯃꯅꯨꯡꯗꯨꯗ ꯑꯃꯨꯛ ꯃꯦꯔꯤꯅꯥꯅ ꯁꯥꯗꯣꯏꯁꯦ ꯉꯁꯥꯏ ꯒꯣꯀꯨꯜꯒꯤꯗꯤ ꯀꯨꯝꯃꯝꯃꯦ꯫ ꯑꯗꯨꯏ ꯃꯄꯥꯗ ꯃꯥ ꯇꯨꯃꯤꯟ ꯂꯩ, ꯃꯥꯗꯤ ꯀꯩꯝꯇ ꯑꯦꯛ ꯌꯥꯎꯕ ꯅꯠꯇ꯭ꯔꯦꯕ꯫ ꯗꯦꯟ ꯃꯦꯔꯤꯅꯥꯅ ꯑꯣꯏꯕꯤꯒꯗꯧꯔꯤꯁꯦ ꯒꯣꯀꯨꯜꯅꯦꯕ꯫ ꯑꯩ ꯃꯦꯔꯤꯅꯥꯅꯦꯅ ꯀꯨꯝꯗꯣꯏ ꯅꯠꯇꯦꯕ꯫ ꯃꯥꯅꯦ, ꯃꯥꯅꯦ꯫ ꯅꯨꯄꯥ ꯁꯥꯕ ꯑꯃ ꯆꯪꯗꯣꯏꯅꯦ꯫ ꯑꯗꯨꯒ ꯈꯔ ꯂꯨꯈꯤꯗ꯭ꯔꯥ ꯑꯗꯥꯏ ꯃꯇꯥꯡꯗꯣ ꯀꯃꯥꯏ ꯀꯃꯥꯏ ꯇꯧꯕꯤꯒꯦ? ꯌꯥꯝ ꯂꯨꯈꯤ ꯑꯗꯨꯒꯤ ꯐꯤꯂꯝꯗꯣ ꯇꯁꯦꯡꯅ꯫ ꯑꯩꯅ ꯑꯦꯛꯁꯄꯦꯛ ꯇꯧꯖꯈꯤꯕ ꯀꯩꯅꯣꯃꯛꯇꯣ ꯈꯤꯇꯪ ꯌꯧꯕꯗꯤ ꯋꯥꯠꯂꯤ꯫ ꯚꯥꯕꯣꯛꯅꯁꯨ ꯑꯩꯈꯣꯏ ꯀꯃꯦꯟ ꯃꯌꯥꯝ ꯇꯥꯖꯩ꯫ ꯍꯥꯏꯗꯤ ꯃꯤꯒꯤ ꯀꯩꯅꯣꯅꯦ, ꯃꯤꯒꯤ ꯋꯥꯈꯜꯂꯣꯟꯅꯦ ꯁꯤꯗꯤ꯫ ꯑꯩꯅ ꯐꯖꯩ ꯍꯥꯏꯔꯒꯁꯨ ꯀꯅꯥꯒꯨꯝꯕꯅ ꯐꯖꯔꯣꯏ, ꯀꯅꯥꯒꯨꯝꯕꯅ ꯐꯖꯩ ꯍꯥꯏꯔꯒꯁꯨ ꯄꯨꯂꯞ ꯅꯦꯒꯦꯇꯤꯚꯤꯇꯤ, ꯄꯣꯖꯤꯇꯤꯚꯤꯇꯤ ꯂꯣꯏ ꯂꯩꯒꯅꯤ꯫ ꯁꯤꯗꯤ ꯇꯣꯉꯥꯟ ꯇꯣꯉꯥꯟꯕꯅꯤ, ꯃꯤ ꯃꯤ ꯋꯥꯈꯜꯂꯣꯟꯅꯤ꯫ ꯑꯩꯒꯤ ꯑꯣꯏꯅꯗꯤ ꯈ꯭ꯋꯥꯏꯗꯒꯤ ꯋꯥꯈꯤꯕ ꯐꯤꯂꯝ ꯍꯥꯏꯔꯒꯗꯤ ꯏꯇꯥꯎ ꯏꯕꯨꯡꯉꯣ ꯅꯨꯡꯁꯤꯕꯤꯁꯤ ꯑꯣꯏꯈꯤ꯫ ꯐꯤꯂꯝꯗꯣ ꯌꯥꯝꯅ ꯐꯖꯕ ꯑꯣꯔ ꯐꯖꯗꯕꯗꯨꯅ ꯃꯈꯜ ꯑꯃꯅꯤ꯫ ꯈ꯭ꯋꯥꯏꯗꯒꯤ ꯋꯥꯕꯁꯦ ꯑꯗꯨ ꯑꯣꯏ꯫ ꯀꯩꯒꯤꯅꯣꯗ ꯑꯗꯨꯗ ꯂꯧꯔꯤꯕ ꯀꯦꯔꯦꯛꯇꯔꯁꯦ, ꯐꯤꯂꯝꯗꯨꯒꯤ, ꯍꯣꯜ ꯐꯤꯂꯝꯗꯨꯒꯤ ꯀꯦꯔꯦꯛꯇꯔꯁꯦ ꯑꯃꯈꯛꯇꯪ ꯅꯠꯇꯦꯕ꯫ ꯃꯥꯒꯤ ꯇꯥꯡꯀꯛ ꯇꯥꯡꯀꯛꯇꯨꯒꯤ ꯃꯅꯨꯡꯗ ꯅꯨꯄꯤ ꯑꯃꯨꯛ ꯑꯣꯟ, ꯅꯨꯄꯥ ꯑꯃꯨꯛ ꯑꯣꯟꯅꯤ, ꯑꯗꯒꯤ ꯄ꯭ꯔꯦꯒꯅꯦꯟ ꯑꯣꯏꯕ ꯅꯨꯄꯤ ꯑꯃ ꯁꯥꯔꯛꯇꯣꯏꯅꯦ꯫ ꯑꯗꯨꯅ ꯇꯣꯉꯥꯟꯕ ꯑꯦꯛꯁꯦ ꯍꯦꯛ ꯍꯧꯕꯗꯒꯤ ꯒꯣꯀꯨꯜ ꯑꯗꯨꯝ ꯑꯣꯜꯂꯒ ꯂꯥꯛꯇꯦꯕ꯫ ꯅꯨꯄꯤ ꯑꯃꯨꯛ ꯑꯣꯟꯕ, ꯂꯩꯁꯥꯕꯤ ꯑꯃꯨꯛ ꯑꯣꯏꯕ, ꯑꯗꯨꯒ ꯅꯨꯄꯥ ꯑꯃꯨꯛ ꯑꯣꯟꯕ꯫ ꯑꯗꯨꯗꯒꯤ ꯈꯔ ꯋꯥꯈꯤ ꯇꯁꯦꯡꯅ꯫ ꯑꯗꯨꯒꯤ ꯃꯥꯒꯤ ꯔꯣꯜꯁꯦ ꯇꯣꯉꯥꯟ ꯇꯣꯉꯥꯟꯕ ꯃꯈꯜꯒꯤ ꯀꯩꯅꯣ ꯃꯌꯥꯝꯁꯦ ꯑꯩꯉꯣꯟꯗ, ꯀꯩꯅꯣ, ꯐꯤꯂꯝꯁꯤꯒꯤ ꯃꯅꯨꯡ ꯆꯟꯕ ꯍꯥꯏꯇꯥꯔꯦꯀꯣ, ꯔꯣꯜꯁꯦ ꯑꯗꯨꯛꯀꯤ ꯃꯇꯤꯛ ꯌꯥꯝꯃꯦꯅ ꯍꯥꯏꯖꯒꯦ꯫ ꯍꯣꯏ, ꯑꯗꯨ ꯑꯗꯨꯅ ꯑꯣꯏꯅꯕ ꯈꯤꯇꯪ ꯍꯣꯠꯅꯕꯗ꯫ ꯋꯥꯈꯤ꯫ ꯑꯗꯨ ꯒꯣꯀꯨꯜ ꯑꯣꯏꯔꯝꯃꯦ, ꯑꯇꯩꯒꯤꯗꯤ ꯌꯥꯝ ꯄꯟꯗ꯭ꯔꯁꯨꯀꯣ꯫ ꯒꯣꯀꯨꯜꯅ ꯑꯣꯏꯔꯝꯃꯦ ꯍꯧꯖꯤꯛꯁꯦ꯫ ꯑꯗꯨ ꯑꯣꯏꯔꯁꯨ ꯒꯣꯀꯨꯜ ꯃꯅꯨꯡꯗꯗꯤ ꯃꯌꯥꯝꯅ ꯃꯁꯤ ꯃꯦꯔꯤꯅꯥ ꯅꯠꯇꯦ, ꯃꯦꯔꯤꯅꯥꯁꯦ ꯒꯣꯀꯨꯜꯅꯤ ꯍꯥꯏꯅ ꯂꯧꯔꯤꯅꯦꯕ꯫ ꯃꯥꯟꯅꯕ ꯍꯣꯠꯅꯕ ꯀꯥꯟꯗꯨꯗ, ꯀꯔꯤ ꯍꯥꯏꯅꯤ, ꯈꯨꯆꯠꯇ ꯑꯣꯏꯔꯣ, ꯈꯨꯂꯦꯡ ꯂꯥꯡꯒꯤꯗꯣ ꯅꯨꯄꯥꯒꯤ ꯁꯑꯣꯡ ꯁꯥꯗꯥꯒꯨꯝꯕ ꯂꯦꯡꯉꯣ ꯈꯣꯠꯂꯣ ꯀꯥꯏꯅ ꯗꯤꯔꯦꯛꯁꯟꯗ ꯍꯥꯏꯕꯤꯔꯛꯄ, ꯑꯣꯖꯥꯁꯤꯡꯅ ꯇꯥꯛꯄꯤꯕ ꯇꯧꯈꯤꯕ ꯑꯗꯨꯃꯥꯏꯅ ꯌꯥꯎꯕꯤꯕ꯭ꯔꯥ ꯑꯗꯨꯝ? ꯌꯥꯎꯋꯦ꯫ ꯑꯗꯨꯒꯤ ꯃꯇꯥꯡꯗꯣ ꯌꯥꯝ ꯋꯥꯈꯤ, ꯇꯁꯦꯡꯅ꯫ ꯑꯩꯈꯣꯏꯒꯤ, ꯑꯩꯁꯦ ꯌꯥꯝꯅ, ꯑꯩꯈꯣꯏꯒꯤ ꯌꯥꯝꯅ ꯅꯨꯄꯤꯗꯧꯅ ꯇꯧꯕ ꯃꯤꯗꯤ ꯅꯠꯇꯦꯕ꯫ ꯑꯗꯨꯃꯛꯅꯕꯨ ꯗꯤꯔꯦꯛꯇꯔꯅ ꯑꯩꯒ ꯆꯥꯟꯅꯅꯦꯅ꯫ ꯑꯗꯨ ꯑꯩ ꯅꯨꯄꯥꯃꯛꯇꯤ ꯅꯠꯇꯦꯕ꯫ ꯍꯣꯏ, ꯍꯣꯏ꯫ ꯅꯨꯄꯥꯃꯛ ꯅꯠꯇꯦ꯫ ꯑꯗꯨꯒꯤ ꯃꯊꯛꯇꯨꯗ ꯅꯨꯄꯥꯃꯛ ꯅꯠꯇ꯭ꯔꯒꯁꯨ ꯑꯩꯁꯤꯅ ꯅꯨꯄꯥꯒꯤ ꯋꯥꯈꯜꯂꯣꯟ ꯆꯦꯜꯂꯒ ꯌꯥꯝꯅ ꯃꯁꯥꯗ ꯈꯤꯇꯪ ꯍꯥꯏꯗꯤ ꯐꯟꯗꯅ ꯈꯣꯠꯇꯅ ꯇꯧꯕ ꯃꯤ ꯑꯣꯏꯔꯗꯤ ꯈꯔꯁꯨ ꯑꯃꯨꯛ ꯇꯥꯅꯤ, ꯑꯗꯨꯁꯨ ꯑꯣꯏꯗꯦ꯫ ꯑꯗꯩ ꯃꯁꯥꯒꯤ ꯑꯣꯏꯕ ꯑꯩꯅ ꯂꯩꯖꯔꯤꯕ ꯄꯣꯠꯇꯨꯗ ꯅꯨꯄꯥ ꯃꯥꯟꯅꯕ ꯐꯟꯗꯣꯛꯑꯣ ꯍꯥꯏꯁꯦ ꯉꯥꯏꯍꯥꯛꯀꯤꯗꯤ ꯑꯦꯛꯇꯤꯡꯒꯤꯗꯤ ꯐꯟꯗꯣꯛꯑꯒ ꯆꯠꯂꯝꯅꯤ꯫ ꯑꯗꯨꯒ ꯌꯥꯗꯕꯅꯤꯅ ꯍꯥꯟꯅꯩꯗ ꯑꯗꯨꯝ ꯍꯟꯖꯤꯜꯂꯦ꯫ ꯃꯤꯅꯤꯠ 1-2 ꯃꯇꯨꯡꯗꯗꯤ ꯍꯥꯟꯅꯩ ꯐꯤꯕꯝꯗ ꯍꯟꯖꯤꯜꯂꯛꯄꯗꯣ꯫ ꯑꯗꯨꯒꯤ ꯍꯟꯖꯤꯟꯕꯁꯤꯗ ꯑꯩꯈꯣꯏꯒꯤ ꯗꯤꯔꯦꯛꯇꯔ, ꯑꯩꯈꯣꯏꯒꯤ ꯏꯄꯨꯅ ꯌꯥꯝ ꯊꯤꯅ ꯊꯤꯅ ꯆꯩ ꯃꯇꯝꯗꯨꯗ꯫ ꯑꯗꯒꯤ ꯅꯨꯄꯤꯅꯤꯅ ꯈꯔꯁꯨ ꯀꯦꯅꯤꯡꯉꯦ꯫ ꯅꯨꯄꯥ ꯁꯥꯔꯒ ꯅꯪ ꯃꯦꯀꯞ ꯇꯧꯒꯦ ꯍꯥꯏꯕ꯭ꯔꯥ? ꯊꯤꯍꯜꯂꯨ, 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 ꯁꯝꯁꯦ ꯂꯣꯏꯅ ꯌꯥꯝꯅ ꯊꯤꯕ ꯃꯑꯣꯡꯗ ꯁꯨꯔ ꯅꯩꯕꯤꯗꯣꯏꯅꯦꯕ꯫ ꯑꯗ ꯑꯩꯅ ꯗꯤꯔꯦꯛꯇꯔꯁꯤ ꯎꯗ꯭ꯔꯤꯉꯩꯗ ꯂꯣꯟ ꯂꯣꯟ ꯈꯖꯤꯛ ꯈꯖꯤꯛ ꯀꯦꯗꯣꯏꯅꯦ, ꯃꯦꯀꯞ ꯃꯦꯟꯁꯤꯗ ꯍꯥꯏꯔꯒꯀꯣ, ꯁꯥꯎꯗꯣꯏꯅꯦ꯫ ꯑꯗꯨ ꯀꯣꯟꯅꯗꯤ ꯈꯪꯉꯛꯑꯦ꯫ ꯀꯣꯟꯅ ꯂꯣꯏ ꯈꯪꯉꯛꯑꯦ, ꯀꯔꯤꯒꯤ ꯗꯤꯔꯦꯛꯇꯔꯁꯤꯒꯤ, ꯗꯤꯔꯦꯛꯇꯔ ꯀꯣꯟꯁꯦꯞꯇꯣ ꯑꯩꯈꯣꯏꯅ ꯈꯪꯉꯨꯗꯕ꯫ ꯑꯗꯣ ꯋꯥꯈꯤ, ꯈꯨꯆꯠꯇꯣ ꯌꯥꯝꯅ ꯁꯦꯝꯕꯗ ꯇꯥꯗꯕ ꯄꯣꯠ ꯑꯃ ꯑꯣꯏꯈꯤ, ꯌꯥꯝ ꯀꯨꯏꯅ ꯇꯥꯗꯦ꯫ ꯑꯗꯣ ꯌꯥꯅ ꯌꯥꯅꯕ ꯇꯧꯕꯅꯤ, ꯑꯗꯨꯃꯛꯁꯨ ꯇꯥꯈꯤꯗ꯭ꯔꯤꯕꯅꯤ꯫ ꯑꯗꯨꯕꯨ ꯅꯨꯡꯉꯥꯏ꯫ ꯑꯗꯨꯁꯨ ꯃꯈꯜ ꯑꯃꯅꯤ ꯍꯥꯏꯇꯥꯔꯦꯀꯣ꯫ ꯍꯣꯏ, ꯍꯣꯏ꯫ ꯑꯗꯣ ꯁꯤ ꯅꯠꯇꯕ ꯑꯩꯈꯣꯏꯒꯤ ꯍꯧꯖꯤꯛꯁꯤ ꯐꯤꯂꯝ ꯑꯅꯧꯕ ꯍꯥꯏꯇꯥꯔꯦꯅꯦꯀꯣ꯫ ꯑꯗꯨꯒ ꯅꯝꯕ ꯂꯣꯏꯗ꯭ꯔꯤꯕ, ꯅꯝꯃꯤꯕ, ꯑꯗꯨꯝ ꯂꯦꯞꯇꯒ ꯂꯩꯕꯤꯕ ꯑꯗꯨꯝ ꯐꯤꯂꯝ ꯀꯌꯥꯃꯨꯛꯀ ꯆꯥꯎꯔꯥꯛꯄ ꯂꯩꯕꯤ ꯁꯨꯝ? ꯍꯧꯖꯤꯛꯁꯦ ꯌꯥꯝ ꯀꯨꯏꯅ ꯂꯦꯞꯄꯨꯔꯕ ꯃꯇꯨꯡꯗ, ꯑꯩ ꯍꯛꯆꯥꯡꯒꯤ ꯐꯤꯕꯝꯅ ꯌꯥꯗꯕꯒꯤ, ꯑꯩꯁꯦ ꯑꯦꯛꯁꯤꯗꯦꯟ ꯃꯇꯨꯡꯗꯒꯤꯗꯤ ꯏꯁꯥꯁꯦ, ꯕꯣꯗꯤꯁꯦ ꯄꯨꯔꯥ ꯆꯥꯎꯈꯠꯈ꯭ꯔꯦ꯫ ꯑꯗꯨꯒꯤ ꯃꯇꯨꯡꯗꯒꯤꯁꯨ ꯒꯨꯂꯤ ꯆꯥꯕ ꯑꯗꯨꯝ ꯂꯦꯞꯈꯤꯗꯕꯒꯤ, ꯗꯣꯛꯇꯔꯒꯤ ꯀꯩꯅꯣ ꯃꯈꯥꯗ ꯂꯩꯕꯒꯤꯀꯣ꯫ ꯑꯗꯣ ꯍꯧꯖꯤꯛꯇꯤ ꯑꯩꯁꯦ ꯑꯃꯨꯛ ꯍꯧꯔꯒꯦ ꯈꯜꯂꯒ, ꯖꯤꯝ ꯅꯨꯡ ꯈꯔ ꯍꯧꯔꯒ ꯑꯩꯁꯦ ꯏꯁꯥꯁꯨ ꯄꯥꯊꯅꯕ ꯈꯣꯠꯅꯕ ꯉꯁꯥꯏꯒꯤ ꯗꯥꯏꯠ ꯅꯨꯡ ꯈꯔ ꯃꯦꯟꯇꯦꯟ ꯇꯧꯔꯒ ꯑꯩꯁꯦ ꯈꯤꯇꯪ ꯍꯧꯖꯔꯛꯑꯦ ꯍꯥꯏꯇꯥꯔꯦ꯫ ꯑꯗꯣ ꯍꯥꯟꯅꯒꯤ ꯂꯣꯏꯁꯤꯟꯗꯕ ꯑꯗꯨꯝ ꯑꯍꯨꯝ ꯃꯔꯤ ꯑꯩꯅ ꯍꯛꯆꯥꯡ ꯆꯥꯎꯈꯠꯄꯗꯒꯤ ꯍꯥꯟꯅ ꯅꯝꯈꯤꯕꯁꯤꯡꯗꯨꯒ ꯆꯥꯟꯅꯔꯛꯇꯕꯗꯒꯤ, ꯀꯟꯇꯤꯅ꯭ꯌꯨꯇꯤ ꯀꯥꯏꯕ, ꯀꯥꯏꯕꯗꯒꯤ ꯂꯦꯞꯈꯤꯕ ꯈꯔꯁꯨ ꯂꯩ꯫ ꯑꯗꯣ ꯑꯗꯨ ꯈꯔꯒ, ꯑꯗꯨꯒ ꯑꯅꯧꯕ ꯑꯩꯅ ꯈꯔꯁꯨ ꯍꯟꯗꯛꯇꯤ ꯇ꯭ꯔꯥꯏ ꯇꯧꯔꯒꯦ, ꯌꯥꯕ꯭ꯔꯥ ꯌꯦꯡꯒꯦꯅ ꯈꯔꯁꯨ ꯂꯧꯁꯤꯜꯂꯦ꯫ ꯑꯗꯣ ꯇꯥꯅꯕꯗꯤ ꯌꯥꯝ ꯀꯟꯅ ꯍꯣꯠꯅꯖꯔꯤ꯫ ꯁꯣꯏꯗꯅ ꯇꯥꯕꯤꯌꯨ, ꯀꯩꯁꯨ ꯅꯠꯇꯦ ꯍꯧꯖꯤꯛ ꯃꯇꯝꯗꯀꯣ꯫ ꯑꯗꯣ ꯑꯩꯈꯣꯏ ꯑꯇꯣꯞꯄ ꯐꯤꯂꯝꯒꯤ ꯖꯒꯠꯇ ꯍꯥꯏꯇꯥꯔꯦꯅꯦ, ꯐꯤꯂꯝꯒꯤ ꯇꯥꯏꯕꯪ, ꯃꯃꯤ ꯇꯥꯏꯕꯪꯁꯤꯗ ꯑꯗꯨꯝ ꯉꯥꯏꯍꯥꯛꯇ ꯍꯦꯔꯣ ꯑꯃꯅ ꯄꯤꯛꯁꯜꯍꯜꯂꯤ, ꯆꯥꯎꯊꯣꯛꯍꯜꯂꯤ, ꯃꯥꯒꯤ ꯗꯥꯏꯠ ꯃꯦꯟꯇꯦꯟ ꯇꯧꯔꯀꯥꯟꯗ ꯂꯣꯏ ꯉꯝꯃꯦ ꯍꯥꯏꯇꯥꯔꯦ꯫ ꯇꯧꯕꯗꯤ ꯑꯔꯥꯏꯕꯗꯤ ꯅꯠꯇꯦ, ꯈꯔ ꯍꯣꯠꯅꯔꯒ ꯍꯥꯏꯇꯥꯔꯦꯅꯦꯀꯣ꯫ ꯃꯥꯅꯦ, ꯃꯥꯅꯦ꯫ ꯗꯥꯏꯠ ꯀꯟꯇ꯭ꯔꯣꯜ ꯇꯧꯔꯒ ꯍꯧꯖꯤꯛꯇꯤ ꯑꯗꯨꯝ ꯗꯥꯏꯇꯤꯁꯤꯌꯟ ꯇꯥꯟꯅꯔꯒ, ꯑꯗꯒꯤ ꯇꯣꯉꯥꯟ ꯇꯣꯉꯥꯟꯕ ꯃꯈꯜ ꯀꯌꯥ ꯃꯔꯨꯝ ꯂꯩꯔꯦ꯫ ꯑꯗꯨꯒ ꯐꯖꯅ ꯃꯥꯏ ꯄꯥꯛꯅ ꯑꯗꯨꯝ ꯆꯠꯊꯕꯤꯔꯣ꯫ ꯑꯩꯈꯣꯏꯅ ꯁꯤꯐꯥꯎꯒꯤ ꯖꯔꯅꯤ ꯂꯥꯛꯄ ꯀꯥꯟꯁꯤꯗ ꯍꯧꯖꯤꯛꯁꯦ ꯑꯦꯆꯤꯞꯃꯦꯟꯁꯦ ꯀꯌꯥꯃꯨꯛ ꯐꯪꯕꯤꯈ꯭ꯔꯦ? ꯍꯧꯖꯤꯛꯁꯦ ꯃꯅꯥ ꯃꯊꯨꯝ ꯑꯩꯈꯣꯏꯒꯤ ꯁꯅꯥ ꯂꯩꯕꯥꯛꯁꯤꯒꯤ ꯑꯣꯏꯅ ꯂꯩꯔꯤꯕ ꯇꯣꯉꯥꯟ ꯇꯣꯉꯥꯟꯕ ꯑꯦꯆꯤꯞꯃꯦꯟꯁꯤꯡꯁꯦ, SS ꯃꯅꯤꯐꯥꯒꯤ ꯀꯔꯤꯒꯤ ꯀꯔꯤꯒꯤ? ꯂꯥꯏꯐꯀꯤ ꯑꯣꯏꯅ ꯑꯍꯥꯟꯕꯗꯤ ꯑꯩꯒꯤ ꯑꯣꯔꯦꯟꯖ ꯀ꯭ꯋꯤꯟꯒꯤ ꯇꯥꯏꯇꯜꯁꯤꯅ ꯑꯣꯏꯗꯣꯏꯅꯦ, ꯁꯦꯀꯦꯟ ꯔꯅꯔꯁ ꯑꯞꯀꯤꯀꯣ꯫ ꯑꯗꯨꯒ ꯐꯤꯂꯝꯗ ꯆꯪꯉꯛꯑꯒ ꯐꯤꯂꯝꯒꯤ ꯑꯣꯏꯅ ꯏꯍꯥꯟ ꯍꯥꯟꯕꯁꯦ ꯑꯩꯈꯣꯏꯒꯤ ꯊꯥꯕꯜ ꯍꯥꯏꯕ ꯐꯤꯂꯝꯁꯤꯅ ꯏꯍꯥꯟ ꯍꯥꯟꯕ ꯑꯣꯏꯈꯤ ꯑꯩꯒꯤ ꯂꯥꯏꯐꯇ꯫ ꯑꯗꯨꯒ ꯑꯅꯤꯁꯨꯕꯗ ꯋꯥꯔꯨꯀꯣꯛ ꯍꯥꯏꯕ ꯐꯤꯂꯝꯁꯤ ꯑꯩꯈꯣꯏꯒꯤ ꯅꯦꯒꯦꯇꯤꯞ ꯔꯣꯜꯗ ꯉꯥꯛꯇꯅꯦ꯫ ꯅꯦꯒꯦꯇꯤꯞ ꯔꯣꯜꯗ꯫ ꯑꯗꯨꯒ ꯑꯔꯣꯏꯕꯗ ꯍꯧꯖꯤꯛ ꯐꯥꯎꯒꯤ ꯑꯣꯏꯅ 2017 ꯑꯗꯨꯗ ꯕꯦꯁ ꯑꯦꯛꯇ꯭ꯔꯦꯁꯀꯤ ꯃꯅꯥ ꯂꯧꯖꯈꯤ꯫ ꯐꯤꯂꯝ? ꯐꯤꯂꯝ ꯏꯇꯥꯎ ꯏꯕꯨꯡꯉꯣ ꯅꯨꯡꯁꯤꯕꯤ ꯍꯥꯏꯕ꯫ ꯅꯨꯡꯁꯤꯕꯤ, ꯍꯧꯖꯤꯛ ꯉꯥꯡꯅꯔꯤꯕ ꯐꯤꯂꯝꯁꯤ꯫ ꯑꯗꯨꯒ ꯌꯥꯝ ꯅꯨꯡꯉꯥꯏ꯫ ꯉꯁꯥꯏꯒꯤ ꯃꯤꯅ ꯑꯗꯨꯅ ꯀꯃꯦꯟ ꯄꯤꯔꯒꯁꯨ ꯆꯪꯁꯜꯂꯦ ꯀꯦꯇꯦꯒꯣꯔꯤꯗ ꯄꯜ ꯂꯥꯛꯏꯅ ꯍꯥꯏꯇꯥꯔꯦꯀꯣ꯫ ꯑꯗꯣ SS ꯃꯅꯤꯐꯥꯒꯤ ꯁꯨꯃꯥꯏꯅꯁꯨ ꯐꯪꯕꯤꯔꯦ꯫ ꯑꯗꯨꯒ ꯍꯧꯖꯤꯛ ꯐꯤꯂꯝꯒꯤ ꯔꯣꯜꯁꯤꯡꯁꯦ ꯄꯤꯔꯛꯄ ꯗꯤꯔꯦꯛꯇꯔꯅ ꯄꯤꯔꯛꯄ ꯔꯣꯜꯗꯒ ꯁꯝꯇꯥꯏꯝꯁ ꯑꯩ ꯏꯁꯥꯅꯒ, "ꯑꯣꯖꯥ, ꯑꯩ ꯃꯁꯤ ꯄꯥꯝꯗꯦ, ꯁꯣꯝꯒꯤꯁꯨ ꯑꯣꯏꯅ ꯀꯨꯝꯒꯦ" ꯀꯥꯏꯅꯒ ꯁꯤꯟꯗꯣꯛꯈꯤꯕꯒ ꯌꯥꯎꯕ꯭ꯔꯣ? ꯑꯗꯨꯝ ꯑꯗꯨ ꯄꯤꯔꯛꯄꯗꯣ ꯑꯗꯨꯝ ꯀꯨꯝꯕꯤꯕ꯭ꯔꯥ? ꯍꯧꯖꯤꯛ ꯐꯥꯎꯒꯤꯗꯤ ꯑꯗꯨ ꯌꯥꯎꯖꯗꯦ, ꯃꯔꯝꯗꯤ ꯑꯩ ꯑꯥꯔꯇꯤꯁ ꯑꯃ ꯑꯣꯏꯅ ꯍꯧꯖꯤꯛ ꯑꯩꯅ ꯑꯦꯛꯇꯤꯡꯁꯦ ꯀꯔꯤꯅꯣ ꯈꯪꯉꯛꯑꯕ ꯃꯇꯨꯡꯗ, ꯑꯦꯅꯤ ꯐꯤꯂꯝꯒꯤ ꯗꯤꯔꯦꯛꯇꯔꯁꯤꯡꯅ ꯄꯤꯔꯛꯄ ꯔꯣꯜꯗꯣ ꯑꯩ ꯃꯇꯤꯛ ꯆꯥꯅ ꯃꯄꯨꯡ ꯐꯥꯅ ꯀꯨꯝꯖꯒꯦ, ꯑꯩ ꯇ꯭ꯔꯥꯏ ꯇꯧꯖꯒꯦꯅ ꯑꯗꯨꯝ ꯂꯩ꯫ ꯀꯩꯒꯤꯅꯣ ꯍꯥꯏꯕꯗ ꯑꯩ ꯄꯥꯝꯗꯦ ꯍꯥꯏꯕꯁꯨ ꯍꯥꯏꯖꯔꯣꯏ꯫ ꯑꯗꯨꯝ ꯀꯨꯝꯃꯤ꯫ ꯑꯗꯨꯒ ꯏꯁꯥꯅ ꯍꯥꯏꯇꯥꯔꯦꯀꯣ, ꯄꯥꯝꯖꯕꯗ ꯍꯧꯖꯤꯛꯐꯥꯎ ꯀꯨꯝꯈꯤꯕꯁꯤꯗ ꯅꯦꯒꯦꯇꯤꯞ ꯁꯥꯕ ꯌꯥꯎꯔꯦ, then ꯑꯃ ꯑꯃ ꯂꯣꯏ ꯁꯥꯕꯤꯔꯤ꯫ ꯁꯤꯃꯇꯪꯗꯤ ꯁꯥꯅꯤꯡꯉꯤ, ꯃꯁꯤ ꯃꯇꯨꯡꯗ ꯁꯥꯒꯦ ꯀꯥꯏꯅ ꯈꯟꯕꯤꯕ ꯔꯣꯜꯒꯨꯝꯕ ꯂꯩꯕꯤꯕ꯭ꯔꯥ ꯏꯁꯥꯅ ꯄꯥꯝꯕ? ꯍꯥꯏꯗꯤ, ꯄꯨꯂꯤꯁ ꯏꯟꯁꯄꯦꯛꯇꯔ ꯑꯃ ꯑꯣꯏꯕ ꯑꯣꯏꯔꯣ, ꯑꯗꯒꯤꯗꯤ ꯅꯠꯇ꯭ꯔꯒ ꯑꯩꯅ ꯈ꯭ꯋꯥꯏ ꯄꯥꯝꯖꯕꯁꯦ ꯑꯦꯛꯁꯟꯅꯦ꯫ ꯍꯣꯏ, ꯍꯣꯏ꯫ ꯑꯗꯨꯗ ꯑꯦꯛꯁꯟ ꯀꯨꯝꯃꯝꯗꯥꯏꯗꯅꯦ ꯑꯩꯅ ꯑꯦꯛꯁꯤꯗꯦꯟ ꯊꯣꯛꯈ꯭ꯔꯤꯁꯤꯁꯨ꯫ ꯌꯥꯝꯅ ꯐꯖꯕ, ꯑꯩꯅ ꯈ꯭ꯋꯥꯏꯗꯒꯤ ꯄꯥꯝꯖꯕ ꯑꯦꯛꯁꯟ ꯐꯤꯂꯝ ꯑꯃꯈꯛ, ꯁ꯭ꯇꯣꯔꯤ, ꯑꯗꯩ ꯁ꯭ꯀ꯭ꯔꯤꯟ ꯄ꯭ꯂꯦ ꯀꯩꯀꯥ, ꯁ꯭ꯀ꯭ꯔꯤꯟ ꯄ꯭ꯂꯦ ꯂꯣꯏꯁꯤꯜꯂꯛꯄ ꯑꯗꯨꯋꯥꯏꯗꯅꯦꯕ ꯑꯩꯅ ꯑꯦꯛꯁꯤꯗꯦꯟ ꯊꯣꯛꯏꯁꯦ꯫ ꯑꯗꯨꯗꯁꯨ ꯑꯩꯅ ꯐꯖꯅ ꯁꯤꯃꯗꯤ ꯐꯖꯅ ꯇꯧꯒꯦ, ꯗ꯭ꯔꯦꯁꯁꯦ ꯁꯨꯃꯥꯏꯅ ꯁꯦꯠꯂꯕ, ꯁꯨꯃꯥꯏꯅ ꯆꯦꯟꯁꯦ ꯆꯤꯡꯈꯠꯂꯕ, ꯋꯥꯔꯤ ꯁꯥꯟꯅꯈꯤꯕꯗꯨꯒꯤ ꯃꯇꯨꯡ ꯏꯟꯅ ꯃꯤꯅ ꯁ꯭ꯇꯣꯔꯤꯗꯣ ꯂꯤꯔꯛꯄ ꯀꯥꯟꯗ ꯑꯩꯅ ꯁꯦꯠꯀꯗꯕ, ꯑꯩꯗꯤ ꯗ꯭ꯔꯦꯁ ꯌꯥꯝ ꯉꯥꯎꯋꯦ, ꯑꯗꯨꯅ ꯗ꯭ꯔꯦꯁ ꯍꯥꯟꯅ ꯎꯖꯕꯗꯣ ꯃꯤꯠꯇ꯫ ꯁꯨꯃꯥꯏꯅ ꯁꯦꯠꯂꯕ, ꯑꯦꯛꯇꯤꯡꯁꯦ ꯁꯨꯃꯥꯏꯅ ꯇꯧꯔꯕ ꯀꯥꯏꯅ ꯈꯟꯖꯈꯤꯕ ꯈ꯭ꯋꯥꯏꯗꯒꯤ ꯉꯥꯎꯖꯕꯁꯦ ꯑꯦꯛꯁꯟ ꯐꯤꯂꯝꯅꯦ ꯑꯩ꯫ ꯉꯁꯥꯏꯒꯤ ꯐꯤꯂꯝꯗꯨꯒꯤ ꯁ꯭ꯇꯣꯔꯤ ꯑꯗꯒꯤ ꯁ꯭ꯀ꯭ꯔꯤꯟ ꯄ꯭ꯂꯦ ꯋꯥꯔꯤꯗꯨ ꯇꯥꯔꯀꯥꯟꯗ, ꯑꯗꯩ ꯁꯨꯃꯥꯏꯅ ꯁꯨꯃꯥꯏꯅ ꯇꯧꯔꯒꯗꯤꯅ ꯈꯟꯈ꯭ꯔꯕꯅꯦꯕ ꯃꯇꯝꯗꯨꯗ꯫ ꯐꯪꯈꯤꯗ꯭ꯔꯦꯗꯣ꯫ ꯑꯃꯨꯛ ꯂꯥꯛꯄ ꯑꯣꯏꯁꯅꯨ, ꯑꯗꯨꯒ ꯏꯁꯥꯒꯤ ꯑꯄꯥꯝꯕ ꯊꯨꯡꯕ ꯑꯗꯨꯐꯥꯎꯗ ꯑꯣꯏꯁꯅꯨ ꯍꯥꯏꯖꯕ ꯇꯥꯔꯦꯀꯣ꯫ ꯑꯗꯨꯒ ꯌꯥꯝꯅ ꯆꯥꯟꯁ ꯂꯩꯔꯤ, ꯑꯗꯨꯒ ꯍꯧꯖꯤꯛ ꯇꯧꯔꯛꯄ ꯌꯥꯝ ꯌꯥꯔꯤ ꯍꯥꯏꯇꯥꯔꯦ꯫ Then ꯍꯧꯖꯤꯛ ꯏꯁꯥꯁꯨ ꯈꯔ ꯑꯃꯨꯛ ꯃꯌꯦꯡ ꯍꯥꯟꯅꯗꯒꯤ ꯑꯃꯨꯛ ꯈꯔ ꯑꯃꯨꯛ ꯇꯥꯍꯜꯂꯦ, ꯈꯔ ꯑꯃꯨꯛ ꯌꯥꯝ ꯑꯗꯨꯒꯤ ꯌꯥꯝ ꯅꯣꯏꯈꯠꯂꯨꯔꯦꯕ, ꯑꯗꯨꯗꯒꯤ ꯍꯧꯖꯤꯛ ꯈꯔ ꯑꯃꯨꯛ ꯇꯥꯍꯜꯂꯦ꯫ Then ꯍꯧꯖꯤꯛꯁꯤꯗꯒꯤ ꯈꯔ ꯑꯃꯨꯛ ꯂꯧꯊꯣꯛꯀꯦꯅꯁꯨ ꯑꯃꯨꯛ ꯂꯦꯞꯄꯤꯔꯤꯕꯀꯣ꯫ ꯈꯔ ꯂꯧꯊꯣꯛꯈꯤꯅꯤ꯫ ꯌꯥꯝ ꯅꯨꯡꯉꯥꯏꯖꯩ꯫ ꯑꯗꯨꯒ ꯁꯣꯏꯗꯅ ꯑꯩꯈꯣꯏꯒꯤ ꯂꯝꯁꯤꯗ ꯂꯩꯔꯨꯔꯕꯅꯤꯅ ꯍꯥꯏꯇꯥꯔꯦ, ꯃꯤ ꯑꯃꯅ ꯄꯥꯝꯃꯦ ꯍꯥꯏꯔꯒꯁꯨ ꯂꯝꯁꯤꯗ ꯍꯦꯛꯇ ꯆꯪꯕ ꯌꯥꯕ ꯂꯝꯕꯤ ꯑꯃꯈꯛ ꯅꯠꯇꯦ꯫ ꯃꯥꯅꯦ, ꯃꯥꯅꯦ꯫ ꯈ꯭ꯋꯥꯏꯗꯒꯤ ꯂꯨꯔꯤꯁꯤ ꯁꯛ ꯐꯖꯕ ꯊꯤꯕ ꯑꯗꯨꯒꯤ ꯋꯥ ꯁꯨꯡꯅꯠ ꯅꯠꯇꯅ ꯃꯤꯌꯥꯝꯅ ꯌꯥꯕꯁꯤꯅꯤ ꯈ꯭ꯋꯥꯏꯗꯒꯤ ꯂꯨꯔꯤꯁꯤ꯫ ꯃꯥꯅꯦ, ꯃꯤꯌꯥꯝꯅ, ꯃꯥꯅꯦ꯫ ꯃꯤꯌꯥꯝꯁꯤꯅꯤ ꯈ꯭ꯋꯥꯏꯗꯒꯤ ꯍꯥꯏꯅꯕ ꯂꯩ, ꯃꯤꯌꯥꯝ ꯍꯥꯏꯕꯗꯤ ꯏꯁꯣꯔ ꯍꯥꯏꯕꯅꯤ꯫ ꯑꯗꯨꯅ ꯃꯤꯌꯥꯝꯁꯤꯅ ꯌꯥꯕꯗꯨꯅꯤ꯫ ꯑꯗꯨꯅ ꯌꯥꯕꯤꯔꯤꯉꯩꯗ ꯃꯤꯌꯥꯝꯒꯤ ꯁꯤꯒꯨꯝꯕ ꯂꯝ ꯑꯃꯗ ꯂꯩꯕꯤꯔꯨꯔꯕꯅꯤꯅ ꯈꯔꯁꯨ ꯑꯗꯨꯝ ꯃꯥꯏ ꯄꯥꯛꯅ ꯆꯪꯁꯤꯟꯕꯤꯔꯤ꯫ Then ꯈꯤꯇꯪ ꯑꯃꯨꯛ ꯑꯦꯛꯁꯤꯗꯦꯟꯒꯤ ꯃꯇꯨꯡꯗ ꯂꯦꯞꯄꯨꯔꯒꯁꯨ ꯍꯧꯖꯤꯛ ꯑꯃꯨꯛ ꯍꯜꯂꯛꯑꯦ, ꯀꯝꯕꯦꯛ꯫ ꯑꯗꯨꯒ ꯃꯊꯪ ꯃꯊꯪ ꯍꯦꯟꯅ ꯅꯨꯡꯉꯥꯏ ꯅꯨꯡꯉꯥꯏꯕ ꯐꯤꯂꯝꯁꯤꯡ ꯀꯨꯝꯕꯤꯗꯅ ꯑꯩꯈꯣꯏ ꯃꯌꯥꯝ ꯄꯨꯝꯅꯃꯛ ꯉꯥꯏꯖꯈꯤꯒꯦ꯫ ꯑꯗꯨꯒ ꯃꯌꯥꯝ ꯄꯨꯝꯅꯃꯛꯇꯁꯨ ꯑꯗꯨꯝ ꯌꯦꯡꯍꯟꯕꯤꯌꯨ ꯍꯥꯏꯕꯒꯤ꯫ ꯑꯗꯨꯒ ꯁꯤꯒꯤ ꯑꯩꯈꯣꯏꯒꯤ ꯊꯧꯔꯝꯁꯤꯒꯤ ꯍꯥꯏꯇꯥꯔꯦ, ꯗꯥꯏꯃꯟꯒꯤ ꯁꯛꯅꯥꯏꯔꯕ ꯍꯥꯏꯕ ꯊꯧꯔꯝꯁꯤꯗ ꯑꯩꯈꯣꯏꯒꯤ ꯇꯥꯕꯤꯔꯤꯕ ꯃꯌꯥꯝ ꯄꯨꯝꯅꯃꯛ ꯂꯩꯖꯩ꯫ ꯑꯩꯈꯣꯏꯅ ꯉꯁꯤ ꯃꯦꯔꯤꯅꯥ ꯂꯥꯛꯀꯅꯤ, then Marina ꯂꯥꯛꯄꯁꯤꯗ ꯋꯥꯍꯪ, ꯑꯄꯥꯝ ꯑꯄꯥꯝꯕ ꯋꯥꯍꯪ ꯈꯔ ꯔꯥꯏꯁ ꯇꯧꯕꯤꯔꯛꯑꯣ, ꯑꯩꯈꯣꯏ ꯈꯔ ꯃꯉꯣꯟꯗꯒꯤ ꯍꯪꯖꯒꯦꯅ ꯍꯥꯏ꯫ ꯑꯌꯥꯝꯕꯅ ꯃꯌꯥꯝꯅ ꯑꯩꯅ ꯁꯨꯝ ꯈꯟꯖꯕꯗ ꯗꯥꯏꯂꯣꯒ ꯇꯧꯕꯤꯔꯝꯃꯨ, ꯃꯦꯔꯤꯅꯥꯗꯤ ꯏꯁꯩꯗꯤ ꯍꯩꯇꯕ꯭ꯔꯥ, ꯏꯁꯩ ꯃꯇꯦꯛ ꯑꯃ ꯁꯛꯄꯤꯔꯝꯃꯨ, then ꯀꯩ ꯀꯩꯅꯣ ꯈꯔꯗꯤ ꯁꯝꯊꯤꯡ ꯑꯦꯜꯁ ꯍꯥꯏꯔꯛꯑꯅꯤ꯫ ꯑꯩ ꯍꯥꯡꯗꯣꯛꯆꯗ꯭ꯔꯤꯕꯅꯤ, ꯉꯁꯥꯏꯗꯒꯤ ꯐꯣꯟꯁꯦ ꯂꯩꯖꯔꯕꯅꯤ꯫ ꯑꯗꯨꯒ ꯐꯣꯟꯁꯤꯗ ꯑꯩꯅ ꯉꯁꯥꯏ ꯍꯥꯏꯔꯛꯈꯤꯕ ꯃꯤ ꯃꯁꯤꯡ, ꯑꯩꯈꯣꯏꯒꯤ SMSꯁꯤ ꯊꯥꯕꯤꯔꯛꯈꯤꯕ ꯍꯥꯏꯇꯥꯔꯦꯀꯣ꯫ ꯃꯁꯤꯅꯤ ꯈ꯭ꯋꯥꯏꯗꯒꯤ ꯌꯥꯝꯅ ꯃꯁꯤꯡ ꯂꯩꯔꯤꯁꯤ, 1000ꯒ ꯍꯧꯖꯤꯛ ꯑꯁ, ꯑꯗꯨ ꯃꯌꯥꯝꯗꯣ ꯈꯨꯝꯃꯗꯤ꯫ 1454 ꯍꯥꯏꯇꯥꯔꯦ꯫ ꯍꯣꯏ꯫ ꯑꯗꯣ ꯐꯣꯟꯁꯤꯗ ꯁꯨꯖꯔꯕꯅꯤ, ꯃꯁꯤ ꯉꯁꯥꯏꯗꯒꯤ ꯍꯥꯏꯗꯣꯛꯆꯗ꯭ꯔꯤꯕꯅꯤ ꯃꯁꯤ꯫ ꯁꯤꯅꯤ ꯃꯌꯥꯝ ꯑꯗꯨꯝ ꯈꯪꯕꯤꯔꯦ, ꯑꯩꯈꯣꯏꯅ ꯃꯁꯤ ꯍꯥꯏꯖꯤꯟꯕ ꯅꯠꯇꯕ꯫ ꯑꯗꯨꯅ ꯄ꯭ꯔꯣꯒ꯭ꯔꯥꯝꯁꯤꯒꯤꯗꯃꯛꯇ 1400 ꯁꯝꯊꯤꯡ 54ꯁꯦ ꯑꯩꯅ ꯁꯤ ꯂꯣꯏ ꯍꯥꯏꯗꯣꯛꯑꯒ ꯂꯩꯔꯗꯤ ꯉꯁꯤꯒꯤ ꯄꯨꯡ ꯐꯅꯌꯥꯝ ꯌꯥꯝꯃꯅꯤ꯫ ꯀꯣꯟꯅꯔꯣꯏ꯫ ꯑꯗꯨꯕꯨ ꯈꯨꯝꯕꯗꯤ ꯌꯥꯝ ꯈꯨꯝꯖꯅꯤꯡꯉꯦ꯫ ꯍꯣꯏ, ꯂꯣꯏꯅ꯫ ꯍꯣꯏ, ꯌꯦꯁ, ꯃꯌꯥꯝꯒꯤ ꯁꯤ ꯂꯣꯏꯅ ꯈꯨꯝꯕꯤꯅꯤꯡꯉꯤꯅ ꯃꯁꯥꯅꯁꯨ ꯇꯥꯛꯄꯤꯔꯤ꯫ ꯑꯗꯨꯒ ꯃꯁꯤꯒꯤ, ꯁꯤꯗꯒꯤ ꯂꯥꯏꯕꯛ ꯁꯨꯝ ꯐꯕ ꯍꯥꯏꯇꯥꯔꯦ, ꯈꯨꯠꯁꯤꯅ ꯁꯨꯝ ꯇꯥꯔꯨ ꯇꯥꯔꯨꯕ ꯈꯔ ꯂꯧꯈꯠꯆꯔꯒ ꯃꯗꯨꯒꯤ ꯋꯥꯍꯪ ꯑꯃꯅꯤꯗꯪ ꯊꯝꯖꯒꯦ꯫ ꯑꯍꯥꯟꯕꯗ ꯃꯦꯔꯤꯅꯥ ꯊꯥꯕꯤꯔꯛꯂꯤꯕ ꯑꯩꯈꯣꯏꯒꯤ SMSꯁꯦ ꯑꯩꯈꯣꯏꯒꯤ ꯆꯟꯆꯟ ꯂꯐꯨꯄꯥꯠ ꯇꯦꯔꯥꯗꯒꯤꯀꯣ꯫ ꯑꯩꯈꯣꯏꯒꯤ ꯃꯦꯔꯤꯅꯥꯅ ꯑꯩꯈꯣꯏꯒꯤ ꯄꯨꯟꯁꯤꯗ ꯑꯩꯈꯣꯏꯒꯤ ꯐꯤꯂꯝꯒꯤ ꯂꯝꯕꯤꯁꯤꯗ ꯈꯣꯡꯗꯥꯔꯛꯄꯗ ꯈ꯭ꯋꯥꯏꯗꯒꯤ ꯅꯨꯡꯉꯥꯏꯈꯤꯕ ꯃꯤꯀꯨꯞꯇꯣ ꯀꯔꯝꯕ ꯐꯤꯂꯝꯗ ꯑꯣꯏꯈꯤꯕꯒꯦ? ꯑꯗꯨꯒ ꯑꯩꯗꯤ ꯊꯃꯣꯏ ꯄꯤꯈ꯭ꯔꯦ ꯐꯤꯂꯝꯗ ꯃꯅꯝꯃ ꯑꯃꯒꯤ ꯁꯛꯇꯝ ꯂꯥꯡꯈꯤꯕꯗꯣ, ꯃꯗꯨꯗ ꯐꯪꯈꯤꯕ ꯃꯍꯥꯎ ꯑꯗꯣ ꯑꯇꯩ ꯐꯤꯂꯝꯒ ꯌꯦꯡꯅꯕꯗ ꯀꯌꯥꯃꯨꯛ ꯑꯍꯣꯡꯕ ꯂꯩ ꯍꯥꯏꯅ ꯈꯟꯕꯤꯕꯒꯦ ꯁꯤꯅꯤ꯫ ꯑꯍꯥꯟꯕꯒꯤꯁꯤꯅ ꯑꯩꯈꯣꯏꯒꯤ ꯀꯔꯝꯕ ꯐꯤꯂꯝꯅ ꯅꯨꯡꯉꯥꯏꯈꯤꯕ ꯐꯤꯂꯝꯅꯦꯅ ꯃꯤꯀꯨꯞꯅꯦꯅ ꯈꯟꯕꯤꯕꯒꯦ ꯁꯤꯅꯤ꯫ ꯑꯍꯥꯟꯕꯁꯤ ꯍꯥꯟꯅ ꯈꯨꯝꯕꯤꯕ ꯌꯥꯕ꯭ꯔꯥ? ꯊꯥꯒꯠꯆꯔꯤ ꯆꯟꯆꯜ, ꯋꯥꯍꯪꯁꯤꯒꯤꯗꯃꯛ꯫ ꯍꯣꯏ꯫ ꯑꯩꯅ ꯈ꯭ꯋꯥꯏꯗꯒꯤ ꯅꯨꯡꯉꯥꯏꯈꯤꯕ ꯐꯤꯂꯝ ꯑꯃ ꯍꯥꯏꯌꯣ ꯍꯥꯏꯔꯒꯗꯤ ꯑꯩꯒꯤ ꯏꯍꯥꯟ ꯍꯥꯟꯕ ꯐꯤꯂꯝꯁꯦ ꯑꯗꯨꯝ ꯑꯣꯏꯔꯅꯤ꯫ ꯍꯣꯏ, ꯃꯁꯤꯅ ꯀꯨꯝꯕ ꯑꯩꯅ ꯃꯌꯥꯝꯅꯁꯨ ꯈꯪꯕꯤꯔꯛꯄꯅꯤꯅ꯫ ꯈꯪꯕꯤꯔꯛꯄ, ꯑꯗꯨꯒ ꯄ꯭ꯂꯁ ꯑꯩꯅ ꯌꯥꯝ ꯀꯨꯝꯖꯅꯤꯡꯅ ꯂꯩꯈꯤꯕ ꯄꯣꯠꯇ ꯀꯨꯝꯕ ꯐꯪꯈꯤꯕꯒꯤ꯫ ꯍꯣꯏ꯫ ꯔꯥꯙꯥꯔꯥꯅꯤꯅꯦ ꯍꯥꯏꯖꯒꯦ꯫ ꯑꯗꯨꯒ ꯃꯈꯥ ꯇꯥꯔꯛꯄ ꯀꯣꯏꯁꯟꯗ ꯑꯩꯈꯣꯏꯒꯤ ꯑꯩꯗꯤ ꯊꯃꯣꯏ ꯄꯤꯈ꯭ꯔꯦ ꯍꯥꯏꯔꯤꯕ ꯐꯤꯂꯝꯁꯤꯗ ꯑꯩꯅ ꯃꯅꯝꯃꯒꯤ ꯔꯣꯜ ꯁꯥꯕꯗꯨ, ꯄꯨꯟꯁꯤꯒꯤ ꯑꯩꯅ ꯐꯤꯂꯝ ꯀꯨꯝꯃꯛꯄꯗ ꯃꯗꯨꯗ ꯁꯤꯒꯤ ꯐꯪꯈꯤꯕ ꯃꯍꯥꯎꯗꯣ꯫ ꯃꯍꯥꯎꯗꯣ, ꯁꯤꯒꯤ ꯔꯣꯜꯁꯤꯅꯁꯨ ꯏꯍꯥꯟ ꯍꯥꯟꯕ, ꯍꯥꯏꯕꯗꯤ ꯑꯩꯅ ꯂꯧꯔꯛꯄ ꯔꯣꯜ ꯃꯌꯥꯝꯗꯒꯤ ꯇꯣꯉꯥꯟ ꯇꯥꯕ ꯔꯣꯜ ꯑꯃꯅꯦꯅ ꯍꯥꯏꯖꯒꯦ꯫ ꯇꯣꯉꯥꯟꯕ ꯃꯍꯥꯎ ꯑꯃ ꯐꯪꯉꯤ, ꯑꯗꯒꯤ ꯑꯦꯛꯁꯄꯤꯔꯤꯌꯦꯟꯁ ꯍꯦꯟꯒꯠꯂꯤ, ꯌꯥꯝꯅꯁꯨ ꯅꯨꯡꯉꯥꯏꯈꯤ, ꯌꯥꯝ ꯅꯨꯡꯉꯥꯏꯅ ꯑꯩꯈꯣꯏꯒꯤ ꯃꯌꯥꯝꯗꯣ ꯀꯣꯑꯣꯄꯔꯦꯁꯟ ꯄꯤꯅꯔꯒ ꯑꯗꯨꯃꯥꯏꯅ ꯂꯣꯏꯁꯤꯟꯈꯤꯕ ꯐꯤꯂꯝ ꯑꯃꯁꯨ ꯑꯣꯏ꯫ ꯑꯗꯨꯒ ꯔꯣꯜꯗꯨꯁꯨ ꯑꯩ ꯏꯁꯥꯅ ꯌꯥꯝꯅ ꯍꯥꯏꯗꯤ ꯄꯥꯝꯖꯅ, ꯌꯥꯝꯅ, ꯃꯅꯝꯃ ꯁꯥꯕꯒꯤ ꯔꯣꯜꯗꯨꯒꯤ ꯃꯍꯥꯎꯗꯣ꯫ ꯃꯍꯥꯎꯗꯣ ꯑꯗꯨ ꯌꯥꯝ ꯄꯥꯝꯖꯅ, ꯌꯥꯝ ꯅꯨꯡꯉꯥꯏꯅ ꯐꯤꯂꯝꯁꯦ ꯂꯣꯏꯁꯤꯟꯈꯤ ꯍꯥꯏꯇꯥꯔꯦ꯫ ꯍꯣꯏ, ꯌꯥꯝ ꯅꯨꯡꯉꯥꯏꯖꯩ ꯁꯤꯃ ꯍꯥꯏꯕꯤꯕꯁꯦ꯫ ꯑꯗꯨꯒ ꯃꯊꯪꯗ ꯑꯩꯈꯣꯏꯒꯤ ꯏꯁꯩ ꯁꯛꯄ ꯍꯩꯕꯤꯕ꯭ꯔꯥ? ꯍꯩꯔꯕꯗꯤ ꯏꯁꯩ ꯑꯃꯇꯪ ꯁꯛꯄꯤꯔꯝꯃꯣꯅ ꯍꯥꯏꯕꯤꯔꯛꯏ ꯆꯟꯗ꯭ꯔ ꯋꯥꯡꯖꯤꯡꯗꯒꯤ꯫ ꯏꯁꯩꯁꯦ ꯊꯑꯣꯏꯅ ꯁꯛꯄ ꯀꯩꯅꯣꯕꯨꯗꯤ ꯅꯠꯇꯦ, ꯁꯛꯄꯤꯗ꯭ꯔꯒꯁꯨ ꯍꯩꯕ꯭ꯔꯥ ꯀꯥꯏꯅ ꯍꯪꯕꯤꯔꯛꯏꯁꯦ꯫ ꯏꯁꯩꯁꯦ ꯑꯗꯨꯝ ꯃꯔꯛ ꯃꯔꯛꯇ ꯀꯥꯕꯛ ꯀꯥꯕꯛ ꯑꯗꯨꯝ ꯁꯛꯑꯦ꯫ ꯑꯗꯣ ꯌꯥꯝ ꯍꯩꯕꯗꯤ ꯅꯠꯇꯦ ꯑꯩ, ꯁꯤꯡꯒꯔꯗꯧꯅꯗꯤ꯫ ꯑꯗꯣ ꯁꯨꯝ ꯌꯨꯝꯗꯒ ꯉꯪꯕꯤꯕꯗ ꯍꯥꯏꯗꯤ ꯂꯩꯗꯅꯀꯣ? ꯌꯨꯝꯗꯗꯤ ꯌꯥꯝ ꯉꯪꯉꯦ ꯑꯩ ꯏꯁꯩ꯫ ꯁꯨꯝ ꯉꯪꯕꯗꯒ ꯈꯤꯇꯪ ꯁ꯭ꯋꯥꯏ ꯑꯃꯈꯛꯇꯪꯒ ꯁꯥꯟꯅꯩ, ꯃꯇꯦꯛ ꯑꯃꯇꯪꯒ ꯉꯪꯊꯣꯛꯄꯤꯔꯝꯕ, ꯀꯔꯤꯒꯨꯝꯕ ꯈꯨꯗꯣꯡꯆꯥꯔꯗꯤ ꯅꯤꯡꯕ ꯊꯨꯡꯕꯤꯅꯕ ꯃꯌꯥꯝꯒꯤ ꯀꯔꯤ ꯏꯁꯩ ꯉꯪꯕ ꯌꯥꯏ? ꯋꯥꯡꯖꯤꯡꯗꯒꯤ ꯀꯔꯤ, ꯃꯤꯡꯗꯣ? ꯆꯟꯗ꯭ꯔ꯫ ꯆꯟꯗ꯭ꯔ꯫ ꯏꯁꯩꯁꯦ ꯃꯌꯥꯝ, ꯇꯥꯕꯤꯔꯤꯕ ꯃꯌꯥꯝ ꯄꯨꯝꯅꯃꯛꯅ ꯅꯣꯛꯁꯟꯕꯤꯅꯨ꯫ ꯑꯩ ꯐꯤꯂꯝ ꯀꯨꯝꯕꯤꯅꯤ, ꯏꯁꯩ ꯁꯛꯄꯤ ꯅꯠꯇꯦ꯫ ꯁꯣꯏꯕ ꯌꯥꯎꯔꯁꯨ ꯉꯥꯛꯄꯤꯌꯣ꯫ ꯑꯩ ꯃꯌꯥꯝꯒꯤ ꯃꯥꯡꯗ ꯈꯨꯗꯣꯜ ꯇꯝꯖꯒꯦ ꯃꯇꯦꯛ ꯑꯃ꯫ ꯑꯩꯈꯣꯏꯒꯤ ꯆꯦ ꯔꯣꯁꯤꯕꯤꯅꯥꯅ ꯁꯛꯈꯤꯕ ꯃꯤꯌꯥꯝꯒꯤ ꯌꯦꯛꯅꯕꯅꯤ꯫ ꯑꯣꯀꯦ꯫ ꯃꯤꯌꯥꯝꯒꯤ ꯌꯦꯛꯅꯕꯅꯤ ꯅꯪꯁꯦ, ꯑꯩꯒꯤꯁꯨ ꯌꯦꯛꯅꯕꯅꯤ ꯅꯪꯁꯦ, ꯋꯥꯍꯪ ꯑꯃꯒꯤꯗꯃꯛꯇ ꯂꯦꯞꯈꯤꯕꯅꯤꯅ꯫ ꯀꯥꯎꯔꯦ ꯃꯈꯥ꯫ ꯌꯥꯔꯦ, ꯌꯥꯝ ꯐꯖꯩ, ꯌꯥꯝ ꯐꯖꯩ꯫ ꯈꯣꯟꯖꯦꯜꯁꯨ ꯑꯗꯨꯝ ꯐꯖꯩ, ꯑꯩꯈꯣꯏꯒꯤ ꯐꯤꯂꯝ ꯑꯩ ꯌꯥꯝ ꯋꯥꯅ ꯁꯛꯆꯕꯅꯦ꯫ ꯏꯁꯩ ꯁꯛꯑꯝꯃꯁꯨ ꯑꯗꯨꯝ ꯌꯥꯕ ꯌꯥꯕꯒꯤ ꯈꯨꯗꯣꯡꯆꯥꯕ ꯂꯩꯔꯤ ꯍꯧꯖꯤꯛꯁꯦ꯫ ꯑꯗꯨꯝ ꯐꯤꯂꯝ ꯁꯛꯇꯤ ꯌꯥꯝ ꯀꯨꯝꯕꯁꯨ ꯏꯁꯩ ꯍꯦꯛꯇ ꯁꯛꯆꯅꯤꯡꯕꯖꯥꯠꯅꯤ, ꯁꯛꯄꯅꯤ꯫ ꯐꯪꯗꯕꯩ ꯋꯥꯅꯤ꯫ ꯏꯁꯩ ꯁꯛꯄꯅꯁꯨ ꯐꯤꯂꯝ ꯀꯨꯝꯃꯛꯏ, ꯑꯗꯨꯒ ꯐꯤꯂꯝ ꯀꯨꯝꯕꯅꯁꯨ ꯏꯁꯩ ꯁꯛꯏ ꯍꯥꯏꯔꯤꯕꯀꯣ꯫ ꯃꯁꯤ ꯑꯗꯨꯝ ꯀꯩꯅꯣꯅꯤ, ꯃꯇꯨꯡꯗ ꯆꯥꯟꯁ ꯂꯩꯔꯗꯤ ꯀꯅꯥꯅ ꯈꯪꯅꯤ, ꯑꯇꯣꯞꯄ ꯐꯤꯂꯝ ꯑꯃꯗꯒꯤ ꯃꯇꯦꯛ ꯑꯃ ꯑꯗꯨꯝ ꯁꯛꯂꯛꯄꯁꯨ ꯑꯗꯨꯝ ꯌꯥꯔꯤ ꯄꯣꯠꯅꯤꯀꯣ꯫ ꯌꯥꯝ ꯅꯨꯡꯉꯥꯏꯖꯩ ꯆꯟꯗ꯭ꯔꯒꯤ ꯋꯥꯍꯪ ꯑꯁꯤꯒꯤꯗꯃꯛ꯫ ꯑꯗꯨꯒ ꯑꯩ ꯃꯤꯠꯌꯦꯡꯁꯤ ꯃꯌꯥꯝꯅ ꯊꯥꯕꯤꯔꯛꯄꯁꯤ SMS ꯃꯌꯥꯝꯁꯤꯗꯒꯤ ꯌꯥꯝꯃꯟꯈꯤꯕꯅ ꯍꯥꯏꯖꯕ ꯇꯥꯔꯦ꯫ ꯑꯗꯨꯒ ꯂꯧꯈꯠꯂꯛꯄ ꯂꯧꯈꯠꯂꯛꯇꯕ ꯍꯥꯏꯕꯗꯨꯃꯇꯪꯗꯤ ꯉꯥꯛꯄꯤꯌꯨ, ꯃꯔꯝꯗꯤ ꯃꯁꯤꯒꯤ ꯈꯨꯗꯣꯡꯆꯥꯕꯁꯤ ꯍꯦꯛꯇꯃꯛ ꯇꯥꯔꯨꯕꯁꯤꯗ ꯍꯦꯛꯇ ꯌꯦꯡꯃꯤꯟꯅꯔꯁꯤ꯫ ꯑꯗꯨꯒ ꯃꯦꯔꯤꯅꯥꯁꯤ ꯂꯩꯁꯥꯕꯤ ꯑꯣꯏꯕꯤꯔꯤꯕ꯭ꯔꯥ, ꯃꯧ ꯑꯣꯏꯕꯤꯔꯤꯕ꯭ꯔꯥꯅ ꯑꯃꯈꯛ ꯍꯪꯕꯤꯔꯛꯏ꯫ ꯑꯗꯨꯒ ꯑꯩꯈꯣꯏ ꯃꯁꯤꯁꯨ ꯁꯨꯐꯥꯅꯥ ꯁꯉꯥꯏꯌꯨꯝꯐꯝꯗꯒꯤꯅꯤ꯫ ꯁꯨꯐꯥꯅꯥ, ꯌꯥꯝ ꯁꯥꯡꯅ ꯑꯉꯥꯡ ꯑꯣꯏꯔꯤꯉꯩꯗꯒꯤ ꯎꯔꯛꯄꯒꯤ ꯍꯧꯖꯤꯛꯐꯥꯎ ꯂꯩꯁꯥꯔꯤꯕ꯭ꯔꯥꯅ ꯍꯪꯕ ꯀꯣꯏꯁꯟꯁꯤ ꯌꯥꯅꯤꯡꯉꯤ꯫ ꯑꯗꯨꯕꯨ ꯑꯩ ꯍꯧꯖꯤꯛꯐꯥꯎ ꯂꯩꯁꯥꯖꯔꯤ꯫ ꯑꯗꯨꯝ ꯈꯔꯁꯨ ꯂꯩꯖꯈꯤꯅꯤ꯫ ꯌꯥꯝ ꯅꯨꯡꯉꯥꯏꯖꯩ꯫ ꯆꯞ ꯃꯥꯟꯅꯕ ꯋꯥꯍꯪꯗꯁꯨ ꯑꯩꯈꯣꯏꯒꯤ ꯂꯛꯁꯃꯤ ꯀꯩꯔꯥꯎ ꯋꯥꯡꯈꯦꯝꯗꯒꯤꯁꯨ ꯍꯪꯕꯤꯔꯛꯏ꯫ ꯆꯞ ꯃꯥꯟꯅꯔꯦ, ꯑꯗꯨ ꯃꯁꯤ ꯈꯨꯝꯗ꯭ꯔꯁꯨ ꯑꯗꯨꯝ ꯌꯥꯔꯦ꯫ ꯂꯛꯁꯃꯤ, ꯑꯩꯈꯣꯏꯒꯤ ꯃꯥꯁꯨ ꯌꯨꯝ ꯂꯩꯁꯥꯕꯤ ꯑꯣꯏꯕꯤꯔꯤꯕ꯭ꯔꯥꯅ ꯁꯨꯃꯥꯏꯅ ꯑꯗꯨꯝ ꯇꯧꯕꯤꯔꯛꯑꯦ꯫ ꯑꯗꯨꯒ ꯁ꯭ꯀꯤꯟ ꯀꯦꯌꯔ ꯀꯃꯥꯏꯅ ꯂꯧꯕꯤꯕꯒꯦ ꯃꯦꯔꯤꯅꯥꯅ ꯍꯪꯕꯤꯔꯛꯄꯁꯨ ꯌꯥꯎꯏ꯫ ꯃꯃꯤꯡꯗꯤ ꯍꯥꯏꯕꯤꯔꯛꯇ꯭ꯔꯦ꯫ ꯏꯁꯥꯒꯤ ꯁ꯭ꯀꯤꯟ ꯀꯦꯌꯔ, ꯅꯨꯄꯤ ꯑꯃ ꯑꯣꯏꯅ ꯁ꯭ꯀꯤꯟ ꯀꯦꯌꯔꯁꯤꯗꯤ ꯑꯗꯨꯝ ꯐꯖꯅ ꯑꯗꯨꯝ ꯑꯗꯨꯒ ꯃꯊꯪꯗ ꯑꯃꯒ ꯂꯧꯈꯠꯆꯒꯦ꯫ ꯈ꯭ꯋꯥꯏꯗꯒꯤ ꯄꯥꯝꯖꯕ ꯃꯆꯨꯁꯦ ꯀꯔꯝꯕ, ꯑꯗꯨꯒ ꯄꯥꯝꯖꯕ ꯏꯟꯁꯥꯡꯅ ꯀꯔꯤꯅꯣꯅ ꯑꯩꯈꯣꯏꯒꯤ ꯈꯥꯡꯉꯕꯣꯛꯇꯒꯤ ꯄ꯭ꯔꯦꯃꯤꯇꯥꯅ ꯍꯥꯏꯕꯤꯔꯛꯑꯦ꯫ ꯑꯩꯈꯣꯏ ꯃꯦꯔꯤꯅꯥꯗꯒꯤ ꯃꯆꯨꯁꯦ ꯀꯔꯤꯅꯣ ꯈ꯭ꯋꯥꯏꯗꯒꯤ ꯄꯥꯝꯕꯤ? ꯏꯁꯥꯒꯤ ꯃꯆꯨ꯫ ꯊꯥꯒꯠꯆꯔꯤ, ꯄ꯭ꯔꯦꯃꯤꯇꯥ꯫ ꯑꯩꯅ ꯈ꯭ꯋꯥꯏꯗꯒꯤ ꯄꯥꯝꯖꯕ ꯃꯆꯨꯁꯤ ꯕ꯭ꯂꯦꯛꯀ ꯄꯤꯡꯀꯅꯦ꯫ ꯕ꯭ꯂꯦꯛꯀ ꯄꯤꯡꯀ ꯃꯆꯨ ꯑꯅꯤ꯫ ꯑꯗꯣ ꯌꯥꯝꯗꯤ ꯆꯥꯟꯅꯗꯕꯅꯦ꯫ ꯌꯥꯝꯗꯤ ꯆꯥꯟꯅꯗꯕꯅꯦ꯫ ꯑꯗꯣ ꯍꯣꯏ, ꯀꯩꯁꯨ ꯀꯥꯏꯗꯦ꯫ ꯕ꯭ꯂꯦꯛꯁꯦ ꯑꯩꯈꯣꯏꯒꯤ ꯑꯍꯟꯁꯤꯡꯅ "ꯅꯪ ꯕ꯭ꯂꯦꯛ ꯁꯦꯠꯀꯅꯨ, ꯐꯠꯇꯦ" ꯍꯥꯏꯕꯗꯒꯤ ꯑꯩ ꯑꯄꯥꯝꯕ ꯃꯆꯨ ꯑꯇꯣꯞꯄ ꯈꯜꯂꯣ ꯍꯥꯏꯕꯗꯒꯤ ꯄꯤꯡꯛ ꯈꯟꯈꯤꯕꯅꯦ꯫ ꯑꯁꯦꯡꯕꯅꯦ, ꯃꯦꯔꯤꯅꯥ, ꯑꯗꯨꯕꯨ ꯄꯥꯔꯇꯤ ꯋꯦꯌꯔ ꯄ꯭ꯔꯤꯊꯤꯕꯤꯒꯤ ꯑꯣꯏꯅ ꯍꯥꯏꯇꯥꯔꯦꯀꯣ, ꯄꯥꯔꯇꯤꯁ ꯀꯩꯀꯩ ꯇꯧꯕꯗꯤ ꯕ꯭ꯂꯦꯛ ꯌꯥꯝ ꯐꯖꯩ꯫ ꯍꯣꯏ꯫ ꯃꯁꯤꯒꯤ ꯆꯠꯅꯕꯤꯅꯤ ꯍꯥꯏꯇꯥꯔꯦ꯫ ꯍꯣꯏ, ꯕ꯭ꯂꯦꯛ ꯍꯥꯏꯖꯔꯒꯦ꯫ ꯌꯦꯁ꯫ ꯑꯗꯨ ꯀꯩꯁꯨ ꯀꯥꯏꯗꯦ꯫ ꯀꯣ, ꯑꯗꯨꯒꯤꯁꯨ ꯑꯃ ꯂꯩꯔꯦ꯫ ꯑꯗꯨꯒ ꯈ꯭ꯋꯥꯏꯗꯒꯤ ꯄꯥꯝꯖꯕ ꯏꯟꯁꯥꯡꯁꯦ ꯀꯩꯅꯣꯁꯨ ꯍꯥꯏꯕꯤꯔꯤ ꯄ꯭ꯔꯦꯃꯤꯇꯥꯅ꯫ ꯏꯟꯁꯥꯡꯁꯦ ꯍꯥꯏꯕ ꯌꯥꯝ ꯏꯀꯥꯏ, ꯃꯤ ꯃꯌꯥꯝ ꯍꯥꯏꯅꯩ ꯀꯥꯡꯁꯣꯏ, ꯀꯥꯡꯁꯣꯏꯅꯀꯣ꯫ ꯍꯣꯏ, ꯍꯣꯏ꯫ ꯑꯗꯣ ꯑꯩ ꯀꯥꯡꯁꯣꯏꯁꯤ ꯌꯥꯝ ꯄꯥꯝꯃꯦ꯫ ꯑꯗꯨꯁꯨ ꯑꯩꯈꯣꯏꯒꯤ ꯀꯣꯕꯤ ꯃꯁꯣꯏ꯫ ꯃꯁꯣꯏ꯫ ꯀꯣꯕꯤ ꯃꯁꯣꯏ ꯀꯥꯡꯁꯣꯏꯁꯤ ꯌꯥꯝ ꯄꯥꯝꯃꯦ꯫ ꯑꯣꯀꯦ, ꯌꯥꯝꯅ ꯍꯥꯎꯕ ꯏꯟꯁꯥꯡꯅꯤ꯫ ꯀꯣꯕꯤ ꯃꯁꯣꯏ ꯆꯥꯕꯁꯨ ꯌꯥꯝꯅ ꯐꯩ, ꯐꯥꯏꯕꯔ ꯉꯥꯛꯇꯅꯤ꯫ ꯑꯗꯣ ꯍꯧꯖꯤꯛꯀꯤ ꯃꯇꯝꯗ, ꯑꯗꯨꯒ ꯃꯦꯔꯤꯅꯥ ꯐꯤꯂꯝꯒꯤ ꯁꯨꯇꯤꯡ ꯆꯠꯂꯨꯔꯒ ꯋꯥꯅ ꯍꯜꯂꯛꯄꯗ ꯌꯨꯝ ꯍꯦꯛ ꯌꯧꯕꯒ ꯀꯔꯤ ꯍꯥꯟꯅ ꯇꯧꯕꯤꯕꯒꯦꯅ ꯍꯥꯏꯕꯤꯔꯦ ꯙꯅꯕꯤꯔ ꯁꯦꯛꯃꯥꯏꯖꯤꯡ ꯃꯃꯥꯡ ꯂꯩꯀꯥꯏꯗꯒꯤ꯫ ꯋꯥꯅ ꯁꯨꯇꯤꯡ ꯆꯠꯂꯨꯔꯦ, ꯌꯨꯝꯗ ꯍꯦꯛ ꯌꯧꯔꯛꯄꯒ ꯀꯔꯤ ꯍꯥꯟꯅ ꯇꯧꯕꯤꯕꯒꯦ? ꯋꯥꯅ ꯁꯨꯇꯤꯡ ꯆꯠꯂꯨꯔꯒ ꯌꯨꯝ ꯌꯧꯔꯛꯄꯗ ꯑꯩꯅ ꯎꯕꯁꯦ ꯐꯃꯨꯡ ꯍꯥꯟꯅ ꯎꯏ꯫ ꯐꯃꯨꯡ ꯎꯏ, ꯑꯗꯨꯒ ꯑꯩꯈꯣꯏ ꯃꯦꯀꯞ ꯌꯥꯝ ꯇꯧꯁꯜꯂꯛꯄꯒꯤ ꯊꯥꯗꯣꯛꯇꯕ ꯌꯥꯗꯕꯗꯣ꯫ ꯃꯥꯅꯤ꯫ ꯑꯗꯣ ꯍꯥꯏꯗꯤ ꯅꯨꯡꯇꯤꯒꯤ ꯊꯥꯖꯤꯜꯂꯛꯑꯒꯗꯤ ꯃꯥꯏ ꯁꯣꯛꯂꯛꯀꯅꯤ ꯈꯟꯕꯒꯤ ꯋꯥꯔꯁꯨ ꯋꯥꯅ ꯃꯥꯏꯗꯪ ꯇꯥꯔ ꯐꯃꯨꯡ ꯌꯧꯕꯁꯤꯅꯦ ꯈꯜꯂꯤꯁꯦ꯫ ꯍꯣꯏ, ꯀ꯭ꯂꯤꯅꯤꯡ ꯇꯧꯊꯣꯛꯑꯒ ꯐꯖꯅ ꯌꯨꯝ ꯍꯦꯛ ꯌꯧꯕꯒ ꯐꯃꯨꯡꯗ ꯑꯗꯨꯝ ꯄꯣꯊꯥꯕꯤꯌꯦꯅ꯫ ꯍꯣꯏ꯫ ꯃꯁꯤꯃ ꯈꯨꯝꯕꯤꯔꯦ꯫ ꯑꯗꯨꯒ ꯑꯃꯒ ꯂꯧꯈꯠꯆꯒꯦ꯫ ꯈ꯭ꯋꯥꯏꯗꯒꯤ ꯄꯥꯝꯖꯕ ꯃꯅꯤꯄꯨꯔꯤ ꯑꯦꯛꯇꯔ ꯑꯃꯁꯨꯡ ꯑꯦꯛꯇ꯭ꯔꯦꯁ ꯀꯅꯥꯅꯣ? ꯑꯆꯧꯕ ꯋꯥꯏꯈꯣꯝ, ꯑꯩꯅ ꯉꯁꯥꯏ ꯍꯥꯏꯖꯕꯗꯨꯅꯤ꯫ ꯌꯥꯝꯗꯤ ꯌꯥꯝꯃꯦ, ꯑꯗꯣ ꯑꯩꯅ ꯈ꯭ꯋꯥꯏꯗꯒꯤ ꯑꯩ ꯊꯃꯣꯏꯗꯒꯤ ꯄꯥꯝꯖꯔꯛꯄ, ꯄꯤꯁꯛ ꯄꯤꯛꯏꯉꯩꯗꯒꯤ ꯑꯗꯣ ꯍꯥꯏꯖꯒꯦ꯫ ꯑꯗꯨꯒ ꯑꯇꯣꯞ ꯑꯇꯣꯞꯄ ꯑꯩꯅ ꯍꯧꯖꯤꯛ ꯍꯧꯖꯤꯛ ꯄꯥꯝꯃꯤꯕ ꯃꯌꯥꯝꯅ ꯋꯥꯔꯧꯕꯤꯒꯅꯨ꯫ ꯑꯩꯅ ꯈ꯭ꯋꯥꯏꯗꯒꯤ ꯄꯥꯝꯖꯔꯛꯄꯁꯦ, ꯑꯩ ꯆꯦ ꯁꯤꯃꯥ ꯌꯥꯝ ꯄꯥꯝꯃꯦ꯫ ꯍꯣꯏ꯫ ꯄꯤꯁꯛ ꯄꯤꯛꯏꯉꯩꯗꯒꯤ꯫ ꯍꯣꯏ꯫ ꯆꯦ ꯁꯤꯃꯥ ꯌꯥꯝ ꯄꯥꯝꯃꯛꯑꯦ꯫ ꯑꯗꯨꯒ ꯑꯩꯈꯣꯏꯒꯤ ꯑꯦꯛꯇꯔꯗꯅ ꯑꯩꯈꯣꯏ ꯇꯥꯃꯣ ꯗꯤꯌꯥ꯫ ꯇꯥꯃꯣ ꯗꯤꯌꯥꯁꯦ ꯌꯥꯝ ꯄꯥꯝꯖꯔꯛꯑꯦ ꯑꯩꯅ꯫ ꯍꯣꯏ, ꯄꯤꯁꯛ ꯄꯤꯛꯏꯉꯩꯗꯒꯤ ꯑꯦꯛꯇꯤꯡ ꯌꯦꯡꯕ ꯌꯥꯝ ꯅꯨꯡꯉꯥꯏꯕꯗꯣ꯫ ꯆꯍꯤꯒꯁꯨ ꯑꯗꯨꯝ ꯂꯣꯏꯅꯔꯛꯄ ꯍꯥꯏꯇꯥꯔꯦ꯫ ꯍꯣꯏ꯫ ꯃꯇꯝꯗꯨꯗ ꯐꯤꯂꯝ, ꯍꯧꯖꯤꯛꯀꯤ ꯑꯉꯥꯡ ꯑꯃꯅ ꯐꯤꯂꯝ ꯑꯅꯧꯕ ꯌꯦꯡꯕꯗ ꯍꯧꯖꯤꯛꯀꯤ ꯖꯦꯅꯦꯔꯦꯁꯟꯒꯤ ꯌꯦꯡꯉꯁꯨ, ꯍꯣꯏ, ꯍꯣꯏ꯫ ꯃꯦꯔꯤꯅꯥꯒꯤ ꯖꯦꯅꯦꯔꯦꯁꯟꯗ ꯍꯥꯏꯇꯥꯔꯦꯅꯦ, ꯍꯣꯏ꯫ ꯖꯦꯅꯦꯔꯦꯁꯟꯗ ꯑꯉꯥꯡ ꯑꯣꯏꯔꯤꯉꯩꯗ ꯑꯃꯝꯕꯁꯨ ꯑꯉꯥꯟꯕꯅꯤ, ꯍꯣꯏ꯫ ꯅꯠꯇ꯭ꯔꯥ? ꯑꯩꯒꯤ ꯃꯇꯝꯗ ꯊꯣꯛꯈꯤꯕꯗꯣ꯫ ꯑꯗꯣ ꯃꯃꯥꯡꯗ ꯃꯌꯥꯝ ꯂꯩꯈ꯭ꯔꯦ, ꯑꯩꯈꯣꯏ ꯄꯥꯕꯨꯡ ꯇꯣꯝꯕ ꯍꯣꯏ, ꯑꯗꯒꯤ ꯃꯃꯥ ꯀꯩꯅꯣ ꯁꯨꯕꯗꯅꯤ, ꯑꯗꯨ ꯑꯗꯥ ꯃꯌꯥꯝ ꯑꯃ ꯂꯩꯈ꯭ꯔꯦꯗꯅꯀꯣ꯫ ꯃꯣꯏꯒꯤ ꯃꯇꯝꯗꯗꯤ ꯑꯩꯒꯤ ꯑꯣꯏꯈꯤꯗꯕꯒꯤ, ꯑꯩꯒꯤ ꯃꯇꯝꯗꯨꯗ ꯑꯩꯅ ꯄꯥꯝꯖꯕ ꯑꯣꯏꯈꯤꯕꯗꯣ꯫ ꯆꯩꯔꯥꯎꯕ ꯃꯇꯝ ꯂꯥꯛꯄꯗ ꯆꯩꯔꯥꯎꯕꯒꯤ ꯏꯟꯁꯥꯡ ꯅꯤꯡꯁꯤꯡꯕꯒꯨꯝ, ꯑꯩꯒꯤ ꯆꯍꯤꯒꯤ ꯃꯇꯥꯡꯗ ꯃꯇꯝ ꯅꯤꯡꯁꯤꯡꯉꯛꯄ ꯍꯥꯏꯇꯥꯔꯦ꯫ ꯑꯗꯨꯃꯛꯅꯦ꯫ ꯌꯥꯝ ꯅꯨꯡꯉꯥꯏꯖꯩ꯫ ꯁꯤꯃ ꯂꯩꯔꯦ꯫ ꯑꯗꯨꯒ ꯃꯦꯔꯤꯅꯥ, ꯏꯆꯜꯅ ꯐꯤꯂꯝ ꯀꯨꯝꯂꯛꯄꯁꯤ ꯀꯅꯥꯒꯤ ꯊꯧꯏꯟꯁꯤꯟꯗꯒꯤ ꯀꯨꯝꯕꯤꯔꯛꯄꯅꯣ? ꯑꯗꯨꯒ ꯍꯥꯏꯖꯕꯗꯤ ꯏꯁꯥꯅ ꯄꯥꯝꯅ ꯐꯤꯂꯝ ꯌꯥꯎꯒꯦ ꯍꯥꯏꯅ ꯈꯟꯕꯤꯔꯛꯄ꯭ꯔꯥ? ꯅꯠꯇ꯭ꯔꯒ ꯅꯛꯅꯕ ꯃꯤꯅ ꯃꯗꯨ ꯈꯪꯈꯤꯕꯗꯒꯤ ꯐꯤꯂꯝ ꯑꯁꯤ ꯑꯩꯈꯣꯏꯒꯤ ꯈꯜꯂꯛꯈꯤꯕ꯭ꯔꯥ, ꯀꯨꯝꯃꯣ ꯍꯥꯏꯗꯅꯀꯣ? ꯑꯗꯨꯒ ꯐꯤꯂꯝ ꯀꯨꯝꯕ ꯏꯃꯥ ꯕꯕꯥꯅ ꯌꯥꯈꯤꯕ꯭ꯔꯥ? ꯑꯗꯨꯒ ꯊꯤꯌꯥꯝ ꯔꯥꯖꯦꯟꯗ꯭ꯔ ꯂꯨꯋꯥꯡ, ꯔꯥꯏꯖꯤꯡ ꯁꯟ ꯗ꯭ꯔꯦꯁꯦꯁ, ꯊꯥꯡꯃꯩꯕꯟ ꯊꯥꯎ ꯀꯝꯄ꯭ꯂꯦꯛꯁꯇꯒꯤ ꯍꯥꯏꯕꯤꯔꯛꯄꯅꯦ꯫ ꯑꯗꯣ ꯋꯥꯐꯝꯁꯦ ꯑꯩꯅ ꯉꯁꯥꯏ ꯍꯪꯖꯈꯤꯕ ꯈꯔꯒꯗꯤ ꯃꯥꯟꯗꯤ ꯃꯥꯟꯅꯔꯦ꯫ ꯑꯗꯨꯕꯨ ꯑꯃꯨꯛꯇꯪꯗꯤ ꯋꯥꯍꯪꯁꯤꯡꯁꯤꯒꯤ ꯃꯔꯛꯇ ꯍꯥꯏꯖꯕ ꯇꯥꯔꯦ, ꯐꯤꯂꯝꯁꯤ ꯀꯅꯥꯒꯤ ꯊꯧꯏꯟꯁꯤꯟꯗꯒꯤ ꯀꯨꯝꯕꯤꯔꯛꯄꯅꯣ? ꯍꯥꯏꯖꯕꯗꯤ ꯏꯁꯥꯅ ꯄꯥꯝꯅ ꯐꯤꯂꯝ ꯌꯥꯎꯒꯦ ꯈꯟꯕꯤꯈꯤꯕ꯭ꯔꯥ, ꯅꯠꯇ꯭ꯔꯒ ꯅꯛꯅꯕ ꯃꯤ ꯑꯃꯅ ꯍꯥꯏꯕꯤꯔꯛꯈꯤꯕ꯭ꯔꯥ ꯍꯥꯏꯕꯁꯦ, ꯃꯁꯤꯗ ꯃꯇꯝꯗꯨ ꯐꯤꯂꯝ ꯌꯥꯎꯁꯤꯅ ꯍꯥꯏꯔꯛꯄꯗꯨꯃ ꯄꯟꯕꯤꯕ ꯌꯥꯔꯦ꯫ ꯄꯥꯎꯈꯨꯝꯁꯨ ꯈꯨꯝꯕꯤꯌꯨ꯫ ꯈꯨꯝꯖꯒꯦ꯫ ꯁꯤꯒꯤ ꯃꯇꯥꯡꯁꯦ ꯑꯩ ꯉꯁꯥꯏ ꯈꯔꯗꯤ ꯍꯥꯏꯈ꯭ꯔꯕ, ꯑꯗꯣ ꯑꯃꯨꯛꯀ ꯍꯥꯏꯖꯒꯦ꯫ ꯏꯁꯥꯅ ꯄꯥꯝꯃꯒ ꯂꯩꯕꯒ, ꯑꯩꯈꯣꯏ ꯏꯁꯥꯅ ꯈꯔ ꯄꯥꯝꯖꯕꯗꯨꯒ, ꯃꯤꯅ ꯏꯟꯈꯠꯂꯛꯄꯗꯨꯒ ꯑꯅꯤ ꯄꯥꯈꯤꯕꯗꯒꯤ, ꯑꯗꯣ ꯄꯥꯝꯃꯒ ꯂꯩꯔꯤꯉꯩꯗ ꯀꯥꯒꯦ ꯈꯟꯕꯁꯦ ꯀꯥꯕ ꯁꯨꯡꯉꯝ ꯉꯝꯗꯕ ꯃꯇꯥꯡꯁꯨ ꯌꯥꯎꯈꯤ꯫ ꯑꯗꯨꯕꯨ ꯇꯥꯞ ꯂꯥꯎ ꯄꯥꯏꯔ ꯊꯥꯡꯒꯠꯄꯤꯈꯤꯕꯗꯤ ꯑꯩ ꯗꯥ ꯄꯤꯂꯨꯅꯦ ꯍꯥꯏꯖꯒꯦ, ꯗꯤꯔꯦꯛꯇꯔ ꯄꯤꯂꯨ ꯍꯩꯀ꯭ꯔꯨꯖꯝꯅꯦ ꯍꯥꯏꯖꯒꯦ꯫ ꯑꯩꯈꯣꯏ ꯗꯥ ꯄꯤꯂꯨꯅ ꯑꯩꯒꯤ ꯑꯄꯥꯝꯕꯁꯦ ꯕꯛ ꯂꯥꯎ ꯊꯥꯡꯒꯠꯄꯤꯈ꯭ꯔꯦꯕ꯫ ꯏꯁꯣꯔꯅ ꯆꯥꯟꯕꯤꯕ ꯄ꯭ꯂꯁ ꯗꯥ ꯄꯤꯂꯨꯅ ꯏꯟꯈꯠꯄꯤꯔꯛꯄꯗꯒꯤ ꯁꯤꯒꯨꯝꯕ ꯀꯩꯅꯣꯁꯦ, ꯁꯤꯒꯤ ꯑꯩꯒꯤ ꯐꯤꯕꯝꯁꯦ ꯃꯆꯥ ꯑꯃꯇꯪ ꯑꯣꯏꯔꯒꯁꯨ ꯃꯐꯝ ꯆꯥꯅ ꯊꯝꯕꯤꯔꯝꯃꯦ ꯍꯥꯏꯇꯥꯔꯦ꯫ ꯑꯍꯥꯟꯕ ꯁꯦꯝꯕꯤꯔꯛꯄ ꯍꯥꯏꯕꯗ ꯍꯥꯏꯇꯥꯔꯦꯅꯦ, ꯊꯥꯡꯒꯠꯄꯤꯔꯛꯄꯗꯣ꯫ ꯃꯁꯤꯃꯛꯅ ꯑꯇꯩ ꯃꯇꯨꯡꯗ ꯂꯥꯛꯄꯁꯤꯡꯒꯤ ꯑꯃ ꯑꯃꯒꯤ ꯋꯥ ꯅꯠꯇ꯭ꯔ ꯃꯈꯣꯏꯒꯤꯁꯨ ꯃꯊꯪ ꯃꯊꯪ ꯃꯌꯥꯝ ꯂꯩꯔꯤꯀꯣ꯫ ꯃꯥꯅꯦ, ꯑꯩꯒꯤ ꯊꯃꯣꯏꯗ ꯈꯟꯖꯕꯅꯦ꯫ ꯑꯗꯨꯕꯨ ꯑꯩꯒꯤ ꯑꯣꯖꯥ ꯒꯨꯔꯨ ꯃꯌꯥꯝ ꯑꯃ ꯂꯩ, ꯑꯗꯨꯁꯨ ꯑꯩꯒꯤ ꯊꯃꯣꯏꯗ ꯂꯥꯠꯆꯔꯒ ꯑꯗꯨꯝ ꯊꯝꯃꯤ, ꯀꯥꯎꯖꯔꯣꯏ꯫ ꯃꯌꯥꯝ ꯑꯩꯕꯨ ꯁꯦꯝꯕꯤꯔꯛꯄ ꯃꯌꯥꯝ ꯑꯃ ꯂꯩ꯫ ꯍꯪꯉꯤꯁꯦ ꯑꯍꯥꯟꯕ ꯍꯥꯏꯔꯛꯄꯅꯤꯅ ꯀꯣ, ꯑꯍꯥꯟꯕ ꯑꯣꯏꯅꯗꯤ ꯑꯩꯈꯣꯏꯒꯤ ꯑꯩꯕꯨ ꯁꯦꯝꯕꯤꯔꯛꯄ ꯊꯤꯌꯦꯇꯔꯒꯤ ꯗꯤꯔꯦꯛꯇꯔ ꯑꯩꯈꯣꯏ ꯅꯤꯡꯊꯧꯖꯥ ꯗꯤꯄꯛꯇ ꯄꯤꯖꯒꯦ꯫ ꯑꯣꯖꯥ ꯗꯤꯄꯛꯅ ꯑꯩꯕꯨ ꯈꯨꯠ ꯄꯥꯏꯔꯒ ꯇꯝꯕꯤꯔꯛꯈꯤꯕꯅꯦ꯫ ꯌꯦꯁ꯫ ꯑꯗꯨꯒꯤ ꯀ꯭ꯔꯦꯗꯤꯠꯇ ꯅꯦꯛꯁ ꯐꯤꯂꯝꯗ ꯗꯥꯏꯔꯦꯛ ꯑꯃꯨꯛ ꯊꯥꯡꯖꯟꯕꯁꯦ ꯑꯩꯈꯣꯏꯒꯤ ꯗꯥ ꯄꯤꯂꯨꯅ ꯑꯣꯏꯒꯦ꯫ ꯗꯥ ꯄꯤꯂꯨ ꯍꯩꯀ꯭ꯔꯨꯖꯝꯅ ꯇꯧꯔꯛꯄꯅꯤ꯫ ꯃꯁꯤꯃ ꯍꯥꯏꯕꯤꯔꯦ꯫ ꯑꯗꯨꯒ ꯃꯦꯔꯤꯅꯥ, ꯈ꯭ꯋꯥꯏꯗꯒꯤ ꯄꯥꯝꯅ ꯀꯨꯝꯈꯤꯕ ꯐꯤꯂꯝ ꯑꯗꯨ ꯀꯔꯝꯕꯅꯣ? ꯁꯤꯁꯨ ꯑꯗꯨꯝ ꯆꯞ ꯃꯥꯟꯅꯔꯦ, ꯀꯛꯆꯤꯡꯗꯒꯤ ꯕꯟꯗꯅꯥ꯫ ꯋꯥꯐꯝꯁꯤꯃ ꯉꯁꯥꯏ ꯍꯥꯏꯕꯤꯈ꯭ꯔꯦ, ꯑꯗꯨꯝ ꯔꯥꯙꯥꯔꯥꯅꯤꯅꯦꯅ꯫ ꯍꯣꯏ꯫ ꯃꯁꯤꯃꯗꯤ ꯆꯞ ꯃꯥꯟꯅꯔꯦ, ꯋꯥꯍꯪꯁꯤꯃ ꯆꯞ ꯃꯥꯟꯅꯔꯕ ꯉꯁꯥꯏ ꯍꯪꯕꯤꯈ꯭ꯔꯕꯅꯤꯅ꯫ ꯑꯗꯨꯒ ꯃꯦꯔꯤꯅꯥ ꯐꯦꯚꯣꯔꯥꯏꯠ ꯀꯂꯔ ꯀꯔꯝꯕꯅꯣ? ꯑꯗꯨꯒ ꯈꯪꯖꯅꯤꯡꯗꯨꯅ ꯍꯪꯉꯛꯄꯅꯤ꯫ ꯑꯗꯨꯒ ꯑꯗꯨꯁꯨ ꯑꯩ ꯕ꯭ꯂꯦꯛꯅꯦ ꯍꯥꯏꯖꯈ꯭ꯔꯦ꯫ ꯕ꯭ꯂꯦꯛꯁꯨ ꯍꯥꯏꯖꯈ꯭ꯔꯦ꯫ ꯁꯤꯁꯨ ꯑꯍꯥꯟꯕ ꯐꯤꯂꯝ ꯀꯔꯝꯕꯅꯣꯅ ꯍꯥꯏꯕꯤꯔꯛꯈ꯭ꯔꯦ꯫ ꯑꯍꯥꯟꯕ ꯐꯤꯂꯝꯁꯤ ꯀꯔꯝꯕ ꯐꯤꯂꯝꯅꯣꯅ ꯁꯤ ꯉꯁꯥꯏ ꯑꯍꯥꯟꯕ ꯐꯤꯂꯝꯁꯤ ꯖꯒꯣꯏ ꯁꯥꯕꯤ ꯑꯃꯅ ꯚꯤꯗꯤꯑꯣ ꯐꯤꯂꯝ ꯑꯩꯅ ꯑꯉꯥꯡ ꯑꯣꯏꯔꯤꯉꯩꯗ ꯃꯇꯦꯛ ꯑꯃ ꯌꯥꯎꯈꯤꯕ꯫ ꯑꯗꯨꯕꯨ ꯁꯤꯅ ꯚꯤꯗꯤꯑꯣ ꯐꯤꯂꯝ ꯑꯣꯏꯔꯦ꯫ ꯑꯗꯣ ꯑꯁꯦꯡꯕ ꯁꯛ ꯇꯥꯛꯄ ꯍꯥꯏꯔꯒꯗꯤ, ꯁꯛ ꯇꯥꯛꯄ ꯍꯥꯏꯔꯒꯗꯤ ꯔꯥꯙꯥꯔꯥꯅꯤ, ꯏꯁꯥ ꯑꯣꯏꯔꯒꯗꯤ ꯗꯦꯕ꯭ꯌꯨ ꯐꯤꯂꯝ ꯍꯥꯏꯔꯒꯗꯤ ꯑꯗꯨꯝ ꯀꯩꯅꯣꯁꯤꯅ ꯑꯣꯏꯔꯦ꯫ ꯔꯥꯙꯥꯔꯥꯅꯤꯅ ꯑꯣꯏꯔꯅꯤ꯫ ꯑꯗꯨꯒ ꯊꯥꯒꯠꯆꯔꯤ, ꯋꯥꯍꯪꯁꯤꯃ ꯁꯤꯁꯨ ꯃꯥꯟꯅꯔꯦ꯫ ꯑꯗꯨꯒ ꯑꯃꯅꯤꯗꯪꯒ ꯂꯧꯈꯠꯆꯈꯤꯒꯦ꯫ ꯑꯗ ꯉꯁꯥꯏꯒꯤ ꯃꯦꯔꯤꯅꯥ ꯑꯥꯔꯇꯤꯁꯁꯤꯡꯒꯤ ꯑꯩꯈꯣꯏꯒꯤ ꯈꯨꯗꯛꯇ ꯅꯣꯛꯄ ꯀꯞꯄꯒꯤ ꯁꯛꯂꯣꯟ ꯀꯌꯥꯗ ꯍꯦꯛꯇꯃꯛ ꯑꯣꯏꯕ ꯉꯝꯃꯤ꯫ ꯑꯗꯨꯒ ꯍꯥꯏꯖꯅꯤꯡꯕꯗꯤ ꯑꯗꯣꯝꯒꯤ ꯑꯁꯦꯡꯕ ꯋꯥꯈꯜ ꯄꯨꯛꯅꯤꯡ ꯀꯔꯝꯅ ꯈꯪꯗꯨꯅ ꯄꯨꯟꯁꯤꯒꯤ ꯃꯔꯨꯞ ꯑꯣꯏꯃꯤꯟꯅꯒꯅꯤ? ꯈꯪꯗꯗꯨꯅ ꯇꯧꯖꯕꯅꯦꯅ ꯇꯥꯛꯄꯤꯔꯛꯑꯦ꯫ ꯑꯗꯨꯒ ꯍꯪꯕꯤꯔꯛꯏꯁꯤꯅ ꯆꯥꯎꯕ, ꯂꯩꯐꯝꯗꯤ ꯍꯥꯏꯕꯤꯔꯛꯇ꯭ꯔꯦ꯫ ꯀꯔꯤ ꯍꯥꯏꯕꯤꯅꯤꯡꯉꯤ ꯁꯤ ꯃꯇꯥꯡꯁꯦ? ꯊꯥꯒꯠꯆꯔꯤ ꯆꯥꯎꯕ꯫ ꯈꯨꯝꯖꯒꯦ꯫ ꯃꯌꯥꯝꯅ ꯌꯥꯝꯅ ꯑꯩꯈꯣꯏꯕꯨ ꯎꯔꯒ ꯈꯟꯕꯤꯕ ꯋꯥꯈꯜꯅꯦ ꯍꯥꯏꯖꯒꯦ ꯁꯤ꯫ ꯃꯔꯝꯗꯤ ꯑꯩꯈꯣꯏꯗꯤ ꯀꯞꯄꯨ ꯍꯥꯏꯔꯒ ꯀꯞꯄ, ꯅꯣꯛꯎ ꯍꯥꯏꯔꯒ ꯅꯣꯛꯄ, ꯑꯗꯨꯒꯨꯝꯕ, ꯑꯗꯨꯃꯥꯏꯅ ꯉꯝꯕ ꯃꯤ ꯑꯃ ꯑꯣꯏꯕꯒꯤ ꯑꯦꯕ꯭ꯔꯤ ꯇꯥꯏꯝ ꯗ꯭ꯔꯃꯥ ꯑꯣꯏꯅ ꯎꯕꯤ ꯑꯩꯈꯣꯏꯁꯦ꯫ ꯑꯁꯦꯡꯕ ꯔꯤꯌꯦꯂꯤꯇꯤ ꯑꯣꯏꯅ ꯎꯕꯤꯗꯦ꯫ ꯔꯤꯌꯦꯂꯤꯇꯤ ꯑꯣꯏꯅ ꯁꯨꯡꯎ ꯎꯗ꯭ꯔꯦ꯫ ꯑꯗꯩ ꯑꯗꯨꯅ ꯃꯔꯝ ꯑꯣꯏꯔꯒ ꯃꯤ ꯃꯃꯥꯡꯗ ꯈꯤꯇꯪ ꯏꯃꯣꯁꯅꯦꯜ ꯑꯣꯏꯕ ꯃꯇꯝꯁꯨ ꯀꯞꯀꯗꯕ ꯇꯟꯕ ꯃꯇꯥꯡꯁꯨ ꯂꯥꯛꯏ꯫ ꯍꯣꯏ, ꯍꯣꯏ꯫ ꯑꯗꯨꯅ ꯁꯤꯒꯤ ꯃꯇꯥꯡꯁꯤ ꯌꯥꯝ ꯁꯦꯡꯅ ꯍꯥꯏꯔꯒ, ꯑꯗꯨꯕꯨ ꯑꯩꯅ ꯍꯥꯏꯖꯅꯤꯡꯕꯗꯤ ꯃꯤꯑꯣꯏꯕꯒꯤ ꯊꯃꯣꯏ ꯍꯥꯏꯕꯁꯦ, ꯊꯃꯣꯏꯗꯒꯤ ꯇꯥꯔꯛꯄ ꯄꯤꯒ ꯁꯥꯖꯟꯅꯕ ꯄꯤꯒ ꯑꯅꯤꯁꯤꯒꯤ ꯈꯦꯠꯅꯕꯗꯤ ꯁꯣꯏꯗꯅ ꯂꯩꯅꯦꯅ ꯈꯜꯂꯦ꯫ ꯑꯗꯣꯝꯁꯤ ꯖꯣꯏ ꯇꯧꯅꯅꯕ, ꯍꯥꯏꯗꯤ ꯑꯗꯣꯝꯁꯤ ꯈꯪꯅꯅꯕꯒꯤꯗꯃꯛ ꯑꯩꯅ ꯀꯃꯥꯏꯅ ꯈꯪꯗꯣꯏꯅꯣꯕ? ꯍꯥꯏꯗꯤ ꯔꯤꯌꯦꯂꯤꯇꯤꯗ ꯑꯩꯈꯣꯏꯅ ꯐꯤꯂꯝꯗ ꯎꯔꯤꯁꯤ ꯔꯤꯌꯦꯂꯤꯇꯤ ꯑꯝꯇ ꯎꯗ꯭ꯔꯕꯅꯤꯅ, ꯅꯍꯥꯛꯁꯤ ꯀꯔꯝꯕꯅꯣ ꯍꯥꯏꯕꯁꯦ ꯑꯩꯈꯣꯏꯅ ꯈꯪꯗꯦꯕ꯫ Then how two, ꯀꯃꯥꯏꯅ ꯈꯪꯗꯣꯏꯅꯣꯕ? ꯑꯩꯁꯨ ꯃꯤꯑꯣꯏꯕ ꯑꯃꯅꯤ, ꯑꯩꯒꯤ ꯏꯃꯣꯁꯟ ꯂꯩꯒꯅꯤ, ꯑꯩꯒꯤ ꯂꯣꯏꯅ ꯄꯥꯝꯗꯗꯤ ꯂꯣꯏ ꯂꯩꯅꯤ, ꯅꯠꯇ꯭ꯔꯥ? ꯑꯩ ꯑꯗꯨꯒꯨꯝꯕ ꯃꯤ ꯄꯥꯝꯃꯤ, ꯁꯤꯒꯨꯝꯕ ꯄꯥꯝꯃꯤ, ꯄꯥꯝꯗꯦ ꯍꯥꯏꯌꯨ ꯍꯥꯏꯕ ꯅꯠꯇꯦꯕ ꯃꯥꯏꯁꯦ꯫ ꯃꯥꯅꯦ, ꯆꯨꯝꯃꯦ꯫ ꯀꯃꯥꯏꯅ? ꯁꯤ ꯑꯩꯈꯣꯏ ꯃꯤꯑꯣꯏꯕꯅꯦ꯫ ꯃꯤꯑꯣꯏꯕꯅꯤ, ꯏꯁꯣꯔꯅ ꯁꯦꯝꯃꯛꯄ ꯀꯥꯟꯗ ꯂꯣꯏꯅ ꯁꯨꯅ ꯍꯥꯄꯛꯑꯦ ꯃꯤꯑꯣꯏꯕ ꯈꯨꯗꯤꯡꯃꯛꯇ꯫ ꯁꯥꯎꯅꯕ ꯃꯇꯥꯡ, ꯅꯨꯡꯁꯤꯅꯕ ꯃꯇꯥꯡ, ꯀꯞꯅꯕ ꯃꯇꯥꯡ, ꯅꯣꯛꯅꯕ ꯃꯇꯥꯡ ꯀꯣ꯫ ꯁꯤ ꯃꯤꯑꯣꯏꯕ ꯈꯨꯗꯤꯡꯃꯛꯇ ꯂꯣꯏꯅꯃꯛ, ꯍꯥꯏꯕꯗꯤ, ꯑꯦꯕ꯭ꯔꯤ ꯇꯥꯏꯝ ꯑꯩꯈꯣꯏꯕꯨ ꯗ꯭ꯔꯃꯥ ꯑꯣꯏꯅ ꯑꯗꯨꯝ ꯎꯕ ꯃꯤꯁꯨ ꯌꯥꯎꯔꯝꯒꯅꯤ꯫ ꯀꯩꯒꯤꯅꯣ, ꯑꯩꯈꯣꯏ ꯀꯞꯅꯤꯡꯕ ꯀꯥꯟꯗ ꯀꯞꯄꯦ, ꯅꯣꯛꯅꯤꯡꯕ ꯀꯥꯟꯗ ꯅꯣꯛꯑꯦ꯫ ꯑꯗꯨꯕꯨ ꯑꯁꯦꯡꯕ ꯑꯩꯈꯣꯏꯒꯤ ꯊꯃꯣꯏ ꯁꯣꯛꯄ ꯃꯇꯝꯗ ꯇꯥꯔꯛꯄ, ꯊꯃꯣꯏ ꯁꯣꯛꯄ ꯃꯇꯝꯗ ꯉꯥꯡꯉꯛꯄꯗꯨꯗꯤ ꯇꯣꯉꯥꯟꯅ, ꯁꯤꯅꯦꯃꯥꯗꯒꯤꯗꯤ ꯈꯤꯇꯪ ꯇꯣꯉꯥꯟꯅꯦꯅ ꯈꯜꯂꯤ꯫ ꯈꯤꯇꯪ ꯍꯥꯏꯕꯗꯤ ꯑꯦꯅꯤꯋꯦ, ꯉꯁꯥꯏꯒꯤ ꯆꯥꯎꯕꯅ ꯍꯥꯏꯕꯤꯁꯤꯁꯨ ꯉꯁꯥꯏꯒꯤ ꯍꯥꯏꯇꯥꯔꯦ, ꯐꯤꯂꯝꯗ ꯀꯞꯄꯒꯁꯨ ꯅꯣꯛꯑꯒꯁꯨ ꯃꯥꯏ ꯃꯥꯏ ꯂꯩꯔꯁꯨ ꯑꯩꯈꯣꯏꯁꯨ ꯃꯤꯑꯣꯏꯕꯅꯤ, ꯑꯥꯔꯇꯤꯁꯁꯤꯡꯁꯦ꯫ ꯑꯥꯔꯇꯤꯁꯁꯤꯡꯁꯤꯒꯤ ꯀꯩꯅꯣꯝꯃ ꯂꯩ꯫ ꯑꯗꯨꯕꯨ ꯅꯛꯅ ꯂꯩꯃꯤꯟꯅꯗ꯭ꯔꯒꯗꯤ, ꯅꯠꯇ꯭ꯔꯥ? ꯇꯤꯟꯅꯕꯒꯤ ꯍꯥꯏꯇꯥꯔꯦ, ꯃꯗꯨꯒꯤ ꯆꯥꯟꯁ ꯑꯃ ꯂꯩꯇ꯭ꯔꯒꯗꯤ ꯂꯥꯞꯅꯗꯤ ꯑꯗꯨꯝ ꯃꯗꯨꯁꯨ ꯍꯥꯏꯕꯗꯤ ꯉꯝꯃꯔꯣꯏ꯫ ꯑꯩꯕꯨ ꯈꯪꯅꯅꯕꯒꯤꯗꯃꯛ ꯁꯨꯃꯥꯏꯅ ꯇꯧꯕꯤꯔꯣ, ꯑꯩꯗꯤ ꯁꯨꯃꯥꯏꯅ ꯇꯧꯖꯕ ꯃꯤꯅꯤꯒ ꯍꯥꯏꯕꯗꯨꯗꯤ ꯌꯥꯗ꯭ꯔꯦ ꯍꯥꯏꯔꯤꯕꯀꯣ꯫ ꯑꯦꯅꯤꯋꯦ, ꯑꯗꯣ ꯆꯥꯎꯕꯒꯤ ꯋꯥꯐꯝꯁꯦ, ꯑꯩꯈꯣꯏꯒꯤ ꯌꯥꯝ ꯅꯨꯡꯉꯥꯏ ꯀꯣꯏꯁꯟꯗꯣ꯫ ꯍꯥꯏꯕꯗꯤ ꯍꯪꯕꯤꯔꯛꯄꯗꯣ ꯌꯥꯝꯅ ꯃꯃꯜ ꯌꯥꯝꯃꯦ ꯀꯣꯏꯁꯟꯁꯦ꯫ ꯍꯥꯏꯕꯗꯤ ꯑꯩꯈꯣꯏꯗ ꯑꯗꯨꯝ ꯃꯌꯥꯝꯅ ꯎꯕꯤꯕ ꯄꯣꯠ ꯑꯃꯈꯛꯅꯦ ꯁꯤꯁꯦ꯫ ꯑꯥꯔꯇꯤꯁꯁꯤꯡꯗ ꯃꯤꯅ ꯌꯥꯝ ꯇꯣꯏꯅ ꯎꯕꯤꯕ ꯎꯕꯤꯕ ꯍꯥꯏꯇꯥꯔꯦ꯫ ꯑꯗꯣ ꯑꯩꯈꯣꯏ ꯑꯩꯒꯤ ꯊꯃꯣꯏꯗꯒꯤ ꯈꯪꯖꯕ ꯈꯔꯁꯦ ꯉꯥꯡꯊꯣꯛꯅꯕꯒꯤ ꯆꯥꯎꯕꯅ ꯇꯥꯟꯖꯥ ꯄꯤꯕꯤꯔꯦꯕ ꯁꯤꯗ꯫ ꯑꯗꯨꯒꯤꯗꯃꯛꯇ ꯌꯥꯝꯅ ꯅꯨꯡꯉꯥꯏꯖꯩ, ꯊꯥꯒꯠꯆꯔꯤ꯫ ꯊꯥꯒꯠꯆꯔꯤ꯫ ꯆꯥꯎꯕꯒꯤ ꯋꯥꯐꯝ, ꯑꯗꯨꯒ ꯑꯩꯈꯣꯏꯒꯤ ꯍꯪꯕꯤꯔꯛꯄꯗꯤ ꯚꯥꯔꯤꯗ ꯍꯪꯕꯤꯔꯦ꯫ ꯍꯧꯖꯤꯛꯁꯦ ꯑꯩꯈꯣꯏꯒꯤ ꯆꯦ ꯃꯦꯔꯤꯅꯥꯁꯦ ꯑꯩꯈꯣꯏꯒꯤ ꯍꯧꯖꯤꯛ ꯑꯅꯧꯕ ꯐꯤꯂꯝ ꯄꯨꯊꯣꯛꯀꯗꯕ ꯀꯌꯥꯝ ꯂꯩꯔꯤꯕꯒꯦ? ꯅꯥꯎꯕ ꯀꯥꯏꯔꯦꯝꯕꯤꯈꯣꯛ ꯑꯋꯥꯡ ꯂꯩꯀꯥꯏꯗꯤ ꯍꯧꯖꯤꯛꯁꯦ ꯑꯅꯧꯕ ꯄꯨꯊꯣꯛꯂꯛꯀꯗꯕ ꯐꯤꯂꯝ ꯀꯌꯥꯝ ꯂꯩꯕꯤꯔꯤꯒꯦ ꯈꯣꯠꯅꯅ ꯍꯪꯕꯤꯔꯦ꯫ ꯉꯁꯥꯏ ꯑꯩꯅ ꯐꯤꯂꯝ ꯈꯔꯕꯨꯗꯤ ꯍꯥꯏꯖꯔꯦ꯫ ꯃꯃꯤꯡꯒ ꯄꯟꯕꯤꯕ ꯌꯥꯕ ꯂꯩꯕꯤꯕ꯭ꯔꯥ? ꯍꯧꯖꯤꯛꯁꯦ ꯑꯅꯧꯕꯗ ꯑꯗꯨꯝ ꯑꯍꯨꯝ ꯃꯔꯤꯗꯤ ꯑꯩ ꯍꯟꯗꯛꯁꯦ ꯅꯧꯅ ꯂꯧꯁꯜꯂꯦ꯫ ꯍꯧꯖꯤꯛ ꯍꯧꯖꯤꯛ ꯄꯣꯊꯥꯐꯝ ꯍꯥꯏꯅ ꯑꯃꯒ, ꯑꯗꯨꯗꯤ ꯅꯦꯛꯁ ꯃꯟꯠꯇꯒꯤ ꯍꯧꯒꯗꯕꯅꯦ꯫ ꯑꯗꯨꯒ ꯃꯤꯅꯣꯛ ꯍꯥꯏꯅ ꯑꯃ, ꯑꯗꯨꯒ ꯑꯇꯩꯗꯣ ꯃꯃꯤꯡ ꯑꯩ ꯐꯖꯅ ꯅꯤꯡꯁꯤꯡꯗꯕꯁꯨ ꯌꯥꯎꯔꯦ꯫ ꯑꯣꯀꯦ꯫ ꯌꯥꯝ ꯅꯨꯡꯉꯥꯏꯖꯔꯦ꯫ ꯑꯗꯨꯕꯨ ꯑꯃꯈꯛ ꯄꯟꯕꯤꯕꯁꯦ꯫ ꯑꯗꯨꯒ ꯃꯈꯥ ꯇꯥꯖꯔꯛꯄꯗ, ꯆꯦ ꯃꯦꯔꯤꯅꯥ, ꯔꯥꯙꯥꯔꯥꯅꯤ ꯐꯤꯂꯝꯒꯤ ꯏꯁꯩ ꯊꯦꯡꯅꯈꯤꯕ ꯇꯧꯕ ꯏꯁꯩꯁꯦ ꯆꯦꯒꯤ ꯈꯣꯟꯖꯦꯜꯗꯒꯤ ꯃꯇꯦꯛ ꯑꯃꯇꯪ ꯇꯥꯖꯅꯤꯡꯉꯦ, ꯊꯧꯅꯥꯎꯖꯝꯗꯒꯤ ꯔꯟꯖꯤꯇꯥ꯫ ꯊꯦꯡꯅꯈꯤꯕꯁꯦ ꯉꯁꯥꯏ ꯃꯌꯥꯝꯗꯁꯨ ꯌꯥꯝꯅ ꯁꯛ ꯇꯥꯛꯈꯤꯕ ꯑꯃ ꯍꯥꯏꯇꯥꯔꯦ, ꯗꯦꯕ꯭ꯌꯨ ꯑꯣꯏꯕ ꯐꯤꯂꯝꯒꯤ ꯏꯁꯩꯅꯤ꯫ ꯑꯗꯣ ꯍꯧꯖꯤꯛ ꯉꯁꯥꯏ ꯈꯣꯟꯖꯦꯜꯁꯨ ꯈꯤꯇꯪ ꯇꯥꯕꯁꯨ ꯅꯨꯡꯉꯥꯏꯖꯈꯤ꯫ ꯉꯁꯥꯏ ꯇꯦꯟꯇꯛꯅ ꯃꯇꯦꯛ ꯑꯃꯇꯪ, ꯁꯤꯡꯒꯔ ꯑꯃ ꯅꯠꯇꯦ, ꯑꯗꯨꯒ ꯃꯌꯥꯝꯒꯤ ꯄꯦꯟꯅꯕ ꯍꯥꯏꯖꯕ ꯇꯥꯔꯦꯀꯣ꯫ ꯍꯣꯏ, ꯑꯗꯣ ꯃꯇꯦꯛ ꯑꯃꯈꯛꯇꯪ꯫ ꯀꯨꯏꯔꯕꯅꯤꯅ ꯑꯩ ꯂꯤꯔꯤꯛꯁꯇꯤ ꯀꯥꯎꯖꯈ꯭ꯔꯦ꯫ ꯃꯇꯦꯛ ꯑꯃ ꯑꯗꯨꯝ, ꯃꯇꯦꯛ ꯍꯥꯏꯗꯤ ꯑꯃꯇꯪ ꯈꯨꯗꯣꯜ ꯑꯩꯈꯣꯏꯒꯤ ꯇꯝꯕꯤꯌꯨ꯫ ꯀꯩꯅꯣꯒꯤ ꯔꯟꯖꯤꯇꯥ꯫ ꯔꯟꯖꯤꯇꯥꯒꯤ ꯈꯜꯂꯒ ꯑꯩ ꯃꯇꯦꯛ ꯑꯃ ꯈꯨꯗꯣꯜ ꯇꯝꯖꯔꯝꯒꯦ꯫ ꯔꯟꯖꯤꯇꯥ, ꯅꯣꯛꯄꯤꯒꯅꯨ꯫ ꯊꯦꯡꯅꯈꯤꯕ ꯃꯤꯀꯨꯞꯇꯒꯤ ꯏꯊꯛ ꯍꯧꯈꯤ ꯊꯃꯣꯏꯁꯦ, ꯄꯨꯛꯅꯤꯡꯒꯤ ꯑꯋꯥꯡ ꯅꯪꯒꯤ ꯅꯐꯝꯗ ꯐꯣꯡꯂꯅꯤ ꯈꯟꯖꯈꯤ꯫ ꯌꯥꯝ ꯐꯖꯩ, ꯌꯥꯝ ꯐꯖꯩ꯫ ꯈꯣꯟꯖꯦꯜ ꯌꯥꯝ ꯅꯥꯜꯂꯦ꯫ ꯑꯗꯨ ꯑꯩꯕꯨ ꯍꯥꯏꯖꯧ ꯍꯥꯏꯗꯤ ꯏꯁꯩ ꯁꯛꯄ ꯁꯣꯏꯗꯅ ꯌꯥꯗꯧꯔꯤ꯫ ꯃꯌꯥꯝꯁꯨ ꯑꯗꯨꯝ ꯈꯪꯕꯤꯒꯅꯤ꯫ ꯑꯗꯨꯒ ꯃꯊꯪꯗ ꯑꯩꯈꯣꯏꯒꯤ ꯁꯦꯛꯃꯥꯏꯖꯤꯡꯗꯒꯤ ꯗꯦꯕꯤꯀꯥ ꯊꯣꯉꯥꯝꯅ ꯍꯥꯏꯖꯅꯤꯡꯕꯗꯤ, ꯆꯦ ꯃꯦꯔꯤꯅꯥꯅ ꯀꯨꯝꯈꯤꯕ ꯐꯤꯂꯝꯁꯤꯡ ꯊꯋꯥꯏ ꯇꯥꯅ ꯌꯦꯡꯖꯕꯅꯤ, ꯑꯗꯨꯕꯨ ꯐꯤꯂꯝ ꯃꯈꯥ ꯇꯥꯅ ꯀꯨꯝꯂꯛꯈꯤꯗꯕꯁꯦ ꯅꯨꯡꯉꯥꯏꯇꯦ꯫ ꯑꯗꯨꯒ ꯐꯤꯂꯝ ꯃꯈꯥ ꯇꯥꯅ ꯀꯨꯝꯕꯤꯔꯛꯈꯣ꯫ ꯑꯗꯨꯒ ꯀꯔꯤ ꯄ꯭ꯔꯣꯕ꯭ꯂꯦꯝ ꯂꯩꯕꯅꯣ, ꯑꯗꯨꯝ ꯃꯔꯛ ꯑꯃ ꯃꯇꯦꯛ ꯑꯃ ꯂꯦꯞꯄꯤꯔꯤꯕꯗꯨ ꯀꯔꯤꯒꯤꯅꯣꯅ ꯍꯥꯏꯕꯤꯔꯛꯑꯦ꯫ ꯗꯦꯕꯤꯀꯥ, ꯌꯥꯝꯅ ꯐꯦꯟ ꯑꯃ ꯍꯥꯏꯇꯥꯔꯦꯅꯦꯀꯣ, ꯍꯣꯏ꯫ ꯑꯩꯈꯣꯏꯒꯤ ꯁꯦꯛꯃꯥꯏꯖꯤꯡꯗꯒꯤ ꯗꯦꯕꯤꯀꯥ ꯊꯣꯉꯥꯝꯅ ꯗꯦꯕꯤꯀꯥ, ꯍꯥꯏꯕꯤꯔꯛꯑꯦ꯫ ꯌꯥꯝ ꯅꯨꯡꯁꯤ ꯁꯨꯃꯥꯏꯅ ꯍꯥꯏꯕꯤꯔꯛꯄꯁꯦ꯫ ꯌꯥꯝ ꯊꯥꯒꯠꯂꯦ꯫ ꯊꯧꯅꯥ ꯍꯥꯞꯄꯤꯕ ꯑꯣꯏꯅ ꯊꯣꯛꯑꯦ ꯑꯩꯉꯣꯟꯗ꯫ ꯍꯣꯏ, ꯍꯣꯏ꯫ ꯑꯗꯣ ꯑꯩ ꯉꯁꯥꯏꯁꯨ ꯍꯥꯏꯖꯈ꯭ꯔꯦ, ꯑꯩꯒꯤ ꯄ꯭ꯔꯣꯕ꯭ꯂꯦꯝ, ꯑꯩꯒꯤ ꯄꯔꯁꯅꯦꯜ ꯄ꯭ꯔꯣꯕ꯭ꯂꯦꯝ ꯈꯔ ꯂꯩꯕꯗꯒꯤ ꯌꯥꯝ ꯀꯨꯏꯅ ꯂꯦꯞꯄꯨꯔꯦ꯫ ꯑꯗꯨꯕꯨ ꯁꯣꯏꯗꯅ ꯑꯩ ꯑꯃꯨꯛ ꯍꯟꯅ ꯃꯌꯥꯝꯒꯤ ꯃꯐꯝꯗ ꯎꯠꯅꯕ ꯍꯣꯠꯅꯖꯔꯛꯀꯦ꯫ ꯍꯥꯟꯅꯒꯤ ꯐꯤꯕꯝꯗ ꯇꯥꯕ ꯑꯣꯔ ꯇꯥꯗꯕꯗꯨꯗꯤ ꯑꯩ ꯍꯣꯠꯅꯕꯒꯤ ꯃꯈꯥ ꯄꯣꯜꯂꯦ, ꯑꯗꯣ ꯀꯟꯅꯗꯤ ꯍꯣꯠꯅꯖꯒꯦ꯫ ꯃꯈꯥ ꯇꯥꯖꯔꯛꯄꯗ, ꯃꯦꯔꯤꯅꯥ, SMSꯁꯦ 1000ꯅꯤ, ꯑꯗꯣ ꯍꯧꯖꯤꯛ ꯐꯥꯛꯆꯔꯤꯁꯤ, ꯍꯥꯡꯗꯣꯛꯆꯔꯤꯁꯤ 14-15ꯗ ꯉꯥꯏꯖꯔꯤ ꯍꯥꯏꯇꯥꯔꯦ꯫ ꯇꯣꯉꯥꯟ ꯇꯣꯉꯥꯟꯕ ꯋꯥꯍꯪ ꯀꯌꯥ ꯃꯔꯨꯝ ꯄꯨꯈꯠꯄꯤꯔꯛꯄ ꯌꯥꯎꯏ, ꯑꯗꯨꯕꯨ ꯐꯦꯃꯤꯂꯤ ꯔꯦꯗꯤꯑꯣꯅꯤꯅ ꯍꯪꯕꯤꯅꯤꯡꯕꯁꯤꯡ ꯄꯨꯝꯅꯃꯛ ꯑꯩꯈꯣꯏꯅ ꯄꯨꯈꯠꯆꯕ ꯉꯝꯗꯕꯁꯨ ꯑꯗꯨꯝ ꯌꯥꯎꯏ, ꯑꯗꯨꯕꯨ ꯊꯥꯒꯠꯆꯔꯤ ꯑꯗꯣꯝꯅ ꯃꯇꯝ ꯀꯥꯏꯊꯣꯛꯄꯤꯗꯨꯅ ꯊꯥꯕꯤꯔꯛꯄ꯫ ꯑꯗꯨꯒ ꯃꯊꯪꯒꯤ SMSꯁꯤꯗ ꯊꯧꯕꯥꯜꯗꯒꯤ ꯕꯦꯝꯕꯦꯝꯅ ꯊꯥꯕꯤꯔꯛꯄꯗ, "ꯆꯦ ꯃꯦꯔꯤꯅꯥꯒꯤ ꯈꯗꯥꯡꯒꯤ ꯁꯝꯕ꯭ꯔꯨꯗꯨ ꯑꯁꯦꯡꯕ꯭ꯔꯥ ꯑꯅꯝꯕ꯭ꯔꯥ ꯈꯪꯖꯅꯤꯡꯉꯤ" ꯁꯤꯅꯤ ꯍꯥꯏꯕꯤꯔꯛꯏ꯫ ꯁꯝꯕ꯭ꯔꯨꯁꯦ ꯑꯗꯨꯝ ꯐꯖꯅ ꯈꯪꯉꯝꯃꯤ ꯐꯦꯟꯁꯦ ꯇꯁꯦꯡꯅꯀꯣ, ꯃꯌꯥꯝꯁꯦ ꯑꯗꯨꯝ ꯃꯤꯡꯗꯣ ꯀꯔꯤꯑꯕ? ꯃꯤꯡꯁꯦ ꯊꯧꯕꯥꯜꯗꯒꯤ ꯕꯦꯝꯕꯦꯝ꯫ ꯕꯦꯝꯕꯦꯝ꯫ ꯁꯤ ꯕꯦꯝꯕꯦꯝ ꯈꯛꯇ ꯅꯠꯇꯅ ꯃꯤ ꯃꯌꯥꯝꯅ ꯍꯪꯕꯤꯕ ꯀꯣꯏꯁꯟꯅꯦ꯫ ꯀꯩꯒꯤꯅꯣꯗ ꯑꯩꯒꯤ ꯁꯝꯕ꯭ꯔꯨꯁꯦ ꯃꯐꯝ ꯈꯔ ꯆꯥꯈꯤꯕ ꯃꯥꯜꯂꯦ꯫ ꯑꯗꯣ ꯃꯤꯅ ꯁꯤ ꯑꯅꯝꯕ꯭ꯔꯥ ꯑꯁꯦꯡꯕ꯭ꯔꯥ? ꯑꯩ ꯇꯁꯦꯡꯅ ꯁꯤ ꯑꯅꯝꯕ ꯅꯠꯆꯗꯦ꯫ ꯄꯣꯛꯄꯗꯒꯤ ꯌꯥꯎꯔꯛꯄ ꯁꯝꯕ꯭ꯔꯨꯅꯦ꯫ ꯑꯗꯣ ꯑꯩ ꯆꯥꯎꯈꯠꯂꯛꯄꯗ ꯑꯗꯨꯝ ꯌꯥꯎꯋꯦ꯫ ꯃꯥꯁꯨ ꯆꯥꯎꯊꯣꯔꯛꯑꯦ ꯍꯧꯖꯤꯛ, ꯍꯧꯖꯤꯛ ꯌꯥꯝ ꯆꯥꯎꯊꯣꯛꯑꯦ꯫ ꯍꯧꯖꯤꯛꯁꯦ ꯆꯥꯎꯊꯣꯔꯛꯏ꯫ ꯑꯗ ꯃꯁꯥꯒꯤꯅꯤ, ꯑꯅꯝꯕ ꯅꯠꯇꯦ꯫ ꯑꯅꯝꯕ ꯅꯠꯇꯦ꯫ ꯃꯁꯤꯅꯤ ꯍꯥꯏꯕꯤꯔꯤꯕ ꯋꯥꯐꯝꯁꯦ, ꯌꯥꯝ ꯅꯨꯡꯉꯥꯏꯖꯩ꯫ ꯑꯗꯨꯒ ꯃꯦꯔꯤꯅꯥꯅ ꯈ꯭ꯋꯥꯏꯗꯒꯤ ꯄꯥꯝꯖꯕ ꯗ꯭ꯔꯦꯁ ꯑꯃꯇꯪ ꯈꯪꯖꯒꯦ, ꯌꯥꯏꯔꯤꯄꯣꯛꯇꯒꯤ ꯅꯤꯔꯨꯄꯃꯥ꯫ ꯗ꯭ꯔꯦꯁꯁꯦ ꯀꯔꯝꯕ ꯇꯥꯏꯞꯁꯤ ꯑꯩꯈꯣꯏꯒꯤ ꯂꯩꯗꯅꯀꯣ, ꯑꯗꯨꯝ ꯍꯧꯖꯤꯛ ꯗ꯭ꯔꯦꯁꯀꯤ ꯃꯔꯣꯟꯗ ꯀꯦꯖꯨꯋꯦꯜ, ꯌꯨꯝꯒꯤ ꯂꯩꯔꯤꯕ ꯁꯨꯝ ꯁꯦꯠꯅꯔꯤꯕ ꯃꯑꯣꯡꯁꯦ ꯑꯄꯥꯝꯕ ꯈꯔ ꯍꯦꯟꯅ ꯄꯥꯝꯖꯕ꯫ ꯑꯩ ꯈꯔ ꯍꯦꯟꯅ ꯄꯥꯝꯖꯕꯁꯦ ꯈꯣꯏꯗꯥꯅ ꯁꯦꯠꯄ ꯈꯣꯠꯄ꯫ ꯀꯦꯖꯨꯋꯦꯜꯁꯦ ꯌꯥꯝ ꯄꯥꯝꯃꯦ꯫ ꯀꯦꯖꯨꯋꯦꯜꯅ ꯈꯔ ꯍꯦꯟꯅ ꯄꯥꯝꯖꯩ ꯑꯩ꯫ ꯌꯦꯁ꯫ ꯌꯥꯝ ꯅꯨꯡꯉꯥꯏꯖꯩ, ꯅꯤꯔꯨꯄꯃꯥ, ꯑꯩꯈꯣꯏꯒꯤ ꯍꯥꯏꯕꯤꯔꯛꯄꯁꯤꯒꯤꯗꯃꯛ꯫ ꯃꯦꯔꯤꯅꯥ, ꯃꯌꯥꯝꯁꯨ ꯂꯣꯏ ꯂꯧꯈꯠꯇꯨꯅ ꯂꯩꯔꯦ, ꯉꯁꯤꯒꯤ ꯄ꯭ꯔꯣꯒ꯭ꯔꯥꯝꯁꯤ ꯂꯣꯏꯔꯔꯣꯏ꯫ ꯑꯗꯨꯕꯨ ꯊꯥꯒꯠꯆꯔꯤ ꯄꯨꯝꯅꯃꯛ, ꯑꯩꯈꯣꯏꯒꯤ ꯃꯦꯔꯤꯅꯥꯗ ꯃꯁꯤ ꯊꯥꯕꯤꯔꯛꯄ ꯃꯌꯥꯝꯁꯤ ꯄꯨꯂꯞꯀꯤ ꯑꯣꯏꯅ ꯍꯥꯏꯇꯥꯔꯦ, ꯃꯦꯔꯤꯅꯥꯅ ꯃꯌꯥꯝꯗ ꯃꯁꯤ ꯈꯨꯝꯕ, ꯃꯗꯨꯒꯤ ꯈꯨꯗꯣꯡꯆꯥꯕ ꯑꯩꯈꯣꯏꯒꯤ ꯃꯇꯝꯁꯤꯅ ꯍꯥꯏꯇꯥꯔꯦ, ꯄꯨꯡ ꯑꯃꯈꯛꯀꯤ ꯄ꯭ꯔꯣꯒ꯭ꯔꯥꯝ ꯑꯣꯏꯕꯅꯤꯅ, ꯃꯦꯔꯤꯅꯥꯅꯁꯨ ꯃꯌꯥꯝꯕꯨ ꯑꯝꯇ ꯊꯥꯒꯠꯄ, ꯊꯥꯕꯤꯔꯛꯏꯕ ꯃꯌꯥꯝꯁꯤ ꯎꯕꯤꯔꯕꯅꯤꯅ꯫ ꯑꯗꯨꯒ ꯃꯦꯁꯦꯖ ꯊꯥꯕꯤꯔꯛꯏꯕ ꯃꯌꯥꯝ ꯄꯨꯝꯅꯃꯛꯄꯨ ꯑꯩ ꯏꯁꯥꯃꯛꯅ ꯄꯥꯎꯈꯨꯝ ꯂꯣꯏꯅꯃꯛ ꯄꯤꯕ ꯉꯝꯖꯍꯧꯗ꯭ꯔꯒꯁꯨ ꯍꯥꯏꯅꯤꯡꯉꯥꯏ ꯂꯩꯇꯅ ꯊꯥꯒꯠꯆꯔꯤ꯫ ꯃꯇꯥꯡ ꯆꯥꯕꯗ ꯁꯣꯏꯗꯅ ꯊꯨꯡꯍꯟꯖꯒꯦ꯫ ꯊꯥꯒꯠꯆꯔꯤ ꯍꯥꯏꯕꯤꯔꯛꯂꯤꯕ ꯃꯌꯥꯝ ꯄꯨꯝꯅꯃꯛ, ꯑꯗꯨꯒ ꯑꯩꯈꯣꯏꯒꯤ SMS ꯊꯥꯕꯤꯔꯛꯂꯤꯕ ꯃꯌꯥꯝ꯫ ꯇꯣꯉꯥꯟꯕ ꯃꯇꯝ ꯑꯃꯗ ꯍꯥꯏꯇꯥꯔꯦ, ꯑꯅꯧꯕ ꯐꯤꯂꯝ ꯑꯃ ꯂꯥꯛꯀꯥꯟꯗ ꯃꯗꯨꯒꯤ ꯄ꯭ꯔꯣꯃꯣꯁꯟꯒꯤꯗꯃꯛ ꯂꯥꯛꯄꯤꯌꯨ꯫ ꯑꯗꯨꯒ ꯑꯩꯈꯣꯏ ꯄ꯭ꯔꯣꯃꯣꯁꯟ, ꯄ꯭ꯔꯣꯃꯣꯗ ꯍꯥꯏꯇꯥꯔꯦꯅꯦꯀꯣ, ꯑꯃꯨꯛ ꯐꯤꯂꯝꯗꯨꯒꯤ ꯂꯥꯛꯀꯗꯕꯗꯨꯒꯤ ꯋꯥꯔꯤꯁꯤꯡꯒ ꯂꯣꯏꯅꯅ ꯌꯥꯝꯅ ꯅꯨꯡꯉꯥꯏꯕ ꯑꯩꯈꯣꯏ ꯋꯥꯔꯤ ꯋꯥꯇꯥꯏ ꯇꯧꯃꯤꯟꯅꯁꯤ꯫ ꯑꯗꯨꯒ ꯏꯁꯥꯒꯤ ꯔꯥꯁꯤꯁꯤ ꯀꯔꯤꯅꯣ? ꯔꯥꯁꯤꯁꯦ ꯑꯩꯁꯦ ꯃꯤꯟꯅ꯫ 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 ꯁ꯭ꯀꯣꯔꯄꯤꯌꯣ꯫ ꯌꯥꯝ ꯅꯨꯡꯉꯥꯏꯖꯩ꯫ ꯑꯗꯣ ꯃꯁꯤꯃꯁꯨ ꯃꯌꯥꯝꯅ ꯍꯧꯖꯤꯛ ꯐꯥꯎꯕꯗ ꯊꯦꯡꯅꯔꯛꯄꯗ ꯑꯩꯈꯣꯏꯒꯤ ꯐꯤꯂꯝꯒ ꯅꯝꯈꯤꯕꯁꯤꯗ ꯍꯥꯏꯇꯥꯔꯦꯅꯦꯀꯣ, ꯆꯥꯛ ꯆꯥꯗꯅ ꯐꯤꯂꯝꯒ ꯅꯝꯕ, ꯑꯗꯒꯤꯗꯤ ꯁꯨꯇꯤꯡ ꯆꯤꯡꯗ ꯀꯔꯤꯗ ꯃꯥꯟꯗ ꯁꯨꯃꯥꯏꯅ ꯅꯝꯕ, ꯑꯋꯥꯕ ꯊꯦꯡꯅꯈꯤꯕ ꯍꯥꯏꯐꯦꯠꯇꯪ ꯁꯤꯌꯔ ꯇꯧꯕ ꯌꯥꯕ ꯋꯥꯔꯤ ꯃꯇꯦꯛ ꯑꯃꯒ ꯂꯩꯕꯤꯕ꯭ꯔꯥ ꯏꯁꯥꯗꯒ? ꯌꯥꯝ ꯂꯩꯈ꯭ꯔꯦ ꯑꯗꯨꯗꯤ꯫ ꯑꯗꯣ ꯑꯩꯅ ꯅꯤꯡꯁꯤꯡꯕ ꯑꯃꯈꯛ ꯂꯧꯈꯠꯆꯔꯕꯗ, ꯍꯣꯏ, ꯃꯌꯥꯝꯗꯨꯗꯒꯤ꯫ ꯑꯩꯈꯣꯏꯒꯤ ꯑꯉꯥꯡꯁꯤꯡꯅ ꯇꯧꯕ ꯐꯤꯂꯝꯅꯦ, ꯑꯩꯈꯣꯏꯒꯤ ꯀꯩꯅꯣꯒꯤ ꯀꯛꯆꯤꯡꯒꯤ ꯖꯣꯟꯁꯟ ꯔꯥꯖꯀꯤꯁꯟ, ꯑꯗꯨꯒ ꯑꯩꯈꯣꯏꯒꯤ ꯅꯥꯒꯦꯅꯟ ꯍꯣꯏ, ꯑꯩꯈꯣꯏ ꯃꯌꯥꯝ ꯄꯨꯜꯂꯒ ꯇꯧꯃꯤꯟꯅꯈꯤꯕ, ꯇꯣꯟꯊꯣꯏ ꯁꯣꯃꯥ ꯌꯥꯎꯔꯒ ꯇꯧꯃꯤꯟꯅꯈꯤꯕ ꯐꯤꯂꯝ ꯑꯃ ꯂꯩ, ꯏꯄꯥꯛꯇꯨꯗꯅ꯫ ꯍꯥꯏꯔꯤꯕ ꯐꯤꯂꯝꯁꯤ ꯑꯩꯈꯣꯏꯒꯤ ꯀꯩꯅꯣꯗ, ꯀꯛꯆꯤꯡꯗ ꯍꯣꯜ ꯇꯧꯔꯒ ꯅꯝꯕ, ꯑꯗꯨꯛꯀꯤ ꯃꯇꯤꯛ ꯋꯥꯕ ꯐꯤꯂꯝ ꯑꯃꯈꯛ ꯑꯣꯏꯈꯤ ꯑꯗꯨꯗꯤ꯫ ꯆꯥꯕ ꯊꯛꯄ ꯑꯗꯨ ꯑꯗꯥ ꯂꯣꯏꯅꯃꯛ ꯄꯨꯡꯀꯥꯎ ꯀꯥꯎꯅꯕꯤꯅꯦꯕ ꯁꯨꯇꯤꯡꯗ꯫ ꯉꯁꯥꯏ ꯐꯤꯂꯝꯗ ꯂꯣꯏꯅ ꯂꯨꯞꯁꯟꯈꯤꯗꯅ, ꯐꯤꯂꯝꯗ ꯉꯁꯥꯏꯒꯤ ꯐꯤꯂꯝꯁꯦ ꯂꯨꯞꯁꯟꯈꯤꯗꯅ, ꯂꯨꯕ ꯍꯥꯏꯒꯗ꯭ꯔꯥ? ꯂꯨꯁꯨ ꯂꯨꯏ, ꯑꯗꯨꯒ ꯑꯉꯥꯡꯁꯤꯡꯗꯣ ꯑꯅꯧꯕ ꯉꯥꯛꯇꯁꯨ ꯑꯣꯏꯕꯒꯤ ꯑꯦꯛꯁꯄꯤꯔꯤꯌꯦꯟꯁ ꯈꯔ ꯋꯥꯠꯄ ꯃꯁꯥꯗ꯫ ꯑꯗꯨꯒ ꯑꯩꯈꯣꯏꯒꯤ ꯁꯤꯟꯁꯤꯡꯁꯦ ꯑꯔꯨꯕ ꯉꯥꯛꯇꯁꯨ ꯑꯣꯏꯕꯗꯣ, ꯑꯗꯨꯒꯤ ꯁꯦꯠ ꯁꯦꯝꯅꯕ, ꯑꯗꯒꯤ ꯃꯇꯝꯁꯦ, ꯃꯇꯝ ꯂꯣꯝꯗ ꯍꯣꯜꯂꯛꯄ ꯀꯥꯟꯗ ꯆꯥꯕ ꯊꯛꯄ ꯂꯣꯏ ꯀꯥꯎꯅꯔꯛꯄꯗꯣ꯫ ꯑꯗꯨꯒ ꯂꯣꯀꯦꯁꯟꯁꯨ ꯌꯥꯝꯅ ꯁꯥꯊꯤ ꯁꯥꯊꯤꯕ ꯂꯣꯀꯦꯁꯟ ꯉꯥꯛꯇꯅꯦꯕ꯫ ꯍꯣꯏ꯫ ꯑꯗꯣ ꯑꯩꯈꯣꯏꯒꯤ ꯅꯨꯡꯗꯥꯡ ꯑꯍꯤꯡꯗꯒꯁꯦ ꯑꯩꯈꯣꯏꯒꯤ ꯆꯔꯣꯠ ꯑꯋꯥꯡꯕ ꯀꯩꯅꯣꯗꯣ, ꯍꯣꯏ, ꯍꯣꯏ꯫ ꯏ ꯑꯋꯥꯡꯕꯗꯣ, ꯑꯗꯨꯒꯤ ꯃꯔꯛꯇꯒ ꯆꯦꯟꯁꯤꯟꯕꯤ, ꯌꯥꯝꯅ ꯁꯥꯊꯤꯕ ꯐꯤꯂꯝ ꯑꯃꯈꯛ ꯑꯣꯏꯈꯤ꯫ ꯑꯗꯨꯗꯤ ꯑꯗꯨꯒꯤ ꯐꯤꯂꯝꯗꯣ ꯅꯝꯕꯗ ꯌꯥꯝ ꯋꯥꯈꯤ꯫ ꯑꯣꯀꯦ, ꯐꯤꯂꯝ ꯍꯥꯏꯁꯨ ꯁꯤꯅꯤ, ꯃꯌꯥꯝꯅ ꯌꯦꯡꯀꯥꯟꯗꯗꯤ ꯑꯗꯨꯝ ꯂꯥꯏꯅ ꯎꯕ꯫ ꯍꯣꯏ꯫ ꯅꯝꯕꯁꯦ ꯑꯗꯨꯝ ꯋꯥ ꯋꯥꯅ ꯑꯗꯨꯝ ꯅꯝꯃꯤ꯫ ꯍꯣꯏ꯫ ꯉꯁꯥꯏ ꯐꯤꯂꯝ ꯀꯨꯝꯃꯕꯅꯤ ꯈꯣꯠꯂꯕꯅꯤꯅ ꯍꯦꯛꯇ ꯑꯦꯛꯇꯤꯡ ꯄꯨꯡꯇꯧ ꯇꯧꯁꯟꯕ ꯌꯥꯕ ꯅꯠꯇꯕꯅꯤ꯫ ꯈꯤꯇꯪ ꯁꯣꯏꯈꯤꯕꯗꯣ ꯐꯤꯂꯝꯗꯨ ꯕꯦꯔꯥ ꯀꯥꯗꯣꯏꯅꯤ꯫ ꯃꯥꯅꯦ, ꯃꯥꯅꯦ꯫ ꯌꯥꯝ ꯅꯨꯡꯉꯥꯏꯖꯩ꯫ ꯁꯤꯒꯨꯝꯕꯁꯤꯗꯤ ꯑꯥꯔꯇꯤꯁ ꯈꯨꯗꯤꯡꯃꯛꯇ ꯑꯗꯨꯝ ꯊꯦꯡꯅ ꯂꯩꯕ ꯋꯥꯐꯝꯅꯤ꯫ ꯍꯣꯏ꯫ ꯃꯌꯥꯝꯅꯁꯨ ꯌꯥꯝꯅ ꯍꯪꯕꯤꯕ꯫ ꯑꯗꯨ ꯉꯁꯤꯒꯤ ꯑꯩꯈꯣꯏꯒꯤ ꯇꯥꯡꯀꯛꯁꯤꯒꯤ ꯑꯣꯏꯅ ꯍꯥꯏꯖꯕ ꯇꯥꯔꯦꯅꯦ, ꯉꯁꯥꯏꯗꯒꯤ ꯗꯥꯏꯂꯣꯛ ꯃꯇꯦꯛ ꯑꯃꯐꯥꯎ ꯇꯧꯗ꯭ꯔꯤ꯫ ꯃꯌꯥꯝꯅꯁꯨ ꯑꯩ SMS ꯃꯌꯥꯝꯁꯤ ꯁꯨꯞꯆꯟꯅ ꯄꯥꯖꯔꯕꯅꯤ꯫ ꯍꯣꯏ꯫ ꯗꯥꯏꯂꯣꯛ ꯑꯃꯇꯪ ꯇꯧꯕꯤꯔꯝꯃꯨ, ꯅꯣꯛꯄꯒꯤ ꯑꯃ, ꯀꯞꯄꯒꯤ ꯑꯃ, ꯁꯨꯃꯥꯏꯅ ꯇꯧꯕ ꯌꯥꯎꯋꯦ꯫ ꯍꯣꯏ꯫ ꯑꯗꯨ ꯀꯔꯤ ꯐꯤꯂꯝꯗꯤ ꯑꯃ ꯍꯦꯛꯇ ꯑꯣꯏꯕ ꯌꯥꯏ꯫ ꯑꯗꯨ ꯐꯤꯂꯝꯒꯤ ꯅꯠꯇ꯭ꯔꯒꯁꯨ ꯈꯔ ꯅꯣꯛꯄꯒꯤ ꯍꯥꯏꯒꯗ꯭ꯔꯥ, ꯑꯍꯥꯟꯕꯒꯤ ꯀꯞꯄꯒꯤ ꯑꯃ ꯍꯥꯟꯅ ꯇꯧꯕꯤꯒꯗ꯭ꯔꯥ, ꯃꯇꯦꯛ ꯃꯇꯦꯛ ꯑꯃꯅꯤ ꯈꯛꯇꯪ ꯉꯁꯤꯒꯤ ꯊꯧꯔꯝꯁꯦ ꯂꯣꯏꯁꯤꯜꯂꯝꯗꯥꯏꯁꯤꯗ ꯑꯝꯇ ꯇꯧꯕꯤꯌꯨ꯫ ꯗꯥꯏꯂꯣꯛꯁꯦ ꯇꯁꯦꯡꯅ ꯍꯥꯏꯔꯒꯗꯤ ꯑꯩ ꯀꯥꯎꯖꯈ꯭ꯔꯕꯅꯦ꯫ ꯑꯗꯣ, ꯍꯣꯏ꯫ ꯐꯤꯂꯝ ꯑꯃꯅꯤꯗꯩ ꯂꯧꯈꯠꯂ ꯇꯧꯖꯔꯛꯀꯦ꯫ ꯌꯥꯏ꯫ ꯑꯗꯣ ꯁꯣꯏꯕ ꯂꯥꯟꯕ ꯌꯥꯎꯔꯒꯁꯨ ꯃꯌꯥꯝꯅ ꯉꯥꯛꯄꯤꯒꯅꯤ꯫ ꯑꯍꯥꯟꯕꯗ ꯑꯩ 11 ꯑꯋꯥꯔ ꯍꯥꯏꯕ ꯐꯤꯂꯝꯁꯤꯒꯤ ꯗꯥꯏꯂꯣꯛ ꯃꯇꯦꯛ ꯑꯃꯈꯛ ꯇꯧꯖꯔꯛꯀꯦ꯫ ꯑꯗꯣ ꯆꯍꯤꯁꯦ ꯌꯥꯝ ꯌꯥꯝꯈ꯭ꯔꯕꯅꯤꯅ ꯃꯥꯏ ꯑꯗꯨꯗ ꯉꯥꯡꯈꯤꯕ ꯗꯥꯏꯂꯣꯛꯇꯨꯗꯤ ꯀꯩꯁꯨ ꯀꯥꯎꯔꯦ꯫ ꯀꯥꯏꯗꯦ꯫ ꯍꯣꯏ, ꯃꯥꯒꯤ ꯑꯗꯨ ꯃꯇꯦꯛ ꯑꯃꯇꯪ, ꯍꯣꯏ꯫ ꯊꯤꯝ ꯍꯥꯏꯒꯗ꯭ꯔꯥ? ꯍꯣꯏ꯫ ꯃꯇꯦꯛ ꯑꯃ ꯍꯦꯛ ꯂꯧꯊꯣꯛꯄꯤꯔꯒꯦ ꯍꯦꯛꯇ ꯍꯥꯏꯕꯤꯔꯛꯑꯣ꯫ ꯑꯩꯈꯣꯏꯒꯤ, ꯑꯩ ꯗꯥꯏꯂꯣꯛ ꯇꯧꯗ꯭ꯔꯤꯉꯩ ꯃꯃꯥꯡꯗ ꯒ꯭ꯌꯥꯟ ꯇꯥꯅ ꯋꯥꯔꯤ ꯃꯆꯥ ꯑꯃ ꯂꯤꯖꯒꯦ꯫ ꯑꯣꯀꯦ꯫ ꯗꯥ ꯒꯣꯀꯨꯜꯁꯤ ꯑꯩꯒꯤ ꯌꯨꯝꯗ ꯑꯩꯅ ꯄꯨꯔꯥ ꯁꯤꯖꯤꯟꯅꯔꯒ ꯊꯝꯕ ꯃꯤ ꯑꯃꯅꯦ꯫ ꯌꯥꯝ ꯇꯥꯊꯤ ꯇꯥꯑꯣꯏꯅ ꯇꯧꯕꯤꯕ꯫ ꯑꯗ ꯅꯨꯄꯤꯁꯤꯅ ꯅꯨꯡꯁꯤꯕ ꯐꯥꯎꯔꯛꯄ꯫ ꯅꯨꯄꯥꯁꯦ ꯃꯊꯛꯇ ꯐꯝꯃꯒ ꯂꯩꯔꯝꯕꯗ ꯅꯨꯄꯤꯁꯤꯅ ꯀꯥꯈꯠꯂꯒ ꯍꯥꯏꯕ ꯗꯥꯏꯂꯣꯛ ꯑꯃꯈꯛ ꯍꯥꯏꯖꯔꯛꯀꯦ꯫ ꯑꯣꯀꯦ꯫ ꯇꯥꯃꯣ, ꯑꯩꯗꯤ ꯑꯄꯪꯕꯤꯅꯤ, ꯑꯉꯥꯎꯕꯤꯅꯤ꯫ ꯑꯩ ꯇꯥꯃꯣꯗ ꯌꯥꯝ ꯂꯥꯟꯈ꯭ꯔꯦ꯫ ꯑꯩꯕꯨ ꯑꯝꯇ ꯉꯥꯛꯄꯤꯌꯨ꯫ ꯑꯩꯕꯨ ꯑꯝꯇ ꯉꯥꯛꯄꯤꯌꯨ꯫ ꯅꯈꯣꯡ ꯄꯥꯏꯗꯨꯅ ꯍꯥꯏꯖꯔꯤ꯫ Thank you. ꯀꯥꯎꯈ꯭ꯔꯦ꯫ ꯀꯩꯁꯨ ꯀꯥꯏꯗꯦ, ꯌꯥꯝ ꯐꯖꯩ꯫ ꯑꯗꯨꯝ ꯃꯁꯤꯃꯛꯅꯤ ꯍꯥꯏꯇꯥꯔꯦ, ꯃꯁꯤꯃꯛꯅꯅꯤ ꯑꯗꯨꯝ ꯑꯥꯔꯇꯤꯁ ꯑꯣꯏꯔꯝꯃꯤꯁꯦ ꯍꯥꯏꯖꯒꯦ꯫ ꯑꯗꯣ ꯑꯁꯤꯅ ꯑꯩꯈꯣꯏꯒꯤ ꯈꯔ ꯑꯋꯥꯕꯒꯤ ꯍꯥꯏꯇꯥꯔꯦ, ꯑꯩꯈꯣꯏꯒꯤ ꯔꯣꯃꯥꯟꯁ ꯍꯥꯏꯒꯗ꯭ꯔꯥ, ꯑꯃ ꯍꯥꯏꯒꯗ꯭ꯔꯥ, ꯃꯁꯤꯅ ꯑꯃ ꯑꯣꯏꯈ꯭ꯔꯦꯀꯣ꯫ ꯑꯗꯨꯒ ꯈꯤꯇꯪ ꯅꯣꯛꯄ ꯌꯥꯕꯒꯗꯤ ꯂꯩꯕꯤꯕ꯭ꯔꯥ? ꯑꯃ ꯍꯦꯛꯇ ꯇꯧꯁꯟꯖꯔꯒꯦ꯫ ꯌꯥꯏ꯫ ꯃꯌꯥꯝ ꯅꯣꯛꯄꯤꯒꯗ꯭ꯔꯥ ꯅꯣꯛꯄꯤꯔꯣꯏꯗ꯭ꯔꯗꯤ ꯈꯪꯗꯦ꯫ ꯏꯇꯥꯎ ꯏꯕꯨꯡꯉꯣ ꯅꯨꯡꯁꯤꯕꯤꯒꯤ꯫ ꯏꯇꯥꯎ ꯏꯕꯨꯡꯉꯣ ꯅꯨꯡꯁꯤꯕꯤꯗꯗꯤ ꯌꯥꯝ ꯌꯥꯎꯕꯅꯦ꯫ ꯍꯣꯏ, ꯑꯣꯀꯦ, ꯑꯗꯨꯅ ꯑꯗꯨꯗꯒꯤ ꯍꯣꯏ, ꯑꯗꯨꯗꯒꯤ ꯑꯩ ꯇꯥꯡꯀꯛ ꯑꯃꯈꯛ ꯂꯧꯈꯠꯆꯔꯒ ꯃꯌꯥꯝꯗ ꯈꯨꯗꯣꯜ ꯇꯝꯖꯒꯦ꯫ ꯑꯣꯀꯦ꯫ ꯑꯁꯣꯏ ꯑꯉꯥꯝ ꯌꯥꯎꯔꯁꯨ ꯉꯥꯛꯄꯤꯒꯅꯤ꯫ ꯑꯣꯀꯦ꯫ ꯑꯩꯈꯣꯏꯒꯤ ꯗꯥ ꯕꯣꯅꯤꯁꯦ, ꯑꯩꯈꯣꯏꯒꯤ ꯖꯣꯝꯅꯦ, ꯊꯋꯥꯏ ꯂꯧꯕ ꯖꯣꯝꯀꯣ꯫ ꯃꯥꯅ ꯏꯕꯨꯡꯉꯣ ꯍꯥꯏꯔꯤꯕ ꯅꯨꯄꯥꯁꯤꯒꯤ ꯊꯋꯥꯏꯁꯦ ꯀꯣꯏꯁꯦꯟ ꯁꯦꯟꯅ, ꯏꯕꯨꯡꯉꯣꯁꯤ ꯁꯣꯝꯗ ꯅꯨꯄꯤ ꯑꯣꯜꯂꯒ ꯄ꯭ꯔꯦꯒꯅꯦꯟ ꯑꯣꯏꯈ꯭ꯔꯕꯅꯦ꯫ ꯍꯣꯏ꯫ ꯑꯗꯨꯒꯤ ꯃꯇꯥꯡꯗ ꯗꯥꯏꯂꯣꯛ ꯃꯇꯦꯛ ꯑꯃꯈꯛ ꯂꯩ, ꯑꯗꯣ ꯃꯌꯥꯝ ꯑꯁꯣꯏ ꯑꯉꯥꯝ ꯌꯥꯎꯔꯁꯨ ꯉꯥꯛꯄꯤꯌꯨ, ꯑꯩ ꯇꯧꯖꯒꯦ꯫ ꯑꯣꯀꯦ꯫ ꯅꯪꯅ ꯑꯩꯒꯤ ꯊꯋꯥꯏꯁꯦ ꯄꯨꯖꯈꯣ, ꯀꯩꯁꯨ ꯀꯥꯏꯗꯦ꯫ ꯑꯗꯣ ꯅꯪꯅ ꯑꯩꯒꯤ ꯊꯋꯥꯏ ꯄꯨꯕꯗ ꯑꯩꯒꯤ ꯄꯨꯛꯅꯨꯡꯗ ꯌꯥꯎꯔꯤꯕ ꯃꯤꯔꯣꯜꯂꯤꯕ ꯑꯉꯥꯡꯁꯤꯗꯤ ꯁꯤꯔꯣꯏꯗ꯭ꯔꯣ? ꯑꯩꯒꯤ ꯊꯋꯥꯏꯔꯣ ꯅꯠꯇ꯭ꯔꯒ ꯑꯉꯥꯡꯁꯤꯒꯤ ꯊꯋꯥꯏꯔꯣ ꯅꯪꯅ ꯂꯧꯅꯤꯡꯉꯤꯗꯣ? ꯃꯇꯝꯗꯨꯗꯅꯦ, ꯅꯪ ꯑꯩꯒꯤ ꯊꯋꯥꯏꯁꯦ ꯄꯨꯖꯈꯣ꯫ ꯑꯗꯣ ꯑꯩ ꯑꯉꯥꯡꯁꯦ ꯑꯝꯇ ꯄꯣꯛꯑꯝꯈꯤꯒꯦ꯫ Thank you. ꯌꯥꯝ ꯅꯨꯡꯉꯥꯏꯖꯔꯦ꯫ ꯑꯗꯨꯒ ꯌꯥꯝ ꯐꯖꯔꯦ꯫ ꯑꯩꯈꯣꯏꯒꯤ ꯍꯧꯖꯤꯛꯀꯥꯟꯁꯦ ꯐꯤꯂꯝꯁꯦ ꯁꯨꯝ ꯌꯦꯡꯀꯥꯟꯗ ꯑꯋꯥꯕ, ꯑꯗꯒꯤ ꯅꯨꯡꯁꯤꯕ, ꯔꯣꯃꯥꯟꯁ, ꯏꯃꯨꯡ ꯃꯅꯨꯡꯒꯤ ꯍꯥꯏꯇꯥꯔꯦꯀꯣ, ꯑꯩꯈꯣꯏꯒꯤ ꯀꯟꯇꯦꯝꯄꯔꯦꯔꯤ ꯃꯌꯥꯝ ꯇꯧꯔꯛꯄ ꯈꯣꯠꯂꯛꯄ ꯐꯤꯂꯝꯁꯤꯡ ꯁꯣꯝꯗ ꯂꯣꯏ ꯆꯪꯁꯤꯟꯅꯔꯤ꯫ ꯅꯣꯛꯄꯅ ꯁꯨꯝ ꯈꯔ ꯍꯦꯟꯕ ꯍꯥꯏꯇꯥꯔꯦꯅꯦꯀꯣ꯫ ꯅꯣꯛꯄꯅ ꯈꯔ ꯍꯦꯟꯅ ꯍꯧꯕꯗ ꯂꯣꯏꯕꯛꯁꯦ ꯁꯨꯝ ꯅꯣꯛꯑꯒ ꯏꯃꯨꯡ ꯃꯅꯨꯡꯗ ꯁꯨꯝ ꯗꯔ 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 ꯀꯗꯔ ꯃꯄꯤ ꯁꯦ ꯐꯤꯂꯝꯗ ꯍꯥꯏꯔꯒ ꯑꯩꯈꯣꯏꯒꯤ ꯒꯣꯀꯨꯜ ꯍꯣꯏꯒ ꯇꯧꯔꯒ ꯇꯧꯕ ꯐꯤꯂꯝꯁꯦ ꯑꯗꯨꯝ ꯍꯧꯕꯗꯤ ꯂꯣꯏꯕꯛꯁꯦ ꯑꯗꯨꯝ ꯇꯥꯕꯗ ꯑꯗꯨꯝ ꯅꯨꯡꯉꯥꯏꯕ꯫ ꯑꯗꯒꯤ ꯏꯆꯥ ꯁꯥ ꯏꯄꯥ ꯂꯝꯕꯣꯏꯔꯒꯦ ꯐꯤꯂꯝꯅꯤꯗꯅꯀꯣ꯫ ꯍꯦꯛꯇ ꯍꯧꯕꯗꯩ ꯂꯣꯏꯕꯐꯥꯎꯕ ꯍꯦꯛꯇ ꯅꯣꯛꯑꯦꯕ꯫ ꯅꯣꯛꯄꯗꯣ ꯅꯨꯡꯉꯥꯏꯕꯗꯣ꯫ ꯐꯤꯂꯝ ꯑꯃ ꯌꯦꯡꯕꯒꯤ ꯀꯞꯄꯨꯕ, ꯑꯗꯒꯤ ꯅꯣꯛꯄ ꯈꯣꯠꯄꯁꯤꯗ ꯅꯣꯛꯄꯅ ꯁꯨꯝ ꯍꯦꯜꯂꯒ ꯁꯨꯝ ꯍꯧꯕꯗꯩ ꯁ꯭ꯇꯥꯔꯠ ꯇꯨ ꯑꯦꯟ꯫ ꯁꯤꯒꯨꯝꯕ ꯐꯤꯂꯝꯗꯒꯗꯤ ꯀꯨꯝꯕꯤꯅꯤꯡꯕ ꯂꯩꯕꯤꯗꯕ꯭ꯔꯥ? ꯍꯥꯏꯗꯤ ꯁꯔꯨꯛ ꯌꯥꯕꯤꯅꯤꯡꯕ ꯈꯣꯠꯄ? ꯍꯧꯖꯤꯛ ꯐꯥꯎꯒꯤ ꯑꯣꯏꯅꯗꯤ ꯑꯩꯉꯣꯟꯗ ꯑꯗꯨꯒꯨꯝꯕ ꯔꯣꯜꯗꯣ ꯑꯝꯇ ꯂꯥꯛꯇꯦ꯫ ꯑꯩ ꯁꯛꯁꯤꯒ ꯆꯥꯟꯅꯗꯕꯩꯔꯥ ꯈꯪꯗꯦ, ꯃꯤꯅꯁꯨ ꯅꯦꯛꯄꯤꯔꯛꯇꯦ꯫ ꯑꯗꯣ ꯀꯨꯝꯗꯤ ꯌꯥꯝ ꯀꯨꯝꯖꯅꯤꯡꯉꯦ, ꯀꯨꯝꯖꯅꯤꯡꯉꯦ ꯍꯥꯏꯗꯤ ꯑꯗꯨꯁꯨ ꯃꯊꯦꯜ ꯑꯃꯅꯤ ꯂꯥꯏꯐꯇ꯫ ꯇꯧꯍꯟꯖꯅꯤꯡꯉꯦ ꯍꯥꯏꯇꯥꯔꯦ ꯑꯩꯈꯣꯏ ꯑꯦꯖ ꯑꯦ ꯚꯥꯕꯣꯛ ꯑꯃ ꯑꯣꯏꯅ, ꯚ꯭ꯌꯨꯋꯔ ꯑꯗꯨ ꯍꯥꯏꯇꯥꯔꯦꯀꯣ, ꯑꯗꯨꯃꯥꯏꯅ ꯑꯣꯏꯅ꯫ ꯐꯤꯂꯝꯁꯨ ꯑꯩꯈꯣꯏ ꯁꯨꯝ ꯌꯦꯡꯉꯗ ꯀꯞꯄ ꯈꯣꯠꯄꯁꯤꯁꯨ, ꯍꯣꯏ, ꯀꯞꯄꯁꯨ ꯂꯥꯏꯐ ꯄꯨꯟꯁꯤꯒꯤ ꯃꯊꯦꯜ ꯑꯃꯅꯤ, ꯀꯞꯇꯕꯁꯨ ꯌꯥꯗꯦ, ꯑꯗꯨꯒ ꯅꯣꯛꯇꯕꯁꯨ ꯌꯥꯗꯦ꯫ ꯑꯗꯨ ꯑꯣꯏꯔꯒꯁꯨ ꯋꯥꯃꯟꯈ꯭ꯔꯦ ꯁꯅꯥ ꯂꯩꯕꯥꯛꯁꯦ ꯑꯗꯨꯝ ꯂꯩꯕꯁꯦ꯫ ꯃꯌꯥꯝꯁꯦ ꯅꯨꯡꯉꯥꯏꯊꯣꯛꯄ ꯌꯥꯕ ꯁꯨꯃꯥꯏꯅ ꯐꯤꯂꯝꯒ ꯂꯥꯛꯑꯒꯗꯤꯀꯣ, ꯑꯗꯨꯒꯨꯝꯕ ꯔꯣꯜꯗꯁꯨ ꯀꯨꯝꯕꯤꯅꯤꯡꯉꯦꯅ ꯃꯁꯤ ꯃꯌꯥꯝꯗ ꯈꯪꯍꯟꯖꯕꯅꯤ꯫ ꯌꯥꯝ ꯅꯨꯡꯉꯥꯏꯖꯩ꯫ ꯑꯦꯛꯇꯔ ꯑꯃ ꯑꯣꯏꯅ ꯑꯩꯈꯣꯏꯒꯤ ꯏꯟꯈꯠꯂꯛꯂꯤꯕꯁꯤꯡ ꯍꯥꯏꯇꯥꯔꯦ꯫ ꯍꯧꯖꯤꯛꯁꯦ ꯃꯌꯥꯝ ꯕ꯭ꯂꯨꯃꯤꯡ ꯃꯌꯥꯝ ꯊꯣꯛꯂꯛꯏꯀꯣ꯫ ꯍꯣꯏ꯫ ꯍꯧꯖꯤꯛꯇꯤ ꯃꯦꯔꯤꯅꯥ ꯍꯣꯏ ꯃꯇꯝꯗ ꯈꯔꯁꯨ ꯅꯪꯉꯤ, ꯈꯔꯁꯨ ꯅꯪꯗꯦ ꯍꯥꯏꯕꯗꯨꯅꯤ꯫ ꯃꯥꯅꯦ, ꯃꯥꯅꯦ꯫ ꯑꯗꯨꯒ ꯍꯧꯖꯤꯛꯀꯤꯅ ꯇꯣꯉꯥꯟꯅ ꯀꯦꯃꯦꯔꯥꯒꯤꯁꯨ, ꯀꯔꯤ ꯍꯥꯏꯅꯤ, ꯕꯤꯕꯤꯠ ꯋꯥꯡꯈꯠꯂꯛꯄ, ꯑꯗꯒꯤ ꯇꯦꯛꯅꯣꯂꯣꯖꯤ ꯌꯥꯝ ꯁꯤꯖꯤꯟꯅꯔꯦ ꯍꯧꯖꯤꯛꯇꯤ, ꯌꯥꯝꯅ ꯃꯄꯥꯟ ꯆꯠꯇ꯭ꯔꯒꯁꯨ ꯍꯥꯏꯇꯥꯔꯦ, ꯕꯦꯛꯒ꯭ꯔꯥꯎꯟꯒꯤ ꯁ꯭ꯀ꯭ꯔꯤꯟ ꯈꯦꯠꯇꯣꯛꯑꯒ ꯈꯣꯠꯂꯒ ꯌꯥꯝꯅ ꯁꯤꯖꯤꯟꯅꯔꯦ ꯍꯥꯏꯇꯥꯔꯦ, ꯇꯦꯛꯅꯣꯂꯣꯖꯤ ꯃꯌꯥꯝ ꯂꯩꯔꯦ꯫ ꯑꯗꯨꯅ ꯑꯉꯥꯡꯁꯤꯡ ꯑꯅꯧ ꯑꯅꯧꯕ ꯃꯁꯛ ꯃꯇꯧ ꯐꯖꯕ, ꯑꯗꯨꯒ ꯁꯤꯒꯨꯝꯕ ꯂꯥꯏꯟꯁꯤꯗ ꯂꯥꯛꯅꯕꯒꯤ ꯂꯝꯕꯤ ꯑꯃꯁꯨ ꯑꯣꯏꯔꯦ ꯌꯥꯝꯅ꯫ ꯑꯗꯨꯒ ꯃꯁꯥꯅ ꯀꯨꯝꯖꯔꯒ ꯄꯨꯊꯣꯛꯆꯔꯒ ꯑꯗꯨꯝ ꯃꯁꯛ ꯇꯥꯛꯆꯕ ꯌꯥꯕꯒꯤ ꯈꯨꯗꯣꯡꯆꯥꯕ ꯑꯃꯁꯨ ꯂꯩꯔꯦ ꯍꯥꯏꯖꯔꯤꯕ꯫ ꯃꯁꯛ ꯇꯥꯛꯆꯔꯁꯨ, ꯐꯥꯎꯖꯔꯕꯁꯨ, ꯑꯩꯈꯣꯏꯒꯤ ꯃꯤꯌꯥꯝꯒꯤ ꯃꯃꯤ ꯇꯥꯏꯕꯪꯒꯤ ꯁꯤꯒꯨꯝꯕ ꯂꯝꯁꯤꯗ ꯂꯩꯕꯤꯔꯁꯨ, ꯀꯔꯤ ꯀꯔꯤ ꯒꯨꯟ ꯈꯔꯗꯤ ꯉꯥꯛꯇꯨꯅ ꯆꯠꯍꯟꯅꯤꯡꯉꯤ ꯃꯈꯥ ꯊꯥꯕꯁꯤꯡꯗ, ꯃꯊꯛ ꯅꯠꯇꯕ? ꯍꯥꯏꯗꯤ ꯃꯁꯤꯒꯤ ꯂꯝꯁꯤꯗ ꯌꯧꯔꯛꯄ ꯀꯥꯟꯗ ꯇꯨꯡ ꯀꯣꯏꯅ ꯆꯠꯍꯧꯅꯕꯒꯤꯗꯃꯛ ꯍꯥꯏꯇꯥꯔꯦ, ꯃꯈꯣꯏꯗ ꯄꯥꯎꯇꯥꯛ ꯑꯃ ꯄꯤꯕꯤꯌꯨꯅ ꯅꯈꯣꯏꯅ ꯍꯥꯏꯖꯔꯒꯗꯤ, ꯅꯠꯇ꯭ꯔꯒ ꯂꯥꯛꯀꯗꯧꯔꯤꯕ ꯖꯦꯅꯦꯔꯦꯁꯟ ꯑꯃꯒꯤ ꯆꯦ ꯃꯦꯔꯤꯅꯥꯅ ꯍꯥꯏꯔꯤꯕ ꯋꯥꯐꯝꯁꯤ ꯇꯥꯍꯧꯒꯦ, ꯃꯁꯤꯗꯒꯤ ꯀꯔꯤ ꯍꯥꯏꯅꯤ, ꯇꯝꯖꯜꯍꯧꯕ ꯌꯥꯕ? ꯍꯣꯏ, ꯑꯩꯒꯤ ꯑꯣꯏꯅꯗꯤ, ꯑꯩꯒꯤ ꯑꯣꯏꯅ ꯍꯥꯏꯖꯧ ꯍꯥꯏꯔꯒꯗꯤ, ꯑꯩꯉꯣꯟꯗ ꯍꯦꯟꯅ ꯈꯪꯕ ꯃꯌꯥꯝ ꯑꯃꯁꯨ ꯂꯩꯕꯤꯔꯤꯀꯣ꯫ Okay, okay. ꯑꯗꯣ ꯑꯩꯒꯤ ꯑꯣꯄꯤꯅꯤꯌꯟꯗꯗꯤ, ꯑꯍꯥꯟꯕꯗ ꯑꯩ ꯁꯤꯅꯤꯌꯔ ꯑꯥꯔꯇꯤꯁꯁꯤꯡꯗ ꯔꯦꯁꯄꯦꯛ ꯀꯥꯏꯗꯕ꯫ ꯌꯦꯁ꯫ ꯑꯗꯨꯒ ꯑꯩꯕꯨ ꯇꯥꯛꯄꯤ ꯇꯝꯕꯤꯔꯛꯄ ꯑꯣꯖꯥ ꯒꯨꯔꯨ ꯃꯁꯛ ꯈꯪꯕ, ꯁꯨꯛꯀꯥꯎ ꯀꯥꯎꯗꯕ꯫ ꯑꯁꯤꯁꯦ ꯌꯥꯝ ꯏꯝꯄꯣꯔꯇꯦꯟ ꯑꯣꯏꯌꯦꯅ ꯈꯟꯖꯒꯦ꯫ ꯑꯇꯣꯞꯄ ꯊꯣꯏꯗꯣꯛꯄꯗꯤ ꯃꯣꯏꯅ ꯍꯦꯟꯅ ꯈꯪꯉꯝꯃꯅꯤ ꯑꯗꯨꯗꯤ꯫ ꯌꯥꯝ ꯅꯨꯡꯉꯥꯏꯖꯩ꯫ ꯍꯥꯏꯕꯗꯤ, ꯍꯥꯏꯕꯤꯔꯤꯕ ꯑꯅꯤ ꯑꯍꯨꯝꯁꯦ, ꯃꯁꯤꯃꯗ ꯉꯥꯛꯇꯨꯅ ꯆꯠꯍꯟꯅꯤꯡꯉꯤ ꯍꯥꯏꯕꯅꯤ꯫ ꯃꯁꯦ ꯊꯛꯁꯤ ꯈꯥꯁꯤ, ꯑꯗꯨ ꯁꯤꯅꯤꯌꯔꯁꯤꯡꯀꯣ꯫ ꯍꯣꯏ꯫ ꯑꯗꯣ ꯋꯥꯟ ꯗꯦ ꯑꯅꯧꯕ ꯆꯪꯉꯛꯀꯅꯤ꯫ ꯃꯈꯣꯏꯅ ꯃꯊꯛ ꯊꯣꯡꯕꯁꯤꯡꯗꯨ ꯎꯁꯤꯠꯄꯤꯗ꯭ꯔꯗꯤ, ꯅꯠꯇ꯭ꯔꯥ? ꯑꯗꯣ ꯃꯈꯥ ꯇꯥꯕꯁꯤꯡꯗꯣ ꯑꯗꯨꯝ ꯃꯣꯏꯅ ꯍꯧꯖꯤꯛ ꯆꯠꯂꯤꯕ ꯂꯝꯆꯠꯇꯣ ꯃꯈꯥ ꯑꯗꯨꯝ ꯇꯥꯅ ꯑꯗꯨꯝ ꯁꯨꯝ ꯂꯝꯗꯝꯅꯗꯅ ꯂꯩꯍꯧꯒꯅꯤ ꯍꯥꯏꯕꯅꯤ꯫ ꯇꯝꯅꯈꯤꯅꯦꯕ꯫ ꯌꯥꯝ ꯁꯦꯡꯅ ꯍꯥꯏꯔꯀꯥꯟꯗ ꯑꯥꯔꯇꯤꯁ ꯑꯃ ꯍꯥꯏꯁꯤ ꯃꯇꯧ ꯃꯌꯥꯝ ꯇꯝꯃꯒ ꯑꯩꯈꯣꯏ ꯃꯤꯉꯣꯟꯗ ꯃꯦꯁꯦꯖ ꯄꯤꯗꯣꯏꯅꯦꯕ꯫ ꯑꯩ ꯏꯁꯥꯃꯛꯅ ꯃꯗꯨ ꯉꯥꯛꯄ ꯉꯝꯗ꯭ꯔꯀꯥꯟꯗ ꯑꯩꯅ ꯃꯇꯧ ꯀꯔꯝꯅ ꯃꯦꯁꯦꯖꯇꯨ ꯃꯤꯉꯣꯟꯗ ꯌꯧꯍꯟꯒꯗꯣꯏꯅꯣ? ꯍꯣꯏ, ꯍꯣꯏ꯫ ꯀꯣ? ꯌꯥꯝ ꯐꯖꯕ ꯋꯥꯐꯝꯅꯤ, ꯊꯥꯒꯠꯆꯔꯤ꯫ ꯑꯗꯨꯒ ꯃꯦꯔꯤꯅꯥ, ꯑꯩꯈꯣꯏꯒꯤ ꯄꯥꯟꯗꯝ ꯈꯔ, ꯑꯅꯧꯕ ꯈꯣꯡꯊꯥꯡ ꯈꯔ ꯍꯥꯏꯇꯥꯔꯦꯅꯦꯀꯣ, ꯑꯃꯨꯛ ꯀꯝꯕꯦꯛ ꯇꯧꯕꯤꯔꯛꯇꯅ ꯐꯤꯂꯝꯒꯤ ꯀꯩꯅꯣꯁꯤꯗ ꯑꯃꯨꯛ ꯂꯥꯛꯄꯤꯕꯁꯦ, ꯑꯗꯣ ꯗꯥꯏꯃꯟ ꯔꯦꯗꯤꯑꯣꯒꯤ ꯃꯥꯏꯀꯩꯗꯒꯤꯁꯨ, ꯑꯗꯨꯒ ꯇꯨꯡꯗ ꯂꯥꯛꯀꯗꯕ ꯐꯤꯂꯝꯁꯤꯡꯗꯁꯨ ꯃꯥꯏ ꯄꯥꯛꯅ ꯑꯩꯈꯣꯏꯒꯤ ꯄꯨꯊꯣꯛꯄꯤꯔꯛꯇꯅ, ꯑꯩꯈꯣꯏ ꯁꯔꯨꯛ ꯌꯥꯕꯤꯔꯛꯇꯅ ꯃꯌꯥꯝꯗ ꯌꯦꯡꯍꯟꯕꯤꯕ, ꯐꯪꯍꯟꯕꯤꯕ ꯑꯣꯏꯕꯤꯌꯨ꯫ Then ꯐꯤꯂꯝꯁꯤꯡꯗꯨ ꯂꯥꯛꯀꯥꯟꯗ ꯃꯐꯝꯁꯤꯗ ꯄ꯭ꯔꯃꯣꯠ ꯇꯧꯁꯤ, ꯃꯌꯥꯝꯗ ꯀꯔꯤ ꯀꯔꯤꯅꯣ ꯑꯗꯨꯝ ꯎꯠꯊꯣꯛꯄ ꯌꯥꯕꯒꯤꯀꯣ, ꯐꯤꯂꯝꯁꯤꯡ ꯂꯥꯛꯄ ꯃꯇꯝꯗꯀꯣ꯫ ꯑꯗꯨꯒ ꯀꯔꯤ ꯍꯥꯏꯅꯤ, ꯌꯥꯝꯅ ꯃꯥꯏ ꯄꯥꯛꯅ ꯍꯥꯏꯇꯥꯔꯦꯅꯦ, ꯅꯥꯗ ꯌꯦꯛꯇꯅ ꯍꯥꯏꯔꯤꯕꯁꯦ ꯑꯃꯨꯛꯇ ꯊꯨꯡꯕꯤꯗꯅ, ꯐꯖ ꯐꯖꯕꯁꯤꯡ ꯄꯨꯊꯣꯛꯄꯤꯔꯛꯑꯣ ꯍꯥꯏꯕꯁꯦ ꯗꯥꯏꯃꯟ ꯔꯦꯗꯤꯑꯣꯒꯤ ꯃꯥꯏꯀꯩꯗꯒꯤ ꯍꯟꯅ ꯍꯟꯅ ꯍꯥꯏꯖꯔꯤ, ꯊꯥꯒꯠꯆꯔꯤ꯫ ꯃꯐꯝ ꯑꯁꯤꯗ ꯑꯩꯈꯣꯏꯅ ꯍꯥꯏꯖꯔꯨꯕꯗ, ꯌꯦꯁ, ꯗꯥꯏꯃꯟ ꯍꯥꯏꯕꯗꯅꯦ ꯂꯥꯛꯄꯤꯕꯁꯦ꯫ ꯑꯩꯈꯣꯏ ꯗꯥꯏꯃꯟꯁꯤ ꯈꯤꯇꯪ ꯂꯣꯏꯖꯤꯡ ꯂꯣꯌꯥꯗꯒ ꯂꯩꯖꯕꯒ, ꯃꯅꯤꯄꯨꯔꯒꯤ ꯑꯐꯥꯎꯕ ꯁꯦꯂꯦꯕ꯭ꯔꯤꯇꯤꯁꯤꯡꯁꯦ ꯌꯥꯝ ꯁꯦꯡꯅ ꯍꯥꯏꯔꯀꯥꯟꯗ ꯃꯈꯣꯏꯅ ꯈꯔ ꯂꯥꯞꯅ ꯂꯩꯈꯤꯕ, ꯑꯗꯒꯤ ꯇꯥꯝꯈꯤꯕꯒ ꯐꯤꯂꯝꯒꯤ ꯁꯦꯗꯨꯜꯅ ꯆꯤꯟꯕ ꯀꯌꯥ ꯍꯦꯟꯅ ꯂꯥꯛꯄꯤꯌꯨ ꯌꯥꯗꯦ꯫ ꯃꯥꯅꯦ꯫ ꯑꯗꯨꯕꯨ ꯃꯦꯔꯤꯅꯥꯅ ꯂꯥꯛꯄꯤꯕꯁꯦ ꯑꯩꯈꯣꯏꯒꯤꯗꯤ ꯌꯥꯝꯅ, ꯑꯗꯨꯝ ꯀꯔꯤ ꯍꯥꯏꯅꯤ, ꯌꯥꯝꯅ ꯆꯥꯎꯊꯣꯛꯆꯕ, ꯑꯗꯨꯒ ꯃꯦꯔꯤꯅꯥꯒꯤ ꯄꯨꯟꯁꯤ ꯋꯥꯔꯤꯁꯨ ꯃꯌꯥꯝꯗꯁꯨ ꯂꯣꯏꯅ ꯈꯪꯍꯟꯕꯒꯤ ꯈꯨꯗꯣꯡꯆꯥꯕ ꯑꯃ ꯄꯤꯕꯤꯕꯁꯦ ꯗꯥꯏꯃꯟ ꯔꯦꯗꯤꯑꯣꯒꯤ ꯃꯥꯏꯀꯩꯗꯒꯤ ꯍꯟꯅ ꯍꯟꯅ ꯊꯥꯒꯠꯆꯔꯤ꯫ ꯑꯩꯁꯨ ꯌꯥꯝꯅ ꯅꯨꯡꯉꯥꯏꯕ, ꯍꯔꯥꯎꯕ ꯑꯃ ꯐꯥꯎꯖꯩ꯫ ꯃꯔꯝꯗꯤ ꯑꯩꯁꯦ ꯑꯩ ꯏꯁꯥꯅ ꯀꯥꯎꯔꯨꯔꯕ ꯃꯤ ꯑꯃꯅꯦ꯫ ꯗꯥꯏꯃꯟꯅ ꯉꯁꯤ ꯅꯤꯡꯁꯤꯡꯕꯤꯔꯛꯇꯅ ꯁꯨꯃꯥꯏꯅ ꯌꯥꯝꯅ ꯐꯖꯕ ꯄ꯭ꯂꯦꯠꯐꯣꯝ ꯑꯃꯗ ꯄꯨꯈꯠꯄꯤꯗꯅ ꯑꯩꯕꯨ ꯃꯌꯥꯝ ꯃꯃꯥꯡꯗ ꯑꯃꯨꯛꯀ ꯍꯟꯅ ꯃꯦꯔꯤꯅꯥ ꯍꯤꯡꯉꯦꯅ ꯇꯥꯛꯄꯤꯕꯁꯦ, ꯁꯤꯗꯒꯤ ꯍꯦꯟꯅ ꯅꯨꯡꯉꯥꯏꯕ ꯑꯩ ꯑꯃꯃꯨꯛ ꯂꯩꯇꯦ꯫ ꯑꯗꯨꯅ ꯍꯦꯟꯅ ꯍꯦꯟꯅ ꯆꯥꯎꯈꯠꯄ ꯑꯣꯏꯁꯅꯨ꯫ ꯑꯩꯒꯤ ꯁꯥꯏꯠꯇꯒꯤꯁꯨ ꯑꯩ ꯑꯉꯝꯕ ꯑꯗꯨꯝ ꯀꯣꯑꯣꯄꯔꯦꯁꯟ ꯄꯤꯖꯒꯦ꯫ ꯍꯣꯏ꯫ ꯑꯗꯨꯒ ꯑꯩꯒꯤ ꯊꯧꯔꯝꯕꯨ ꯃꯤꯠꯌꯦꯡ ꯇꯥꯕꯤꯔꯤꯕ ꯑꯃꯗꯤ ꯇꯥꯕꯤꯔꯤꯕ ꯃꯤꯌꯥꯝ ꯄꯨꯝꯅꯃꯛꯄꯨ ꯃꯦꯔꯤꯅꯥꯒꯤ ꯃꯥꯏꯀꯩꯗꯒꯤ ꯍꯥꯏꯅꯤꯡꯉꯥꯏ ꯂꯩꯇꯅ ꯅꯨꯡꯉꯥꯏꯕ ꯑꯃꯗꯤ ꯊꯥꯒꯠꯄ ꯐꯣꯡꯗꯣꯛꯆꯔꯤ꯫ ꯊꯥꯒꯠꯆꯔꯤ꯫